ꯃꯌꯥꯝꯕꯨ ꯈꯨꯔꯨꯝꯖꯔꯤ꯫ ꯑꯗꯣꯝꯅ ꯌꯦꯡꯕꯤꯔꯤꯕꯁꯦ ꯏꯝꯄꯦꯛ ꯅ꯭ꯌꯨꯁꯅꯤ꯫ ꯔꯥꯖ ꯅꯣꯡꯊꯣꯝꯕꯝ ꯃꯅꯨꯡ ꯍꯨꯠꯅ ꯍꯥꯏꯔꯤꯕ 360 degree analysis of news and eventsꯇ ꯃꯌꯥꯝꯕꯨ ꯇꯔꯥꯝꯅ ꯑꯣꯛꯆꯔꯤ꯫ ꯍꯧꯈꯤꯕ ꯐꯦꯕ꯭ꯔꯨꯋꯥꯔꯤꯒꯤ ꯇꯥꯔꯤꯛ 19 ꯑꯗꯨꯒ ꯉꯔꯥꯡ ꯐꯦꯕ꯭ꯔꯨꯋꯥꯔꯤꯒꯤ ꯇꯥꯔꯤꯛ 20ꯗ ꯃꯊꯪꯁꯤꯠꯅ ꯍꯧꯈꯤꯕ Council of Higher Secondary Education ꯃꯅꯤꯄꯨꯔꯒꯤ ꯀ꯭ꯂꯥꯁ 12ꯀꯤ ꯑꯦꯛꯖꯥꯃꯤꯅꯦꯁꯟ ꯑꯗꯨꯒ ꯕꯣꯁꯦꯝꯒꯤ ꯀ꯭ꯂꯥꯁ 10ꯒꯤ ꯑꯦꯛꯖꯥꯃꯤꯅꯦꯁꯟ, ꯃꯌꯥꯝꯅꯁꯨ High School Leaving Certificate Examination ꯍꯥꯏꯅ ꯈꯪꯅꯔꯤꯕ ꯑꯦꯛꯖꯥꯝ, ꯌꯥꯝ ꯃꯔꯨꯑꯣꯏꯕ ꯑꯦꯛꯖꯥꯃꯤꯅꯦꯁꯟ ꯉꯥꯛꯇꯅꯤ꯫ ꯑꯅꯤꯃꯛ ꯑꯁꯤ ꯍꯥꯏꯔꯤꯕ ꯑꯦꯛꯖꯥꯃꯤꯅꯦꯁꯟꯁꯤ ꯃꯊꯪ ꯃꯅꯥꯎ ꯅꯥꯏꯅ ꯇꯥꯔꯤꯛ 19 ꯑꯃꯗꯤ 20ꯗꯒꯤ ꯍꯧꯈ꯭ꯔꯦ꯫ ꯑꯗꯨꯒ ꯍꯥꯏꯔꯤꯕ ꯅꯨꯃꯤꯠ ꯅꯤꯅꯤ ꯑꯁꯤꯗ ꯑꯍꯥꯟꯕ ꯅꯨꯃꯤꯠ ꯀꯣꯁꯦꯝꯒꯤ ꯀ꯭ꯂꯥꯁ 12ꯀꯤ ꯑꯦꯛꯖꯥꯝꯗꯁꯨ ꯑꯩꯈꯣꯏꯒꯤ ꯃꯍꯩꯔꯣꯏ ꯂꯨꯞ ꯈꯔꯅ ꯆꯠꯂꯒ ꯌꯦꯡꯁꯤꯟꯕ ꯃꯇꯝꯗ ꯃꯈꯣꯏꯁꯤ ꯑꯣꯊꯣꯔꯥꯏꯁ ꯇꯧꯔꯒ ꯆꯠꯄꯅꯤ, ꯐ꯭ꯂꯥꯏꯡ ꯁ꯭ꯀꯥꯎꯠ ꯑꯃ ꯑꯣꯏꯅ ꯑꯦꯛꯖꯥꯃꯤꯅꯦꯁꯟ ꯁꯦꯟꯇꯔꯁꯤꯡ ꯆꯠꯄ ꯃꯇꯝꯗ ꯑꯩꯈꯣꯏ ꯋꯥꯠꯁꯑꯦꯞꯅꯆꯤꯡꯕ, ꯑꯩꯈꯣꯏꯒꯤ ꯃꯔꯨꯑꯣꯏꯅ ꯃꯣꯕꯥꯏꯜ ꯐꯣꯟ ꯁꯤꯖꯤꯟꯅꯔꯒ ꯋꯥꯠꯁꯑꯦꯞꯀꯤ ꯊ꯭ꯔꯨꯗ ꯀ꯭ꯋꯦꯁꯟ ꯄꯦꯄꯔ ꯃꯄꯥꯟꯗ ꯊꯥꯗꯣꯛꯈ꯭ꯔꯒ ꯑꯟꯁꯔꯁꯦ ꯑꯃꯨꯛ ꯊꯥꯍꯜꯂꯛꯑꯒ ꯃꯗꯨ ꯏꯕꯒꯤ ꯑꯩꯈꯣꯏꯒꯤ ꯑꯟꯐꯤꯌꯔ ꯃꯤꯟꯁ ꯍꯥꯏꯕ ꯇꯥꯔꯦ, ꯂꯥꯟꯅ ꯑꯩꯈꯣꯏꯒꯤ ꯅꯣꯠ ꯇꯧꯕ ꯍꯥꯏ ꯇꯥꯔꯦ, ꯑꯁꯝꯕꯤꯗ ꯃꯁꯤ ꯆꯠꯊꯔꯝꯕ꯫ ꯑꯗꯨꯒ ꯉꯔꯥꯡꯁꯨ ꯕꯣꯁꯦꯝꯒꯤ ꯀ꯭ꯂꯥꯁ 10ꯒꯤ ꯑꯦꯛꯖꯥꯝ ꯍꯧꯕ ꯅꯨꯃꯤꯠꯇꯁꯨ ꯑꯗꯨꯃꯛ ꯍꯥꯏꯔꯤꯕ ꯊꯧꯑꯣꯡ ꯑꯁꯤꯗ ꯍꯥꯏꯕ ꯇꯥꯔꯦ, ꯑꯩꯈꯣꯏꯒꯤ ꯌꯥꯝꯅꯃꯛ ꯅꯠꯇ꯭ꯔꯒꯁꯨ ꯃꯐꯝ ꯈꯔꯗ ꯋꯥꯠꯁꯑꯦꯞ ꯁꯤꯖꯤꯟꯅꯔꯒ ꯀ꯭ꯋꯦꯁꯟ ꯃꯄꯥꯟꯗ ꯊꯥꯗꯣꯛꯈꯤꯕ, ꯑꯗꯨꯒ ꯑꯟꯁꯔ ꯑꯃꯨꯛ ꯐꯪꯉꯛꯑꯒ ꯃꯗꯨ ꯏꯊꯣꯛꯑꯝꯕꯒꯤ, ꯑꯗꯨꯒ ꯏꯟꯚꯤꯖꯤꯂꯦꯇꯔꯁꯤꯡꯅ ꯍꯥꯏꯒꯗ꯭ꯔꯥ ꯅꯠꯇ꯭ꯔꯒ ꯁꯦꯟꯇꯔꯗꯨꯅ ꯌꯥꯍꯜꯂꯒ ꯃꯗꯨ ꯋꯥꯠꯁꯑꯦꯞ ꯈꯛꯇ ꯅꯠꯇꯕꯤꯗ ꯑꯇꯣꯞꯄ ꯃꯍꯩꯔꯣꯏꯁꯤꯡꯗꯅ ꯑꯣꯄꯟꯂꯤ ꯆꯤꯇꯤꯡ ꯇꯧꯕꯒꯤ ꯅꯠꯇ꯭ꯔꯒ ꯀꯣꯄꯤ ꯇꯧꯔꯝꯕꯒꯤ ꯊꯧꯑꯣꯡꯅꯆꯤꯡꯕ ꯃꯥꯟꯕ ꯃꯑꯣꯡ ꯊꯦꯡꯅꯔꯛꯄꯒꯤ ꯋꯥꯐꯝꯁꯤꯡ ꯃꯌꯥꯝ ꯑꯃ ꯂꯩꯅꯔꯦ꯫ ꯍꯥꯏꯔꯤꯕ ꯊꯧꯑꯣꯡ ꯑꯁꯤꯒꯤ ꯃꯇꯥꯡꯗ, ꯑꯗꯨꯒ ꯂꯤꯁꯥꯡ ꯁꯤꯠꯅ ꯆꯠꯊꯔꯛꯂꯤꯕ ꯌꯥꯝꯅ ꯃꯔꯨ ꯑꯣꯏꯕ ꯑꯩꯈꯣꯏ ꯃꯍꯩꯔꯣꯏ ꯑꯃꯒꯤ ꯀꯔꯤꯌꯔꯒꯤ ꯈ꯭ꯋꯥꯏꯗꯒꯤ ꯃꯔꯨꯑꯣꯏꯕ ꯇꯥꯡꯀꯛ ꯑꯅꯤꯒꯤ ꯑꯦꯛꯖꯥꯃꯤꯅꯦꯁꯟ ꯑꯅꯤꯁꯤꯡ ꯑꯁꯤꯗ ꯉꯁꯤ ꯐꯥꯎꯕ ꯑꯩꯈꯣꯏꯒꯤ ꯃꯅꯤꯄꯨꯔꯒꯤ ꯕꯣꯔꯗ ꯑꯃꯗꯤ ꯀꯥꯎꯟꯁꯤꯜ ꯑꯅꯤꯃꯛꯅ ꯌꯥꯝ ꯀꯟꯅ ꯍꯣꯠꯅꯖꯕ ꯇꯥꯔꯒꯁꯨ ꯑꯗꯨꯃꯛ ꯑꯩꯈꯣꯏꯒꯤ ꯅꯣꯠ ꯇꯧꯕ ꯍꯥꯏꯅ ꯈꯪꯅꯔꯤꯕ ꯑꯟꯐꯤꯌꯔ ꯃꯤꯟꯁ ꯁꯤꯖꯤꯟꯅꯕꯒꯤ ꯆꯠꯅꯕꯤ ꯑꯁꯤꯃꯗꯤ ꯑꯩꯈꯣꯏꯒꯤ ꯑꯦꯛꯖꯥꯃꯤꯅꯦꯁꯟꯁꯤꯡꯁꯤꯗ ꯑꯗꯨꯃꯛ ꯂꯩꯔꯤ꯫ ꯃꯁꯤ ꯍꯟꯊꯅꯕꯒꯤꯗꯃꯛꯇ CCTV ꯀꯦꯃꯦꯔꯥꯅꯆꯤꯡꯕ ꯍꯥꯞꯆꯤꯟꯕꯆꯤꯡꯕ ꯇꯣꯉꯥꯟ ꯇꯣꯉꯥꯟꯕ ꯊꯧꯑꯣꯡꯁꯤꯡ ꯄꯥꯏꯈꯠꯄꯗꯤ ꯂꯩꯔꯦ꯫ ꯑꯗꯨꯕꯨ ꯍꯟꯗꯛ ꯆꯍꯤꯒꯤ ꯑꯣꯏꯅ ꯀꯔꯤ ꯀꯔꯤ ꯊꯧꯔꯥꯡ ꯂꯩꯔꯕꯒꯦ, ꯀꯔꯤꯒꯤꯗꯃꯛꯇꯅꯣ ꯍꯧꯖꯤꯛꯁꯨ ꯍꯥꯏꯔꯤꯕ ꯈꯨꯗꯣꯡꯆꯥꯗꯕ ꯍꯥꯏꯒꯗ꯭ꯔꯥ ꯅꯠꯇ꯭ꯔꯒ ꯅꯣꯠ ꯇꯧꯕꯒꯤ ꯆꯠꯅꯕꯤꯁꯤꯗ ꯑꯩꯈꯣꯏꯅ ꯊꯤꯡꯕ ꯉꯝꯗꯕꯒꯤ ꯃꯃꯤ ꯑꯃ ꯇꯥꯔꯤꯁꯤ, ꯑꯗꯨꯒ ꯊꯤꯡꯕ ꯇꯥꯔꯒꯁꯨ ꯀꯗꯥꯏ ꯐꯥꯎꯕ ꯊꯤꯡꯕ ꯉꯝꯃꯕꯒꯦ ꯍꯥꯏꯕꯒꯤ ꯃꯇꯥꯡꯁꯤꯗ ꯈꯟꯅ ꯅꯩꯅꯕꯒꯤꯗꯃꯛꯇ ꯉꯁꯤ ꯏꯝꯄꯦꯛ ꯅ꯭ꯌꯨꯁꯀꯤ ꯁ꯭ꯇꯨꯗꯤꯑꯣꯗ ꯂꯦꯡꯁꯤꯟꯗꯨꯅ ꯂꯩꯕꯤꯔꯤꯕꯁꯤ, joining us tonight on ꯃꯅꯨꯡ ꯍꯨꯠꯅ, Board of Secondary Education ꯃꯅꯤꯄꯨꯔꯒꯤ ꯁꯦꯀ꯭ꯔꯦꯇꯔꯤ ꯑꯣꯏꯕꯤꯔꯤꯕ ꯑꯣꯖꯥ ꯑꯈꯥꯝ ꯖꯣꯏꯀꯨꯃꯥꯔꯅꯤ꯫ ꯑꯍꯥꯟꯕꯗ ꯑꯣꯖꯥ ꯖꯣꯏꯀꯨꯃꯥꯔ ꯇꯔꯥꯝꯅ ꯑꯣꯛꯆꯔꯤ꯫ Welcome to the show. Appreciate your joining. Also joining us, Council of Higher Secondary Education ꯃꯅꯤꯄꯨꯔꯒꯤ ꯁꯦꯀ꯭ꯔꯦꯇꯔꯤ ꯑꯣꯏꯕꯤꯔꯤꯕ ꯑꯣꯖꯥ ꯗꯣꯛꯇꯔ ꯃꯩꯁꯅꯥꯝ ꯕꯤꯗ꯭ꯌꯥꯁꯥꯒꯔꯅꯤ꯫ ꯑꯣꯖꯥ ꯕꯤꯗ꯭ꯌꯥꯁꯥꯒꯔꯕꯨꯁꯨ ꯇꯔꯥꯝꯅ ꯑꯣꯛꯆꯔꯤ꯫ Welcome to the show. Appreciate your joining too. ꯑꯗꯨꯒ ꯉꯁꯤꯒꯤ ꯊꯔꯗ ꯄꯦꯅꯦꯂꯤꯁ ꯑꯣꯏꯅ ꯂꯦꯡꯁꯤꯟꯕꯤꯒꯗꯕꯁꯤ ꯉꯔꯥꯡ ꯕꯣꯁꯦꯝꯒꯤ ꯑꯍꯥꯟꯕ ꯑꯦꯛꯖꯥꯃꯤꯅꯦꯁꯟ ꯍꯧꯗꯣꯛꯄ ꯅꯨꯃꯤꯠꯇ ꯁꯦꯟꯇꯔ 11ꯗ ꯑꯩꯈꯣꯏ ꯐ꯭ꯂꯥꯏꯡ ꯁ꯭ꯀꯥꯎꯠ ꯑꯣꯏꯅ ꯆꯠꯂꯨꯕ ꯗꯦꯁꯥꯝ ꯑꯃꯗꯤ ꯑꯦꯝꯁꯀꯤ ꯑꯄꯨꯟꯕ ꯀꯃꯤꯇꯤ ꯍꯥꯏꯕ ꯇꯥꯔꯦ, ISCC ꯍꯥꯏꯗꯅ ꯍꯥꯏꯔꯤꯕ ꯃꯁꯤꯒꯤ ꯀꯟꯚꯦꯅꯔ ꯑꯣꯏꯕꯤꯔꯤꯕ M ꯑꯉꯝꯕꯁꯤ ꯌꯥꯎꯕꯤꯒꯗꯕꯅꯤ꯫ ꯑꯗꯨꯕꯨ ꯃꯍꯥꯛ ꯃꯁꯥꯁꯤ ꯍꯧꯖꯤꯛ ꯂꯝꯕꯤꯗ ꯇ꯭ꯔꯥꯐꯤꯛꯇ ꯄꯟꯕ ꯂꯩꯕꯗꯒꯤ ꯍꯧꯖꯤꯛ ꯐꯥꯎꯒꯤ ꯑꯣꯏꯅꯗꯤ ꯌꯧꯔꯛꯇ꯭ꯔꯦ꯫ ꯑꯗꯨꯕꯨ ꯍꯦꯛ ꯌꯧꯕꯒ ꯃꯍꯥꯛꯄꯨꯁꯨ ꯗꯤꯁꯀꯁꯟꯁꯤꯗ ꯌꯥꯎꯅꯕꯒꯤ ꯇꯥꯟꯖꯥ ꯂꯧꯖꯒꯦ꯫ ꯑꯗꯨꯕꯨ ꯑꯍꯥꯟꯕ ꯀ꯭ꯋꯦꯁꯆꯟꯁꯤ ꯑꯣꯖꯥ ꯑꯅꯤꯃꯛꯇ, ꯀꯣꯁꯦꯝ ꯑꯃꯗꯤ ꯕꯣꯁꯦꯝꯒꯤ ꯁꯦꯀ꯭ꯔꯦꯇꯔꯤ ꯑꯣꯏꯕꯤꯔꯤꯕ ꯑꯣꯖꯥ ꯑꯅꯤꯃꯛꯇ ꯑꯣꯄꯟ ꯇꯧꯖꯒꯦ꯫ ꯇꯨ ꯁ꯭ꯇꯥꯔꯠ ꯋꯤꯠ, ꯑꯩ ꯍꯦꯛ ꯊꯪꯅ ꯐꯝꯕꯤꯔꯤꯕ ꯑꯣꯖꯥ ꯖꯣꯏꯀꯨꯃꯥꯔꯗ ꯍꯥꯟꯅ ꯂꯥꯛꯆꯒꯦ꯫ ꯑꯣꯖꯥ, ꯉꯔꯥꯡꯁꯨ ꯑꯗꯨꯃꯛ ꯍꯥꯏꯇꯥꯔꯦ, ꯑꯩꯈꯣꯏ ꯋꯥꯆꯦꯞꯅꯆꯤꯡꯕꯗ ꯆꯤꯇꯤꯡ ꯇꯧꯔꯝꯕꯒꯤ ꯍꯥꯏꯇꯥꯔꯦ, ꯅꯣꯠ ꯇꯧꯔꯝꯕꯒꯤ ꯃꯁꯤ ꯊꯦꯡꯅꯕ ꯂꯩꯔꯦ꯫ ꯑꯗꯨꯒ ꯃꯥꯁ ꯀꯣꯄꯤꯡꯒꯤ ꯃꯑꯣꯡꯗꯁꯨ, ꯍꯥꯏꯗꯤ ꯏꯟꯚꯤꯖꯤꯂꯦꯇꯔ ꯍꯥꯏꯒꯗ꯭ꯔꯥ, ꯅꯠꯇ꯭ꯔꯒ ꯁꯦꯟꯇꯔꯒ ꯌꯥꯅꯔꯒ ꯇꯧꯕ ꯃꯥꯟꯕ ꯃꯑꯣꯡꯁꯨ ꯊꯦꯡꯅꯔꯦ ꯍꯥꯏꯕꯒꯤ ꯋꯥꯐꯝ ꯂꯩ꯫ ꯀꯩ ꯍꯥꯏꯕꯅꯤ ꯑꯣꯖꯥ, ꯍꯧꯖꯤꯛ ꯐꯥꯎꯕꯁꯤꯗ ꯁꯨꯝꯕ ꯃꯈꯜꯒꯤ ꯆꯤꯇꯤꯡ ꯇꯧꯕꯒꯤ, ꯑꯟꯐꯦꯌꯔ ꯃꯤꯟꯁ ꯇꯧꯕꯒꯤ, ꯅꯣꯠ ꯇꯧꯕꯒꯤ ꯆꯠꯅꯕꯤꯁꯦ ꯑꯩꯈꯣꯏꯅ ꯊꯤꯡꯕ ꯉꯝꯗ꯭ꯔꯤꯁꯦ ꯑꯣꯖꯥ? ꯐꯅꯤ, ꯍꯥꯏꯖꯒꯦ꯫ ꯑꯍꯥꯟꯕꯃꯛꯇꯗ ꯅꯨꯡꯁꯤꯖꯔꯕ ꯁꯥꯇ꯭ꯔ ꯁꯥꯇ꯭ꯔꯤꯁꯤꯡ, ꯃꯈꯣꯏ ꯃꯈꯣꯏꯒꯤ ꯊꯃꯣꯏꯗ ꯅꯨꯡꯅꯥꯡꯕ ꯑꯗꯩ ꯑꯀꯤ ꯑꯈꯪꯕ ꯂꯩꯇꯅ ꯂꯥꯛꯂꯤꯕ ꯄꯔꯤꯈꯥ ꯑꯁꯤ ꯃꯥꯏ ꯄꯥꯛꯄ ꯑꯣꯏꯁꯅꯨ꯫ ꯂꯣꯏꯅꯅ ꯃꯁꯤꯒꯨꯝꯕ ꯁꯥꯇ꯭ꯔꯁꯤꯡꯁꯤꯅ ꯑꯀꯤ ꯑꯈꯪ ꯂꯩꯇꯅ ꯃꯥꯏ ꯄꯥꯛꯄ ꯑꯣꯏꯕ ꯉꯝꯅꯅꯕꯒꯤꯗꯃꯛꯇ ꯁꯪꯁꯊꯥꯟ ꯈꯨꯗꯤꯡꯃꯛꯇ ꯑꯩꯈꯣꯏꯒꯤ ꯃꯇꯝꯒꯤ ꯑꯩꯈꯣꯏꯒꯤ ꯆꯠꯅꯕꯤ ꯑꯣꯏꯅ ꯕꯟ ꯕ꯭ꯂꯣꯀꯦꯠ ꯁ꯭ꯇ꯭ꯔꯥꯏꯛꯅꯆꯤꯡꯕ ꯇꯧꯕꯤꯕ ꯈꯣꯠꯄꯤꯕꯁꯤꯃꯒ ꯇꯧꯕꯤꯗꯅꯕ ꯁꯤꯃꯇꯪ ꯑꯩꯅ ꯃꯃꯥꯡ ꯌꯥꯟꯖꯕ ꯑꯣꯏꯅ ꯃꯁꯤꯃꯇꯪ ꯑꯩꯅ ꯃꯌꯥꯝꯗ ꯑꯄꯤꯜ ꯇꯧꯖꯔꯤ꯫ ꯂꯣꯏꯅꯅ ꯍꯧꯖꯤꯛ ꯊꯝꯕꯤꯈꯤꯕ ꯋꯥꯐꯝꯗꯨꯒ ꯃꯔꯤ ꯂꯩꯅꯅ ꯄꯔꯤꯈꯥꯗ ꯑꯩꯈꯣꯏꯒꯤ ꯑꯟꯐꯤꯌꯔ ꯃꯤꯟꯁ ꯁꯤꯖꯤꯟꯅꯕ ꯍꯥꯏꯕꯒꯤ ꯋꯥꯐꯝꯁꯤ ꯍꯥꯟꯅꯗꯒꯤꯗꯤ ꯍꯧꯖꯤꯛ ꯌꯥꯝꯅ ꯐꯔꯕꯅꯤ꯫ ꯑꯗꯨꯕꯨ ꯃꯁꯤꯃꯛ ꯆꯞ ꯆꯥꯅ ꯐꯔꯦ, ꯆꯞ ꯆꯥꯅ ꯃꯁꯤ ꯄꯣꯠꯁꯦ ꯀ꯭ꯌꯣꯔ ꯇꯧꯔꯦ ꯍꯥꯏꯕꯗꯨꯃꯗꯤ ꯈꯔꯗꯤ ꯑꯩꯈꯣꯏ ꯇꯧꯔꯤ꯫ ꯑꯗꯨꯕꯨ ꯃꯁꯤꯒꯤ ꯃꯇꯥꯡꯁꯤꯗ ꯑꯩꯈꯣꯏꯅ ꯀꯟꯅ ꯆꯦꯛꯁꯤꯟꯖꯩ꯫ ꯉꯝꯕ ꯃꯈꯩ ꯆꯦꯛꯁꯤꯟꯖꯕꯗ ꯑꯩꯈꯣꯏꯅ ꯑꯩꯈꯣꯏꯒꯤ ꯁꯥꯏꯠꯇꯒꯤ ꯆꯦꯛꯁꯤꯟꯖꯔꯒꯁꯨ, ꯀꯔꯤꯒꯨꯝꯕ ꯃꯇꯝꯗ ꯁꯦꯟꯇꯔ ꯈꯔꯗ ꯑꯩꯈꯣꯏꯒꯤ ꯃꯣꯕꯥꯏꯜ ꯅꯝꯗꯅ ꯀꯣꯟꯁꯤꯜ ꯇꯧꯔꯒ, ꯍꯥꯏꯗꯤ ꯂꯣꯠꯁꯤꯟꯗꯅ ꯄꯨꯔꯝꯕꯒꯤ ꯋꯥꯊꯣꯛ ꯈꯔ ꯂꯩꯕꯒꯨꯝꯕ ꯇꯧꯕꯗꯒꯤ ꯉꯔꯥꯡꯁꯨ ꯊꯧꯗꯣꯛꯁꯤꯃ ꯊꯣꯛꯈꯤꯕꯒꯤ ꯋꯥꯔꯤꯁꯤ ꯕꯣꯡ ꯕꯣꯡ ꯁꯥꯅ ꯂꯩꯔꯦ꯫ ꯃꯁꯤ ꯇꯁꯦꯡꯕꯃꯛꯀꯤꯗꯤ ꯑꯩꯈꯣꯏ ꯃꯣꯕꯥꯏꯜꯕꯨ ꯑꯣꯏꯔꯣ, ꯑꯦꯅꯤ ꯑꯩꯈꯣꯏꯒꯤ ꯏꯂꯦꯛꯇ꯭ꯔꯣꯅꯤꯛꯁ ꯗꯤꯚꯥꯏꯁꯀꯤ ꯀꯌꯥ ꯑꯃ ꯊꯣꯛꯂꯛꯄ ꯌꯥꯏ꯫ ꯃꯗꯨ ꯁꯤꯖꯤꯟꯅꯔꯨꯗ꯭ꯔꯕ, ꯄꯥꯏꯔꯨꯗ꯭ꯔꯕꯗꯤ ꯀꯩꯁꯨ ꯀꯩꯅꯣ, ꯃꯗꯨꯒꯤ ꯄꯣꯠꯇꯣ ꯂꯥꯛꯑꯣꯏꯗꯕꯅꯤ꯫ ꯃꯗꯨ ꯄꯥꯏꯅꯕ ꯍꯣꯠꯅꯔꯛꯄꯁꯤ ꯊꯤꯡꯅꯅꯕꯒꯤꯗꯃꯛꯇꯗꯤ ꯑꯩꯅ ꯃꯃꯥꯡꯗꯁꯨ ꯊꯝꯖꯈ꯭ꯔꯦ, ꯑꯩꯈꯣꯏꯒꯤ ꯄꯔꯤꯈꯥ ꯃꯄꯨꯡ ꯑꯣꯏꯅ ꯑꯩꯈꯣꯏꯒꯤ OCꯗꯒꯤꯅ AOC, SI, ꯏꯟꯚꯤꯖꯤꯂꯦꯇꯔ ꯂꯩꯔꯤ꯫ ꯃꯈꯣꯏꯁꯤꯡꯁꯤꯅ ꯃꯈꯣꯏꯒꯤ ꯄꯥꯡꯊꯣꯛꯐꯝ ꯊꯣꯛꯄ ꯗ꯭ꯌꯨꯇꯤꯁꯦ ꯐꯖꯅ ꯀꯥ ꯃꯅꯨꯡꯗ ꯆꯪꯗ꯭ꯔꯤꯉꯩꯗ ꯀꯔꯤ ꯀꯔꯤ ꯌꯥꯎꯔꯤꯕꯒꯦ ꯑꯉꯥꯡꯁꯤꯡꯁꯦ ꯍꯥꯏꯕꯁꯦ, ꯆꯦ ꯌꯥꯎꯔꯤꯕ꯭ꯔꯥ, ꯑꯇꯣꯞꯄ ꯀꯔꯤꯒꯨꯝꯕ ꯗꯤꯚꯥꯏꯁ ꯌꯥꯎꯔꯤꯕ꯭ꯔꯥ, ꯃꯣꯕꯥꯏꯜ ꯌꯥꯎꯔꯤꯕ꯭ꯔꯥ ꯍꯥꯏꯕꯁꯤ ꯆꯦꯛ ꯇꯧꯕ ꯈꯔ ꯋꯥꯠꯍꯧꯕꯗꯒꯤ ꯃꯁꯤꯒꯤ ꯄꯣꯠꯁꯦ ꯊꯣꯛꯈꯤꯕꯒꯤ ꯋꯥꯐꯝꯁꯦ ꯑꯩ ꯊꯥꯖꯖꯩ꯫ ꯂꯣꯏꯅꯅ ꯑꯩꯅ ꯑꯩꯈꯣꯏꯒꯤ ꯃꯄꯨꯡ ꯑꯣꯏꯅ ꯑꯩꯅ ꯃꯃꯥꯡꯗꯁꯨ ꯍꯥꯏꯖꯈ꯭ꯔꯦ, ꯐꯅ ꯌꯥꯝꯅ ꯃꯄꯥꯟꯒꯤ ꯑꯃꯗꯤ ꯑꯩꯈꯣꯏꯒꯤ ꯀꯔꯤ ꯍꯥꯏꯇꯥꯔꯦ, ꯑꯩꯈꯣꯏꯒꯤ ꯁꯦꯀꯨꯔꯤꯇꯤꯒꯤ ꯀꯩꯒꯤ ꯆꯦꯛꯁꯤꯟꯕ ꯑꯣꯏꯕꯗꯨꯅꯁꯨ ꯃꯅꯨꯡꯁꯤꯗ ꯂꯩꯔꯤꯕ ꯏꯟꯚꯤꯖꯤꯂꯦꯇꯔꯁꯤꯡ ꯑꯁꯤꯅ ꯀꯥꯁꯤꯗ ꯇꯥꯔꯤꯕ ꯁꯥꯇ꯭ꯔꯁꯦ ꯌꯥꯝꯅ ꯀꯟꯅ ꯌꯦꯡꯁꯤꯟꯕꯤꯕ ꯃꯊꯧ ꯇꯥꯏ꯫ ꯃꯗꯨꯗꯇꯅꯤ ꯑꯩꯈꯣꯏꯒꯤ ꯑꯟꯐꯥꯏꯜꯃꯦꯟ ꯁꯤꯖꯤꯟꯅꯕꯁꯦ ꯐꯒꯗꯣꯔꯤꯕꯁꯦ꯫ ꯑꯗꯨꯅ ꯍꯧꯖꯤꯛ ꯄꯨꯛꯆꯦꯜ ꯁꯦꯡꯅ ꯑꯩꯈꯣꯏꯒꯤ ꯑꯣꯖꯥꯁꯤꯡ ꯑꯗꯨꯒ ꯏꯟꯚꯤꯖꯤꯂꯦꯇꯔꯁꯤꯡ ꯑꯣꯏꯕꯤꯔꯤꯕꯁꯤꯡꯁꯤꯅ ꯄꯨꯛꯆꯦꯜ ꯁꯦꯡꯅ ꯊꯕꯛ ꯇꯧꯕꯤꯌꯨ꯫ ꯂꯣꯏꯅꯅ ꯑꯩꯅ OCꯁꯤꯡꯒꯤ ꯃꯥꯏꯀꯩꯗꯁꯨ ꯑꯩꯅ ꯊꯝꯖꯅꯤꯡꯕ ꯑꯃꯗꯤ, ꯉꯔꯥꯡꯒꯤꯃꯛꯇꯗ ꯀꯔꯤꯒꯨꯝꯕ ꯂꯨꯞꯍꯣꯟ ꯈꯔ ꯑꯩ ꯂꯩꯕ ꯊꯦꯡꯅꯖꯩ꯫ ꯑꯩꯅ ꯃꯗꯨ ꯔꯤꯄꯣꯔꯠꯇꯨ ꯐꯪꯕ ꯃꯇꯝꯗ ꯀꯥ ꯑꯗꯨꯗ ꯂꯩꯔꯝꯃꯤꯕ ꯁꯥꯇ꯭ꯔ ꯃꯁꯤꯡꯗꯨꯒ ꯉꯁꯥꯏꯒꯤ ꯇꯥꯔꯤꯕ ꯏꯟꯚꯤꯖꯤꯂꯦꯇꯔꯗꯨꯒ ꯑꯅꯤꯒ ꯔꯦꯁꯤꯌꯣ ꯑꯦꯟ ꯄ꯭ꯔꯣꯄꯣꯔꯁꯟꯗꯨ ꯆꯥꯟꯅꯗꯕ ꯑꯣꯏꯅ ꯎꯏ꯫ ꯃꯗꯨꯅ ꯁꯥꯇ꯭ꯔꯁꯤꯡꯅ ꯈꯨꯗꯣꯡꯆꯥꯕꯁꯨ ꯂꯧꯕꯒꯤ ꯇꯥꯟꯖꯥꯗꯨ ꯐꯪꯗꯅ ꯃꯗꯨ ꯂꯧꯈꯤꯕ꯭ꯔꯥ ꯍꯥꯏꯕꯁꯦ ꯑꯩ ꯈꯪꯖꯩ꯫ ꯑꯗꯨꯅ ꯍꯧꯖꯤꯛ ꯌꯥꯔꯤꯕꯗꯤ ꯑꯩꯈꯣꯏꯒꯤ ꯂꯩꯔꯤꯕ 1:20ꯒꯤ ꯔꯦꯁꯤꯌꯣ ꯄ꯭ꯔꯣꯄꯣꯔꯁꯟꯗ ꯏꯟꯚꯤꯖꯤꯂꯦꯇꯔ ꯑꯃ ꯑꯗꯨꯒ ꯁꯥꯇ꯭ꯔ 20 ꯀꯥ ꯑꯃꯗ ꯇꯥꯍꯟꯕ ꯍꯥꯏꯕꯁꯦ ꯃꯁꯤ ꯁꯨꯡꯁꯣꯏ ꯁꯣꯏꯗꯅ ꯉꯥꯛꯄꯤꯔꯒ ꯑꯩꯈꯣꯏꯒꯤ ꯏꯟꯚꯤꯖꯤꯂꯦꯇꯔꯁꯤꯡꯁꯤꯅ ꯃꯁꯤ ꯑꯩꯈꯣꯏ ꯁꯤꯟꯕꯤꯕ, ꯂꯣꯏꯅꯅ ꯃꯗꯨ ꯇꯧꯕꯤꯅꯕ ꯃꯔꯤ ꯂꯩꯅꯕ OCꯁꯤꯡꯁꯤꯅ ꯃꯁꯤ ꯏꯟꯅꯕ ꯍꯣꯠꯅꯕꯤꯌꯨ ꯍꯥꯏꯕ ꯋꯥꯐꯝꯁꯦ ꯊꯝꯖꯩ꯫ ꯑꯗꯨꯒ ꯃꯁꯤ ꯇꯧꯔꯀꯥꯟꯗ ꯑꯌꯥꯝꯕ ꯃꯈꯩꯗꯤ ꯑꯩꯈꯣꯏꯒꯤ ꯑꯟꯐꯤꯌꯔ ꯁꯥꯇ꯭ꯔꯁꯤꯡꯁꯤꯅ ꯁꯤꯖꯤꯟꯅꯕꯒꯤ ꯆꯥꯡꯁꯦ ꯍꯟꯊꯒꯅꯤ꯫ ꯑꯣꯀꯦ, ꯁꯦꯟꯇꯔ ꯁꯦꯟꯇꯔꯗꯨꯒꯤ ꯇꯥꯔꯤꯕ OCꯗꯒꯤ ꯍꯧꯔꯒꯅ ꯏꯟꯚꯤꯖꯤꯂꯦꯇꯔ ꯃꯌꯥꯝꯁꯤꯅ ꯌꯥꯝꯅ ꯆꯦꯛꯁꯤꯟꯅ, ꯁ꯭ꯇ꯭ꯔꯤꯛꯂꯤ ꯑꯦꯛꯖꯥꯝꯁꯦ ꯀꯟꯗꯛ ꯇꯧꯕ ꯇꯥꯔꯒꯗꯤ ꯑꯟꯐꯤꯌꯔ ꯃꯤꯟꯁ ꯁꯤꯖꯤꯟꯅꯕꯒꯤ ꯁ꯭ꯀꯣꯞꯁꯤ ꯁꯨꯡꯂꯩ ꯂꯩꯔꯣꯏ ꯍꯥꯏꯕꯅꯤ꯫ ꯑꯗꯨꯕꯨ ꯍꯥꯏꯔꯤꯕ ꯑꯟꯐꯤꯌꯔ ꯃꯤꯟꯁ ꯁꯤꯖꯤꯟꯅꯗꯅꯕꯒꯤ ꯗ꯭ꯔꯥꯏꯚꯁꯤꯗ ꯍꯥꯏꯒꯗ꯭ꯔꯥ, ꯀꯦꯝꯄꯦꯟꯁꯤꯗ ꯆꯍꯤ ꯈꯨꯗꯤꯡꯒꯤ ꯑꯩꯈꯣꯏ ꯇꯣꯉꯥꯟ ꯇꯣꯉꯥꯟ ꯃꯈꯜꯒꯤ ꯑꯦꯔꯦꯟꯖꯃꯦꯟ ꯃꯌꯥꯝ ꯑꯃ ꯇꯧꯔꯤ꯫ ꯑꯩꯈꯣꯏꯒꯤ CCTV camera ꯐꯥꯎꯕ ꯏꯟꯀꯣꯔꯄꯣꯔꯦꯠ ꯇꯧꯕꯒꯤ ꯋꯥꯐꯝ ꯂꯩꯈ꯭ꯔꯦ꯫ ꯑꯗꯨꯕꯨ ꯍꯟꯗꯛ ꯆꯍꯤꯗꯗꯤ CCTV ꯀꯦꯃꯦꯔꯥꯒꯤ ꯃꯇꯥꯡꯁꯨ ꯊꯣꯏꯗꯣꯛꯄ ꯇꯥꯗꯦ꯫ ꯑꯗꯨꯕꯨ ꯃꯁꯤ ꯁꯤꯖꯤꯟꯅꯗ꯭ꯔꯕ ꯖꯥꯠꯂꯥ, ꯁꯤꯖꯤꯟꯅꯕ ꯑꯩꯈꯣꯏꯒꯤ ꯁꯦꯟꯇꯔ ꯈꯔꯁꯨ ꯂꯩꯕ ꯖꯥꯠꯂꯥ? ꯍꯟꯗꯛꯀꯤ ꯑꯣꯏꯅꯗꯤ ꯀꯔꯤ ꯀꯔꯤ ꯑꯦꯔꯦꯟꯖꯃꯦꯟ ꯂꯩ? ꯕꯣꯁꯦꯝꯒ ꯀꯣꯁꯦꯝꯒꯁꯨ ꯑꯗꯨꯝ ꯈꯟꯅꯕ ꯈꯔꯗꯤ ꯂꯩꯔꯝꯗꯧ ꯃꯥꯜꯂꯦ꯫ ꯑꯗꯣ ꯑꯣꯖꯥ ꯕꯤꯗ꯭ꯌꯥꯁꯥꯒꯔꯗ ꯂꯥꯛꯆꯒꯦ꯫ ꯀꯔꯤ ꯍꯥꯏꯕꯤꯅꯤꯡꯉꯤ ꯑꯣꯖꯥ? ꯀꯔꯤ ꯀꯔꯤ ꯑꯦꯔꯦꯟꯖꯃꯦꯟ ꯇꯧꯕꯤꯔꯦ ꯍꯥꯏꯔꯤꯕ ꯅꯣꯠ ꯇꯧꯕꯒꯤ ꯆꯠꯅꯕꯤꯁꯤ ꯈꯔ ꯃꯈꯩ ꯀꯔꯞ ꯇꯧꯅꯕ? ꯑꯩꯈꯣꯏꯒꯤ ꯑꯩꯈꯣꯏꯒꯤ ꯁꯨꯝ ꯑꯦꯛꯁꯄꯔꯤꯌꯦꯟꯁ ꯍꯥꯏꯇꯥꯔꯦ, ꯁꯨꯝ ꯑꯩꯈꯣꯏꯒꯤ ꯑꯦꯛꯁꯄꯔꯤꯌꯦꯟꯁꯇꯒꯤ ꯃꯔꯨꯑꯣꯏꯅ ꯑꯟꯐꯤꯌꯔ ꯃꯤꯟꯁꯤ ꯃꯈꯜꯁꯤ ꯍꯥꯏ ꯌꯥꯝ ꯌꯥꯝꯃꯤ꯫ ꯌꯥꯝ ꯌꯥꯝꯃꯤ ꯍꯥꯏꯕꯁꯤ ꯁꯥꯇ꯭ꯔꯁꯤꯡꯅ ꯃꯥꯅ ꯄꯨꯔꯛꯄ ꯑꯩꯈꯣꯏꯒꯤ ꯅꯣꯠ, ꯑꯗꯒꯤ ꯄ꯭ꯔꯤꯄꯦꯌꯔ ꯇꯧꯔꯕ ꯑꯩꯈꯣꯏꯒꯤ ꯀꯣꯄꯤꯁꯤꯡ ꯀꯣ, ꯌꯦꯞꯇꯅ ꯄꯨꯔꯛꯇꯅ ꯁꯤꯟꯕ, ꯁꯤ ꯑꯟꯐꯤꯌꯔ ꯃꯤꯟꯁ ꯁꯤꯁꯨ ꯑꯃ ꯂꯩꯔꯦ꯫ ꯑꯗꯨꯒ ꯃꯁꯤꯒꯤ ꯃꯊꯛꯇ ꯑꯃꯨꯛꯁꯨ ꯑꯟꯐꯤꯌꯔ ꯃꯤꯟꯁꯁꯤ ꯑꯩꯈꯣꯏꯒꯤ ꯁ꯭ꯀꯨꯜꯁꯤꯡꯁꯤꯅ ꯃꯥꯒꯤ ꯃꯥꯒꯤ ꯁꯥꯇ꯭ꯔꯁꯤꯡꯁꯤꯒꯤ ꯍꯥꯏꯗꯤ ꯀꯟꯈꯠꯄ ꯍꯥꯏꯇꯥꯔꯦ꯫ ꯃꯁꯤ ꯁꯥꯇ꯭ꯔꯗꯨꯗ ꯑꯩꯈꯣꯏ ꯑꯟꯐꯤꯌꯔ ꯃꯤꯟꯁ ꯁꯤꯖꯤꯟꯅꯕꯗꯨ ꯃꯇꯦꯡ ꯄꯥꯡꯁꯤꯟꯕ, ꯍꯦꯜꯞ ꯇꯧꯁꯤꯟꯕ, ꯀꯥ ꯑꯃꯗꯒꯤ ꯃꯥꯅ ꯏꯔꯒ ꯄꯨꯔꯛꯑꯒ ꯄꯤꯁꯤꯟꯕꯒꯨꯝꯕ, ꯃꯁꯤ ꯑꯩꯈꯣꯏ ꯑꯦꯛꯁꯄꯔꯤꯌꯦꯟꯁꯇ ꯁꯨꯝ ꯊꯦꯡꯅꯖꯕ ꯍꯥꯏꯇꯥꯔꯦ꯫ ꯑꯗꯨꯒ ꯑꯩꯈꯣꯏꯒꯤ ꯑꯃꯨꯛ ꯂꯦꯇꯦꯁ ꯑꯣꯏꯅ ꯑꯩꯈꯣꯏꯒꯤ with the advancement of technology, ꯃꯣꯕꯥꯏꯜꯁꯤ ꯇꯨꯃꯤꯟꯅ ꯄꯨꯁꯟꯈ꯭ꯔꯒ ꯃꯣꯕꯥꯏꯜꯗꯨꯅ ꯃꯥꯅ ꯍꯪꯉꯤꯕ ꯀꯣꯏꯁꯟꯗꯨ ꯀꯥꯞꯄꯒ ꯄꯨꯊꯣꯛꯈ꯭ꯔꯒ ꯑꯃꯨꯛ ꯃꯄꯥꯟꯗꯒꯤ ꯑꯟꯁꯔ ꯌꯥꯎꯕ ꯄꯦꯖꯇꯨ ꯀꯥꯞꯁꯤꯜꯂꯒ ꯑꯃꯨꯛ ꯄꯨꯁꯤꯜꯂꯛꯄꯒꯤ ꯁꯤꯁꯨ ꯑꯃꯨꯛ ꯑꯩꯈꯣꯏꯅ ꯄꯔꯤꯈꯥꯒꯤ ꯀꯟꯗꯛ ꯃꯅꯨꯡꯗ ꯊꯦꯡꯅꯕ ꯀꯩꯅꯣꯁꯤꯡꯅꯦꯕ, ꯑꯟꯐꯤꯌꯔ ꯃꯤꯟꯁꯀꯤ ꯋꯦꯁ ꯍꯥꯏꯇꯥꯔꯦ꯫ ꯃꯁꯤ ꯑꯩꯈꯣꯏꯅ ꯋꯥꯟ ꯕꯥꯏ ꯋꯥꯟ ꯇꯦꯀꯜ ꯇꯧꯅꯕ ꯀꯥꯎꯟꯁꯤꯜꯒꯤ ꯑꯣꯏꯅꯗꯤ ꯍꯧꯖꯤꯛ ꯍꯪꯕꯤꯔꯤꯗꯨ ꯌꯥꯝ ꯆꯨꯝꯃꯤ꯫ In the year 2016, 2016ꯗ ꯑꯩꯈꯣꯏ ꯑꯦꯛꯁꯄꯦꯔꯤꯃꯦꯟꯇꯦꯜ ꯕꯦꯁꯤꯁꯇ ꯑꯩꯈꯣꯏꯒꯤ CCTV ꯀꯦꯃꯦꯔꯥꯒꯁꯤ ꯄꯥꯜꯂꯒ ꯃꯁꯤ ꯈꯔ ꯐꯒꯗ꯭ꯔꯥ ꯀꯤꯒꯗ꯭ꯔꯥ, ꯑꯗꯨꯒ ꯃꯁꯤ ꯏꯔꯥꯏ ꯂꯥꯏꯅꯁꯨ ꯑꯩꯈꯣꯏꯒꯤ OC control ꯔꯨꯝꯗ CCTV ꯀꯦꯃꯦꯔꯥꯁꯤꯗ ꯀꯅꯥ ꯁꯤꯜꯂꯤꯒꯦ ꯍꯥꯏꯕꯁꯤꯁꯨ ꯎꯔꯒ ꯄꯤꯟ ꯄꯣꯏꯟ ꯇꯧꯗꯅ ꯃꯗꯨꯒꯤ ꯀꯩꯅꯣꯗꯣ ꯐꯥꯕ ꯉꯝꯕꯒꯤ ꯄꯣꯠꯁꯨ ꯑꯗꯨꯝ ꯂꯩꯌꯦ꯫ ꯃꯁꯤ ꯑꯩꯈꯣꯏꯒꯤ ꯀꯥꯎꯟꯁꯤꯜꯒꯤ ꯑꯣꯏꯅ 2016ꯗ ꯑꯥꯎꯠ ꯑꯣꯐ ꯃꯇꯝꯗꯨꯗ 74 ꯁꯦꯟꯇꯔꯁ ꯂꯩꯕꯗ 20 ꯁꯦꯟꯇꯔꯁꯀꯨꯝꯕ ꯑꯩꯈꯣꯏ ꯗꯤꯁꯇ꯭ꯔꯤꯛ ꯈꯨꯗꯤꯡꯒꯤ ꯑꯅꯤ ꯑꯅꯤꯒꯤ ꯀꯩꯅꯣꯗ ꯂꯧꯈꯠꯂꯒ ꯑꯗꯨꯃꯥꯏꯅ ꯄꯥꯏꯈꯠꯆꯈꯤꯕꯅꯤ꯫ ꯑꯗꯨꯕꯨ ꯃꯗꯨꯒꯤ ꯃꯦꯔꯤꯠ ꯑꯦꯟ ꯗꯤꯃꯦꯔꯤꯠꯁꯦ ꯑꯩꯈꯣꯏꯒꯤ ꯃꯦꯔꯤꯠꯇꯒꯤꯗꯤ ꯗꯤꯃꯦꯔꯤꯠꯅ ꯌꯥꯝ ꯍꯦꯟꯖꯜꯂꯛꯄ ꯍꯥꯏꯇꯥꯔꯦ꯫ ꯑꯩꯈꯣꯏ ꯑꯉꯥꯡꯁꯤꯡꯗ ꯃꯔꯨꯑꯣꯏꯅ ꯑꯩꯈꯣꯏ ꯁꯦꯟꯇꯔꯗꯗꯤ, ꯁꯤꯒꯨꯝꯕ ꯁꯦꯟꯇꯔꯗ, ꯑꯩꯈꯣꯏꯒꯤ ꯁꯦꯟꯇꯔꯗꯗꯤ ꯄꯥꯜꯂꯤ, ꯑꯇꯣꯞꯄ ꯁꯦꯟꯇꯔꯗ ꯄꯥꯟꯕꯤꯗꯦ ꯍꯥꯏꯕꯒꯨꯝꯕ ꯂꯣꯏꯅꯃꯛ ꯁꯨꯕꯗꯨꯗꯤ ꯍ꯭ꯌꯨꯖ ꯑꯦꯛꯁꯄꯦꯟꯗꯤꯆꯔ ꯑꯃ ꯆꯪꯕꯅꯤꯅ ꯃꯇꯝꯗꯨꯗ ꯑꯗꯨꯃꯥꯏꯅ, ꯑꯗꯒꯤ ꯏꯟ ꯁꯝ ꯀꯦꯁꯦꯁ ꯑꯩꯈꯣꯏꯒꯤ ꯈꯔ ꯈꯤꯇꯪ ꯅꯣꯇꯣꯔꯤꯌꯁ ꯑꯣꯏꯕ ꯑꯉꯥꯡꯁꯤꯡ ꯂꯩꯕ ꯖꯒꯥ, ꯍꯥꯟꯅꯁꯨ ꯈꯪꯅꯕꯁꯤꯗꯗꯤ ꯏꯚꯟ ꯄꯥꯟꯖꯔꯤꯕ CCTV ꯀꯦꯃꯦꯔꯥꯒꯁꯤ ꯊꯨꯒꯥꯏꯔꯗꯅ, ꯃꯔꯤꯒꯁꯤ ꯀꯛꯊꯠꯂꯗꯅ ꯈꯣꯠꯇꯅ ꯌꯥꯝ, it creates a lots of problem꯫ ꯑꯗꯩ ꯑꯦꯛꯖꯥꯃꯤꯅꯦꯁꯟ ꯀꯟꯗꯛ ꯇꯧꯕꯗꯤ ꯂꯥꯏꯔꯗꯅ ꯃꯗꯨ ꯁꯦꯟꯅꯅꯕ ꯉꯥꯛꯅꯕ ꯍꯣꯠꯅꯕꯗ ꯑꯩꯈꯣꯏꯒꯤ DC, ꯑꯩꯈꯣꯏ SPꯁꯤꯡ ꯌꯥꯝ ꯋꯥꯕꯤꯈꯤ ꯃꯇꯝꯗꯨꯗ꯫ ꯑꯗꯨꯅ ꯃꯁꯤ ꯑꯩꯈꯣꯏꯅ ꯍꯣꯜ ꯑꯩꯈꯣꯏ ꯁ꯭ꯇꯦꯠꯁꯤꯗ ꯄꯥꯟꯕꯒꯤ ꯀꯩꯅꯣꯁꯨ ꯑꯩꯈꯣꯏꯒꯤ ꯔꯤꯁꯣꯔꯁꯁꯨ ꯂꯩꯇꯕꯅ ꯃꯔꯝ ꯑꯣꯏꯗꯅ ꯃꯁꯤ ꯑꯗꯨꯒꯤ ꯃꯥꯒꯤ ꯃꯗꯨꯗꯒꯤ ꯐꯪꯉꯛꯄ ꯑꯩꯈꯣꯏꯒꯤ ꯔꯤꯖꯜꯇꯣ ꯑꯗꯨꯁꯨ ꯍꯥꯏꯗꯤ ꯌꯥꯝꯅ ꯑꯐꯕ ꯑꯣꯏꯗ꯭ꯔꯕꯅꯤꯅ ꯍꯥꯏꯅ ꯃꯗꯨ 2016ꯗ ꯋꯥꯟꯁ ꯑꯃꯨꯛ ꯑꯩꯈꯣꯏ ꯇ꯭ꯔꯥꯌꯦꯜ ꯑꯣꯏꯅ ꯇꯧꯔꯝꯕꯅꯤ꯫ ꯑꯗꯨꯒꯤ ꯃꯇꯨꯡꯗꯗꯤ ꯇꯧꯈꯤꯗ꯭ꯔꯦ꯫ ꯑꯗꯨꯅ ꯑꯩꯈꯣꯏꯅ ꯃꯁꯤꯗꯒꯤ ꯍꯦꯟꯅ ꯐꯕ ꯍꯥꯏꯇꯥꯔꯦ, CCTV ꯀꯦꯃꯦꯔꯥꯗꯒꯤ ꯍꯦꯟꯅ ꯐꯕꯁꯤ ꯑꯩꯈꯣꯏꯅ ꯈꯟꯅꯖꯕꯗ ꯑꯩꯈꯣꯏꯒꯤ ꯃꯁꯥꯒꯤ ꯁꯥꯇ꯭ꯔ ꯃꯁꯥꯗ ꯄꯔꯤꯈꯥ ꯐꯝꯕꯁꯦ, ꯃꯁꯤꯗꯤ ꯃꯆꯤ ꯃꯔꯨꯝꯗ ꯑꯣꯖꯥ ꯄꯨꯝꯅꯃꯛꯅ ꯃꯥꯒꯤ ꯔꯤꯖꯜꯇꯨ ꯐꯅꯅꯕ, ꯃꯔꯨꯑꯣꯏꯅ ꯄ꯭ꯔꯥꯏꯚꯦꯠ ꯑꯩꯈꯣꯏꯒꯤ ꯁ꯭ꯀꯨꯜꯁꯤꯡ, ꯏꯟꯁꯇꯤꯇ꯭ꯌꯨꯁꯟꯁꯤꯡ, ꯑꯗꯨꯅ ꯃꯣꯏꯁꯤꯡꯁꯤ ꯃꯥꯏ ꯃꯥꯏ ꯁꯥꯇ꯭ꯔꯗꯨ ꯐꯔꯒ ꯃꯤꯡ ꯆꯟꯕ ꯌꯥꯝ ꯐꯪꯅꯅꯕꯒꯤ ꯋꯦꯁ ꯃꯌꯥꯝ ꯑꯃ ꯁꯤꯖꯤꯟꯅꯈꯠꯂꯛꯑꯦꯕ꯫ ꯑꯗꯨꯅ ꯃꯁꯤ ꯂꯥꯛꯅ ꯐꯥꯅꯕ ꯉꯝꯗꯕ, ꯏꯟ ꯁꯝ ꯀꯦꯁ ꯑꯩꯈꯣꯏꯒꯤ ꯂꯥꯁ ꯃꯗꯨꯒꯤ 2000 ꯀꯩꯅꯣꯗ, ꯑꯩꯈꯣꯏꯒꯤ 16 ꯑꯗꯨꯋꯥꯏ 15ꯗꯁꯨ ꯑꯩꯈꯣꯏꯒꯤ ꯁꯦꯟꯇꯔ ꯈꯔꯗ ꯑꯩꯈꯣꯏꯒꯤ ꯐ꯭ꯂꯥꯏꯡ ꯁ꯭ꯀ꯭ꯋꯥꯗꯀꯤ ꯇꯤꯝꯒ ꯆꯠꯂꯨꯕꯁꯤ ꯒꯥꯔꯤꯒ ꯊꯨꯒꯥꯏꯗꯅ, ꯏꯚꯟ ꯆꯤꯌꯥꯔꯃꯦꯟ ꯒꯥꯔꯤ ꯊꯨꯒꯥꯏꯗꯅ, ꯑꯩꯈꯣꯏꯒꯤ ꯂꯩꯀꯥꯏ ꯊꯣꯔꯛꯇꯅ ꯀꯣꯏꯁꯤꯟꯗꯅꯀꯣ, ꯑꯉꯥꯡ ꯑꯃ ꯅꯣꯠ ꯐꯥꯔꯨꯕꯒꯤ ꯈꯣꯠꯂꯨꯕꯒꯤ ꯇꯧꯕ ꯊꯦꯡꯅꯖꯩꯌꯦ꯫ ꯑꯗꯨ ꯑꯇꯩ ꯀꯔꯤꯝꯒꯤ ꯅꯠꯇꯦ, ꯃꯗꯨ ꯃꯥꯏ ꯃꯥꯒꯤ ꯁꯥꯇ꯭ꯔꯗꯨ ꯀꯟꯈꯠꯅꯤꯡꯕ, ꯑꯗꯩ ꯃꯥꯏ ꯁꯥꯇ꯭ꯔꯁꯤꯡꯗꯨ ꯅꯣꯠ ꯐꯥꯗꯅ ꯅꯣꯠ ꯇꯧꯍꯜꯂꯒꯗꯤ ꯅꯝꯕꯔ ꯐꯪꯉꯔꯣꯏ ꯍꯥꯏꯅ ꯃꯗꯨꯒꯤ ꯄꯣꯠꯇꯨꯗ ꯑꯗꯨꯃꯥꯏꯅ ꯇꯧꯔꯛꯄꯗꯒꯤ ꯑꯩꯈꯣꯏꯅ, from last year onwards, no student is allowed to sit in his own institution as examination center. ꯃꯁꯤꯃ ꯍꯣꯡꯗꯣꯛꯆꯈ꯭ꯔꯦ꯫ ꯃꯗꯨ ꯍꯣꯡꯗꯣꯛꯆꯔꯕꯅꯤꯅ ꯃꯤ ꯑꯇꯣꯞꯄꯒꯤ ꯁꯥꯇ꯭ꯔ ꯂꯥꯛꯑꯒ ꯐꯝꯃꯕꯅꯤꯅ, ꯍꯥꯏꯗꯤ ꯁꯝꯕꯜꯅ ꯍꯋꯥꯏ ꯃꯇꯣꯟ ꯆꯥꯕ ꯍꯥꯏꯅ ꯑꯣꯖꯥ, ꯑꯩꯈꯣꯏꯒꯤ ꯕꯣꯔꯗꯀꯤ ꯑꯣꯖꯥ ꯁꯦꯀ꯭ꯔꯦꯇꯔꯤꯅꯁꯨ ꯄꯟꯕꯤꯕꯗꯣ, ꯑꯩꯈꯣꯏꯒꯤ ꯊꯕꯛ ꯇꯧꯔꯤꯕ ꯀꯥꯡꯕꯨꯁꯤꯡꯅ ꯑꯩꯈꯣꯏꯒꯤ ꯍꯥꯏ ꯇꯧꯁꯟꯅꯔꯒ ꯂꯣꯟꯅ ꯁꯨꯝ ꯃꯇꯦꯡ ꯄꯥꯡꯗꯅ ꯃꯕꯨꯛꯆꯦꯜ ꯁꯦꯡꯗꯕꯒꯤ ꯊꯕꯛ ꯇꯧꯔꯒꯗꯤ, how long can we keep the examination free and fair? ꯑꯗꯨꯅꯤꯗ꯫ ꯑꯗꯨꯅ ꯑꯗꯨꯒꯨꯝꯕꯒꯤ ꯄꯣꯠꯇꯨ ꯃꯁꯥꯒꯤ ꯁꯥꯇ꯭ꯔꯗꯨ ꯍꯧꯖꯤꯛ ꯇꯥꯍꯟꯗ꯭ꯔꯕꯅꯤꯅ, ꯃꯁꯤꯒꯤ ꯄꯣꯠꯁꯤꯃ ꯄꯨꯔꯥ ꯂꯩꯇ꯭ꯔꯦꯅ ꯑꯩ ꯂꯧꯖꯔꯦ꯫ ꯑꯣꯀꯦ꯫ ꯑꯗꯣ ꯃꯁꯤꯁꯨ ꯃꯁꯥꯒꯤ ꯁ꯭ꯀꯨꯜꯗ ꯃꯁꯥꯒꯤ ꯁꯥꯇ꯭ꯔꯁꯤꯡꯗꯣ ꯇꯥꯗ꯭ꯔꯦ, ꯃꯍꯩꯔꯣꯏꯁꯤꯡꯗꯣ ꯇꯥꯗ꯭ꯔꯕꯅꯤꯅ, ꯃꯥꯒꯤ ꯃꯍꯩꯔꯣꯏꯁꯤꯡꯅ ꯑꯇꯣꯞꯄ ꯁꯦꯟꯇꯔ ꯑꯃꯗ ꯇꯥꯔꯨꯗꯣꯏꯅꯤ, ꯁ꯭ꯀꯨꯜ ꯑꯃꯗ ꯇꯥꯔꯨꯗꯣꯏꯅꯤ꯫ ꯈꯔ ꯃꯈꯩꯗꯤ ꯀꯟꯇ꯭ꯔꯣꯜ ꯇꯧꯕ ꯉꯝꯕꯩ ꯃꯃꯤ ꯇꯥꯔꯦ ꯍꯥꯏꯕꯅꯤ꯫ ꯑꯗꯨꯕꯨ ꯃꯁꯤꯒꯤ ꯀ꯭ꯔꯣꯁ ꯑꯩꯈꯣꯏꯒꯤ ꯏꯟꯚꯤꯖꯤꯂꯦꯁꯟ ꯁꯤꯁꯇꯦꯝ ꯇꯧ ꯇꯥꯔꯒꯁꯨ, ꯍꯥꯏꯗꯤ ꯑꯩꯒꯤ ꯁꯥꯇ꯭ꯔꯅ ꯑꯇꯣꯞꯄ ꯁ꯭ꯀꯨꯜꯗ ꯇꯥꯔꯨꯕ, ꯑꯇꯣꯞꯄꯒꯤ ꯃꯍꯩꯔꯣꯏꯅ ꯑꯩꯉꯣꯟꯗ ꯇꯥꯕ ꯇꯥꯔꯒꯁꯨ, ꯑꯩꯈꯣꯏꯒꯤ ꯅꯍꯥꯟ ꯍꯧꯗꯣꯛꯄ ꯅꯨꯃꯤꯠꯁꯤꯗ ꯑꯩꯈꯣꯏ ꯋꯥꯠꯁꯑꯦꯞ ꯁꯤꯖꯤꯟꯅꯔꯝꯕ ꯍꯥꯏꯕꯁꯤ ꯍꯥꯏꯔꯤꯕ ꯁꯦꯟꯇꯔꯗꯨꯒꯤ ꯑꯣꯖꯥꯁꯤꯡ ꯍꯥꯏꯇꯥꯔꯦ, ꯏꯟꯚꯤꯖꯤꯂꯦꯇꯔꯁꯤꯡꯗꯨꯅ꯫ ꯑꯩꯈꯣꯏ ꯀꯥꯎꯟꯁꯤꯜꯒꯤ ꯑꯣꯏꯅꯗꯤꯀꯣ, ꯄꯔꯤꯈꯥ ꯍꯧꯔꯝꯗꯥꯏꯁꯤꯗ ꯁꯝ ꯑꯩꯈꯣꯏꯒꯤ ꯐꯦꯛ, ꯍꯣꯛꯁ ꯀꯣꯏꯁꯟ ꯄꯦꯄꯔ ꯑꯃꯈꯛ ꯌꯥꯝ ꯏꯚꯟ ꯀꯣꯏꯁꯟ ꯄꯦꯄꯔ ꯐꯥꯎꯕ ꯂꯤꯛ ꯇꯧꯔꯦꯅ꯫ ꯌꯥꯝ ꯃꯥꯟꯕ ꯑꯃꯈꯛ ꯀꯥꯞꯈꯠꯄꯩ ꯋꯥꯅꯤ, ꯂꯤꯛ ꯅꯠꯇꯦ꯫ It is not at fake ꯑꯣꯏꯔꯝꯃꯦ ꯂꯥꯁꯇꯕꯨꯗꯤ꯫ Not at all connected with the council paper. Even colour ꯈꯦꯠꯅꯔꯝꯃꯦ, ꯑꯗꯒꯤ ꯃꯥꯒꯤ ꯀꯣꯏꯁꯟꯗ ꯌꯥꯎꯔꯤꯕ ꯀꯟꯇꯦꯟꯁꯤꯡ ꯂꯣꯏ ꯈꯦꯠꯅꯔꯝꯃꯦꯀꯣ꯫ ꯑꯁꯥꯕꯅꯤ, someone tries to play some game. ꯑꯗꯨꯅꯦꯕ ꯑꯩꯈꯣꯏ ꯑꯉꯥꯡꯁꯤꯡꯗ ꯀꯟꯐ꯭ꯌꯨꯖꯟ ꯊꯣꯛꯍꯟꯅꯕ, ꯃꯗꯨꯅ ꯑꯉꯥꯡ ꯈꯔꯗꯤ ꯁꯣꯏꯗꯅ ꯑꯦꯐꯦꯛ ꯇꯧꯗꯣꯔꯤꯅꯦꯕ꯫ ꯕꯥꯏ 7:50 ꯑꯗꯨꯋꯥꯏꯗ ꯍꯥꯏꯐꯦꯠ ꯑꯩꯈꯣꯏꯒꯤ ꯂꯣꯛꯇꯥꯛ ꯅ꯭ꯌꯨꯁ ꯕꯤ ꯀꯧꯕ ꯑꯩꯈꯣꯏꯒꯤ ꯅ꯭ꯌꯨꯁꯀꯤ ꯀꯩꯅꯣ ꯑꯃꯈꯛꯇ ꯒ꯭ꯔꯨꯞ ꯑꯃꯗ ꯀꯥꯞꯈꯠꯄ ꯊꯦꯡꯅꯔꯛꯑꯦꯕ꯫ ꯑꯗꯨ ꯁꯥꯇ꯭ꯔ ꯑꯣꯔꯒꯅꯥꯏꯖꯦꯁꯟ ꯑꯃꯅ ꯑꯩꯈꯣꯏꯗ ꯆꯪꯉꯛꯇꯅ ꯇꯥꯛꯄꯤꯔꯛꯄꯅꯤ꯫ ꯑꯗꯨ ꯃꯇꯝꯗꯨꯗꯤ ꯑꯩꯈꯣꯏ ꯍꯥꯏꯗꯤ ꯑꯦꯛꯖꯥꯃꯤꯅꯦꯁꯟꯒꯤ ꯄꯦꯄꯔꯁꯤꯡꯁꯦ ꯂꯣꯏ ꯁꯤꯜ ꯇꯧꯔꯒ ꯃꯄꯥꯟꯗꯒꯤ ꯂꯥꯛꯏꯕꯅꯤ꯫ ꯑꯗꯨꯒ ꯄꯔꯤꯈꯥ ꯃꯐꯝꯗꯨꯗ 45 ꯃꯤꯅꯠꯁ ꯕꯤꯐꯣꯔꯗ ꯍꯥꯡꯉ ꯈꯪꯒꯗꯣꯔꯤꯅꯤ꯫ ꯑꯩꯈꯣꯏꯁꯨ ꯈꯤꯇꯪ ꯀꯟꯐ꯭ꯌꯨꯁ ꯇꯧꯋꯦꯕ ꯑꯍꯥꯟꯕꯗ꯫ ꯑꯗꯩꯗꯤ ꯉꯥꯏꯍꯥꯛ ꯂꯩꯔꯒꯗꯤ ꯃꯗꯨ ꯐꯦꯛꯅꯤ ꯑꯗꯨꯝ ꯈꯪꯉꯦꯗꯅꯀꯣ, ꯃꯗꯨ ꯑꯔꯥꯟꯕ ꯀꯣꯏꯁꯟꯅꯤ ꯍꯥꯏꯅ ꯈꯪꯅꯔꯛꯑꯦ꯫ ꯑꯗꯩꯗꯤ ꯃꯗꯨ ꯑꯩꯈꯣꯏ ꯑꯦꯛ ꯇꯧꯈ꯭ꯔꯦ, ꯑꯩꯈꯣꯏꯒꯤ Superintendent of Police Cyber Crime Branch, ꯑꯩꯈꯣꯏꯒꯤ ꯀ꯭ꯔꯥꯏꯝ ꯕ꯭ꯔꯥꯟꯁꯇ꯫ ꯀ꯭ꯔꯥꯏꯝ ꯕ꯭ꯔꯥꯟꯁꯇ꯫ ꯃꯣꯏ ꯌꯥꯝ ꯊꯋꯥꯏ ꯌꯥꯎꯅ ꯇꯧꯕꯤ꯫ ꯂꯥꯁ ꯌꯥꯔꯁꯨ ꯁꯨꯃꯥꯏꯅ ꯃꯣꯏꯅ ꯋꯤꯗꯤꯟ 2 ꯗꯦꯖꯗ ꯃꯣꯏ ꯑꯗꯨꯃꯥꯏꯅ ꯇꯧꯔ ꯀꯥꯞꯈꯠꯄ ꯃꯤꯒꯁꯦ ꯐꯥꯗꯅꯀꯣ, ꯃꯗꯨ ꯂꯥꯁ ꯌꯥꯔꯁꯨ ꯇꯧꯕꯤ, ꯍꯟꯗꯛꯁꯨ ꯌꯥꯝ ꯐꯖꯅ ꯇꯧꯕꯤꯌꯦꯅ ꯈꯜꯂꯦ ꯑꯩꯅ꯫ ꯌꯥꯝ ꯐꯖꯅ ꯇ꯭ꯔꯦꯛ ꯇꯧꯋꯤ, in a day or two ꯁꯣꯏꯗꯅ ꯃꯣꯏ ꯂꯣꯏꯅꯃꯛ ꯀ꯭ꯂꯨ ꯐꯪꯉꯛꯑꯅꯤ꯫ ꯑꯗꯣ ꯃꯁꯤꯁꯨ ꯍꯥꯏꯗꯤ ꯃꯤꯁꯦ ꯐꯠꯇꯕ ꯃꯤ ꯈꯔ ꯍꯥꯏꯗꯤ ꯑꯩꯈꯣꯏ ꯃꯔꯛꯇ ꯑꯗꯨꯝ ꯂꯩꯔꯤꯕ, in some way or some other ꯁꯨꯝ ꯇꯧꯅꯤꯡꯕ꯫ ꯑꯗꯨꯒ ꯇꯁꯦꯡꯅ ꯑꯩꯈꯣꯏꯒꯤ ꯗꯦꯠ 19ꯗ ꯄꯔꯤꯈꯥ ꯍꯧꯈꯤꯕꯁꯦ, ꯃꯁꯤꯗꯗꯤ ꯀꯣꯏꯁꯟ ꯀꯥꯞꯊꯣꯛꯑꯒ ꯑꯃꯨꯛ ꯊꯥꯖꯤꯜꯂꯒ ꯁꯤꯟꯕꯒꯤ ꯀꯣꯏꯁꯟꯗꯤ ꯂꯩꯈꯤꯗꯦ꯫ ꯑꯗꯨꯕꯨ ꯑꯩꯈꯣꯏꯒꯤ ꯑꯇꯣꯞꯄ ꯃꯍꯩꯔꯣꯏ ꯂꯨꯞ ꯑꯃꯅ ꯍꯥꯏꯇꯥꯔꯦ, SSUM ꯑꯩ ꯍꯥꯏꯔꯤꯕ ꯈꯕꯔꯗ ꯊꯦꯡꯅꯖꯕꯅꯤ꯫ ꯑꯗꯣ ꯃꯣꯏꯅꯁꯨ ꯑꯩꯈꯣꯏꯗ ꯔꯤꯄꯣꯔꯠ ꯄꯤꯕꯤꯔꯛꯈꯤꯕꯗꯤ ꯂꯩꯇꯦ꯫ ꯑꯗꯣ ꯑꯩꯈꯣꯏꯒꯤ ꯃꯌꯥꯡ ꯏꯝꯐꯥꯜꯒꯤ N ꯇꯣꯝꯆꯧ ꯍꯥꯌꯔ ꯁꯦꯀꯦꯟꯗꯔꯤ ꯁ꯭ꯀꯨꯜꯁꯤꯗ ꯋꯥꯠꯁꯑꯦꯞ ꯇꯧꯔꯒ ꯁꯤꯖꯤꯟꯅꯕ ꯊꯦꯡꯅꯔꯦ ꯍꯥꯏꯕꯒꯤ꯫ ꯑꯗꯨꯝ ꯇꯁꯦꯡꯕꯩꯗꯤꯀꯣ, ꯑꯩꯈꯣꯏꯒꯤ as per our council policy, ꯆꯦ ꯃꯆꯦꯠ ꯑꯃ ꯄꯥꯏꯔꯝꯕꯁꯦ, we have instructed all the flying squad team members, SOs, OC, meeting ꯌꯥꯝ ꯇꯧꯖꯩ꯫ ꯗꯦꯠ ꯀꯩꯅꯣꯗ, 10ꯗ ꯑꯩꯈꯣꯏꯒꯤ ꯀꯩꯅꯣ ꯃꯌꯥꯝꯒꯤ SO ꯃꯌꯥꯝ, ꯀꯥꯎꯟꯁꯤꯜ ꯔꯤꯄ꯭ꯔꯖꯦꯟ ꯇꯧꯔꯒ ꯑꯦꯛꯖꯥꯃꯤꯅꯦꯁꯟ ꯁꯦꯟꯇꯔꯁꯤꯡꯗ ꯀꯟꯐꯤꯗꯦꯟꯁꯤꯌꯦꯜ ꯄꯦꯄꯔ ꯃꯌꯥꯝꯒꯤ ꯔꯦꯁꯄꯣꯟꯁꯤꯕꯜ ꯑꯣꯏꯔꯤꯕꯁꯤꯡꯗꯣ, ꯃꯗꯨꯒꯤ ꯃꯤꯇꯤꯡ ꯑꯃ ꯇꯧꯖꯔꯦ꯫ ꯑꯗꯒꯤ ꯑꯃꯨꯛ ꯗꯦꯠ ꯀꯩꯅꯣꯗ ꯑꯃꯨꯛ, ꯗꯦꯠ 13ꯗ ꯑꯃꯨꯛ ꯑꯣꯜ OCs ꯑꯃꯨꯛ ꯀꯧꯖꯔꯦꯀꯣ꯫ ꯗꯦꯠ 14ꯗ ꯑꯩꯈꯣꯏ ꯁꯥꯇ꯭ꯔ ꯑꯣꯔꯒꯅꯥꯏꯖꯦꯁꯟ ꯃꯌꯥꯝ ꯇꯧꯖꯔꯦ꯫ ꯗꯦꯠ 16ꯗꯅ ꯐ꯭ꯂꯥꯏꯡ ꯁ꯭ꯀ꯭ꯋꯥꯗ ꯇꯤꯝꯒꯤ ꯃꯦꯝꯕꯔ ꯃꯌꯥꯝꯁꯦ, faculty from colleges, faculty from higher secondary ꯀꯧꯖꯩꯌꯦꯕ꯫ ꯁꯤ ꯑꯩꯈꯣꯏꯅ ꯌꯥꯝꯅ ꯀꯟꯅ ꯏꯟꯁꯇ꯭ꯔꯛꯁꯟ ꯄꯤꯖꯕꯁꯦ, ꯆꯦ ꯃꯆꯦꯠ ꯑꯃ ꯑꯉꯥꯡꯅ ꯄꯥꯏꯔꯝꯕ ꯈꯣꯠꯂꯝꯕꯒꯤꯁꯤꯗꯤ ꯑꯥꯎꯠꯔꯥꯏꯠ ꯍꯦꯛꯇ ꯇꯥꯟꯊꯣꯛꯄꯗ, we don't want to lose the career of the student. ꯃꯥꯒꯤ ꯀꯦꯔꯦꯛꯇꯔꯗꯨ ꯁꯦꯝꯗꯣꯛꯆꯅꯤꯡꯕꯅꯦꯕ꯫ ꯃꯥꯁꯦ ꯍꯥꯏꯗꯤ ꯑꯗꯨꯒꯨꯝꯕꯁꯤ ꯇꯧꯕ ꯌꯥꯗꯦ ꯍꯥꯏꯕꯗꯨ ꯁꯦꯝꯗꯣꯛꯆꯅꯤꯡꯕꯒꯤ ꯋꯥꯅꯤ꯫ ꯑꯗꯨꯅ ꯑꯍꯥꯟꯕꯗ ꯑꯗꯨꯃꯥꯏꯅ ꯊꯦꯡꯅꯕꯁꯤ W ꯍꯥꯏꯅ ꯊꯥꯕꯤꯌꯨ꯫ ꯋꯥꯔꯅꯤꯡ ꯏꯟꯁꯇ꯭ꯔꯛꯁꯟ ꯑꯗꯨꯝ ꯄꯤꯖꯕꯅꯤ꯫ W ꯍꯥꯏꯅ ꯑꯃ ꯊꯥꯕꯤꯌꯨ꯫ In the second instance, W ꯊꯥꯔ ꯃꯇꯨꯡꯗ ꯃꯥꯅ ꯀꯔꯤꯒꯨꯝꯕ ꯁꯤꯟꯕ ꯈꯣꯠꯄ ꯎꯔꯒꯗꯤ ꯃꯥ ꯏꯃꯤꯗꯤꯌꯦꯠꯂꯤ ꯑꯦꯛꯁꯄꯦꯜ ꯇꯧꯗꯧꯅꯦꯕ꯫ But about the mobile, mobile ꯄꯥꯏꯔꯝꯕꯒꯤꯗꯗꯤ there is no excuse. ꯃꯣꯕꯥꯏꯜꯁꯤꯗꯤ ꯌꯥꯝ ꯗꯦꯟꯖꯔꯁꯅꯦꯕ꯫ ꯉꯁꯥꯏꯒꯤ ꯃꯅꯨꯡꯗꯩ ꯀꯣꯏꯁꯟꯁꯦ ꯀꯥꯞꯊꯣꯛꯈꯤꯗꯅ all over the state ꯀꯣ, all over the centres, ꯃꯁꯤ ꯌꯧꯕ ꯌꯥꯕ ꯄꯣꯠꯅꯤꯅ ꯃꯥꯅ ꯀꯥꯞꯊꯣꯛꯏꯕ ꯀꯣꯏꯁꯟ ꯃꯗꯨ all over the state ꯐꯪꯕ ꯌꯥꯕꯅꯤ꯫ ꯃꯣꯕꯥꯏꯜꯁꯤꯗꯤ immediately, if there is some snap of the question or some portion of the answers are transmitted, then immediately ꯑꯩꯈꯣꯏ ꯑꯦꯛꯁꯄꯦꯜ ꯇꯧꯋꯦꯕ꯫ ꯂꯥꯁ ꯌꯔꯁꯨ ꯑꯣꯀꯦ, ꯑꯣꯖꯥ, ꯃꯍꯩꯔꯣꯏꯗꯨꯕꯨꯗꯤ ꯍꯧꯖꯤꯛꯀꯤ ꯋꯥꯠꯁꯑꯦꯞ ꯁꯤꯖꯤꯟꯅꯔꯝꯕ, ꯃꯣꯕꯥꯏꯜ ꯁꯤꯖꯤꯟꯅꯔꯝꯕ ꯃꯍꯩꯔꯣꯏꯗꯨꯕꯨꯗꯤ ꯑꯩꯈꯣꯏ ꯑꯦꯛꯁꯄꯦꯜ ꯇꯧꯕ ꯇꯥꯔꯒꯁꯨ, ꯇꯧꯒꯅꯦꯕ꯫ ꯃꯗꯨ ꯌꯥꯍꯜꯂꯤꯕ ꯁꯦꯟꯇꯔꯗꯨꯒꯤ ꯏꯟꯚꯤꯖꯤꯂꯦꯇꯔꯁꯤꯡ, OC ꯑꯃꯗꯤ ꯑꯩꯈꯣꯏ ꯑꯦꯁꯤꯁꯇꯦꯟ OC ꯃꯌꯥꯝ ꯂꯩꯔꯤ, ꯃꯈꯣꯏꯒꯤ ꯃꯊꯛꯇꯗꯤ ꯃꯁꯤ ꯔꯦꯁꯄꯣꯟꯁꯤꯕꯤꯂꯤꯇꯤ ꯕꯨꯛ ꯇꯧꯔꯣꯏꯗ꯭ꯔꯥ ꯍꯥꯏꯕꯁꯤꯅꯤ꯫ ꯑꯩꯗꯤ ꯉꯔꯥꯡꯁꯤ ꯏꯟꯁꯇꯤꯇ꯭ꯌꯨꯁꯟ ꯄꯨꯝꯅꯃꯛꯀꯤ ꯑꯩꯈꯣꯏꯒꯤ, ꯏꯚꯟ ꯑꯩꯈꯣꯏꯒꯤ ꯁꯥꯇ꯭ꯔ ꯑꯣꯔꯒꯅꯥꯏꯖꯦꯁꯟꯁꯤꯡ ꯆꯠꯄꯤꯔꯨꯕꯁꯤꯗ ꯔꯤꯄꯣꯔꯠꯁꯦ ꯐꯖꯅ ꯐꯖꯅ ꯄꯤꯕꯤꯗꯅꯀꯣ꯫ ꯆꯠꯂꯨꯕ ꯑꯩꯈꯣꯏ ꯑꯉꯝꯕ ꯍꯣꯏꯒꯤ ꯒ꯭ꯔꯨꯞꯀꯤꯁꯤ ꯑꯩꯉꯣꯟꯗ ꯔꯤꯄꯣꯔꯠꯁꯤ ꯐꯖꯅ ꯆꯠꯂꯨꯕ ꯄꯨꯝꯅꯃꯛꯁꯤ ꯄꯤꯕꯤ꯫ ꯑꯗꯣ ꯂꯣꯏꯅ ꯌꯦꯡꯕꯤꯔ ꯈꯪꯕꯤꯒꯅꯤ꯫ ꯑꯦꯛꯖꯥꯃꯤꯅꯦꯁꯟ ꯁꯦꯟꯇꯔꯁꯤꯡꯁꯤ ꯌꯥꯝ ꯐꯖꯅ ꯄꯔꯤꯈꯥ ꯇꯧꯏ ꯈꯣꯠꯂꯤ ꯍꯥꯏꯅ ꯂꯣꯏ ꯏꯕꯤꯕ ꯉꯥꯛꯇꯅꯦ꯫ ꯑꯗꯨ ꯍꯧꯖꯤꯛꯀꯤ ꯑꯗꯨꯒꯨꯝꯕ ꯔꯤꯄꯣꯔꯠꯁꯦ ꯑꯩ ꯐꯪꯖꯗꯕ ꯍꯥꯏꯇꯥꯔꯦ꯫ ꯑꯗꯣ I have seek the report from that particular center. ꯑꯗꯨꯅ ꯑꯩꯈꯣꯏꯒꯤꯗꯤ ꯃꯣꯕꯥꯏꯜꯁꯤ ꯄꯥꯏꯔꯝꯃꯗꯤꯀꯣ, ꯃꯥꯁꯤ ꯑꯥꯎꯠꯔꯥꯏꯠ ꯑꯦꯛꯁꯄꯦꯜ ꯇꯧꯋꯦꯕ꯫ ꯂꯥꯁ ꯌꯔꯁꯨ ꯃꯣꯕꯥꯏꯜ ꯃꯣꯕꯥꯏꯜ ꯄꯥꯏꯔꯝ ꯇꯥꯔꯒꯗꯤ ꯈꯨꯗꯛꯇ ꯑꯗꯨꯝ ꯑꯦꯛꯁꯄꯦꯜ ꯇꯧꯋꯦ꯫ ꯀꯔꯤꯒꯤꯅꯣ ꯍꯥꯏꯕꯗ ꯌꯥꯝꯅ ꯃꯁꯤ ꯗꯦꯟꯖꯔꯁ ꯑꯣꯏꯕ ꯄꯣꯠ ꯑꯣꯏꯔꯦꯕ꯫ ꯑꯗꯨꯒ ꯃꯣꯕꯥꯏꯜꯁꯦ ꯑꯩꯅꯅꯦ, ꯍꯣꯏ, ꯌꯥꯝꯅ ꯂꯣꯟꯅ ꯊꯨꯞꯅ ꯇꯧꯕꯒꯤꯗꯤ ꯈꯪꯖꯗ꯭ꯔꯦꯀꯣ꯫ ꯉꯁꯤꯃꯛꯁꯦ ꯑꯩꯁꯦ ꯑꯩꯈꯣꯏꯒꯤ ꯌꯥꯏꯔꯤꯄꯣꯛꯇ ꯂꯩꯕ ꯑꯦꯛꯖꯥꯃꯤꯅꯦꯁꯟ ꯁꯦꯟꯇꯔ ꯑꯃꯗ ꯑꯩ, I have tie up with SP Gautam ꯁꯥꯍꯦꯕꯀ ꯇꯥꯏ ꯑꯞ ꯇꯧꯖꯩ꯫ ꯑꯩꯅ ꯑꯩ ꯂꯥꯛꯆꯒꯦ, ꯑꯗꯨꯒ ꯃꯁꯤ ꯑꯩꯈꯣꯏꯒꯤ ꯂꯥꯏꯔꯤꯛꯀꯤ ꯐꯣꯝꯗ ꯅꯝꯊꯣꯛꯑꯒ ꯁꯨꯛ ꯊꯥꯕ ꯂꯥꯏꯔꯤꯛꯁꯤ ꯃꯥꯏꯀ꯭ꯔꯣ ꯑꯣꯏꯅ ꯅꯝꯃꯒ ꯄꯥꯏꯕ ꯌꯥꯎꯔꯦ, ꯔꯤꯄꯣꯔꯠ ꯐꯪꯉꯦ꯫ ꯑꯗꯨꯅ ꯆꯪꯕꯁꯤꯗ ꯐ꯭ꯔꯤꯁꯀꯤꯡꯁꯤ ꯌꯥꯝ ꯐꯖꯅ ꯑꯩꯈꯣꯏ ꯌꯥꯎꯅ ꯑꯝꯇ ꯇꯧꯖꯒꯦꯅ ꯇꯧꯗꯅ ꯍꯥꯏꯊꯔꯦꯕ꯫ ꯑꯗꯩ ꯒꯧꯇꯝ ꯁꯥꯍꯦꯕ ꯂꯥꯛꯄꯤꯔꯦ, "ꯑꯦ, ꯁꯥꯔ ꯂꯥꯛꯇꯧ ꯑꯣꯏꯔꯗꯤ ꯑꯩ ꯌꯥꯎꯖꯒꯦꯅ" ꯇꯧꯔ ꯏꯕꯥꯅꯤꯁꯦ ꯇꯧꯗꯅ ꯑꯉꯥꯡ ꯅꯨꯄꯤ ꯃꯆꯥ, ꯅꯨꯄꯥ ꯃꯆꯥ ꯂꯥꯏꯟ ꯂꯦꯞꯍꯜꯂꯒ ꯐꯖꯅ ꯐ꯭ꯔꯤꯁꯀꯤꯡꯁꯤ ꯇꯧꯖꯩꯌꯦꯕ ꯉꯁꯥꯏꯁꯦ꯫ ꯑꯗꯨꯃꯥꯏꯅ ꯐ꯭ꯔꯤꯁꯀꯤꯡꯁꯦ ꯇꯧꯕꯤꯗꯕ ꯑꯣꯏꯗꯤ ꯃꯣꯕꯥꯏꯜꯁꯨ ꯄꯨꯁꯜꯂꯔꯣꯏꯀꯣ, ꯂꯥꯏꯔꯤꯛ ꯃꯆꯦꯠꯁꯨ ꯌꯥꯎꯔꯔꯣꯏ꯫ ꯑꯗꯨꯒ ꯑꯩꯈꯣꯏꯅ ꯏꯟꯁꯇ꯭ꯔꯛꯁꯟꯗꯁꯨ ꯏꯚꯟ ꯏꯟꯚꯤꯖꯤꯂꯦꯇꯔꯁꯤꯡꯁꯦ, ꯍꯨ ꯅꯣꯁ, ꯃꯣꯏ ꯃꯅꯨꯡꯗ ꯃꯕꯨꯛ ꯐꯠꯇꯕ ꯌꯥꯎꯔꯝꯗꯅ ꯃꯥꯅ ꯐꯦꯠ ꯂꯥꯎ ꯀꯣꯏꯁꯟꯗꯨ ꯀꯥꯞꯊꯣꯛꯈ꯭ꯔꯒꯗꯤ ꯀꯅꯥ ꯇꯥꯏꯅꯗꯣꯔꯤ? ꯑꯗꯨꯅ ꯏꯟꯚꯤꯖꯤꯂꯦꯇꯔꯁ ꯌꯥꯎꯔꯤꯕ ꯄꯨꯝꯅꯃꯛꯁꯤ ꯃꯣꯕꯥꯏꯜ ꯑꯝꯇ ꯄꯥꯏꯕ ꯌꯥꯗꯦ꯫ SOꯁꯨ ꯄꯥꯏꯕ ꯌꯥꯗꯦ, ꯑꯩꯈꯣꯏꯅ ꯊꯥꯖꯔꯤꯕ SOꯁꯦ꯫ ꯁꯤ ꯏꯟꯁꯇ꯭ꯔꯛꯁꯟ ꯑꯏꯕꯗꯁꯨ ꯂꯩꯔꯦ꯫ ꯑꯗꯨꯒ ꯄꯥꯏꯕꯤꯅꯤꯡꯉꯁꯨ OCꯒꯤ ꯀꯥꯁꯤꯗ, ꯀꯟꯇ꯭ꯔꯣꯂꯤꯡ ꯔꯨꯝꯁꯤꯗ ꯏꯟꯚꯦꯂꯞ ꯑꯃꯗ ꯃꯣꯕꯥꯏꯜꯗꯣ ꯍꯥꯞꯄꯤꯌꯨ, ꯀꯥꯎꯟꯁꯤꯜꯗ ꯏꯃꯤꯗꯤꯌꯦꯠ ꯄꯥꯎ ꯄꯤꯕꯤꯒꯗꯕ, ꯄꯨꯂꯤꯁꯇ ꯄꯤꯕꯤꯒꯗꯕ ꯑꯣꯏꯔꯁꯨ, ꯂꯥꯛꯑꯒ ꯃꯗꯨꯗꯒꯤ ꯇꯧꯕꯤꯌꯨ ꯍꯥꯏꯗꯅ ꯏꯟꯁꯇ꯭ꯔꯛꯁꯟ ꯂꯣꯏ ꯄꯤꯖꯕꯅꯦꯕ꯫ ꯑꯗꯨꯅ ꯑꯩ ꯃꯣꯕꯥꯏꯜꯒꯤꯁꯤ, ꯍꯣꯏ, ꯍꯧꯖꯤꯛ ꯐꯥꯎꯕꯗꯤ ꯑꯩꯅ ꯑꯗꯨꯃꯥꯏꯅ ꯑꯗꯨꯒꯨꯝꯕ ꯔꯤꯄꯣꯔꯠ ꯑꯃꯈꯛꯇꯤ ꯂꯩ, ꯑꯗꯨꯕꯨ ꯑꯩꯅ ꯊꯦꯡꯅꯖꯕꯗꯗꯤꯀꯣ, ꯃꯣꯕꯥꯏꯜ ꯇꯧꯗꯅ ꯈꯣꯠꯇꯅ ꯀꯥꯞꯄꯝꯃꯦ ꯈꯣꯠꯂꯝꯃꯦ ꯍꯥꯏꯕꯒꯤꯁꯤ ꯁꯝꯍꯥꯎ ꯃꯁꯤ ꯀꯔꯞ ꯇꯧꯔꯕ꯭ꯔꯥ ꯍꯥꯏꯅ ꯈꯟꯖꯩꯅꯦ꯫ ꯑꯦꯛꯖꯥꯝ ꯍꯧꯕ ꯅꯨꯃꯤꯠꯁꯤꯗ ꯍꯥꯏꯇꯥꯔꯦ, ꯇꯥꯔꯤꯛ 19ꯒꯤ ꯅꯨꯃꯤꯗꯥꯡ ꯋꯥꯏꯔꯝꯁꯤꯗ Socialist Students Union of Manipur, SSUMꯅ press ꯀꯣꯟꯐꯔꯦꯟꯁꯀ ꯇꯧꯔꯒ ꯃꯤꯗꯤꯌꯥꯗ ꯂꯣꯏ ꯐꯣꯡꯗꯣꯛꯈꯤꯕ ꯂꯩꯔꯕꯅꯤ꯫ N Tomchou higher secondary school ꯍꯥꯏꯔꯤꯕ ꯃꯌꯥꯏ ꯏꯝꯐꯥꯜꯒꯤ ꯁ꯭ꯀꯨꯜꯁꯤꯗ ꯋꯥꯠꯁꯑꯦꯞ ꯁꯤꯖꯤꯟꯅꯔꯒ ꯑꯩꯈꯣꯏꯒꯤ ꯑꯟꯐꯦꯌꯔ ꯃꯤꯟꯁ ꯇꯧꯔꯝꯃꯦ ꯍꯥꯏꯕꯒꯤ ꯋꯥꯐꯝꯁꯤꯃꯗꯤ ꯂꯩꯔꯦ꯫ ꯑꯗꯨꯅ ꯃꯍꯩꯔꯣꯏꯗꯨꯕꯨꯗꯤ ꯑꯦꯛꯁꯄꯦꯜ ꯇꯧꯕ ꯇꯥꯔꯒꯁꯨ ꯁꯦꯟꯇꯔꯗꯨꯒꯤ ꯑꯩꯈꯣꯏꯒꯤ ꯂꯩꯔꯤꯕ OC ꯑꯗꯒꯤ SO ꯑꯗꯒꯤ ꯑꯦꯁꯤꯁꯇꯦꯟ OC ꯃꯌꯥꯝꯗꯨ ꯃꯈꯣꯏꯒꯤ ꯃꯊꯛꯇꯗꯤ ꯔꯦꯁꯄꯣꯟꯁꯤꯕꯤꯂꯤꯇꯤ ꯐꯤꯛꯁ ꯇꯧꯔꯣꯏꯗꯕ꯭ꯔꯥ ꯍꯥꯏꯕꯒꯤ ꯋꯥꯍꯪꯗꯝꯗꯤ ꯆꯥꯎꯅ ꯂꯩꯔꯤ꯫ ꯃꯊꯪꯁꯤꯗ ꯑꯩ ꯑꯉꯝꯕꯁꯨ ꯌꯧꯕꯤꯔꯦ, ꯑꯩꯈꯣꯏ ꯑꯉꯝꯕꯗ ꯑꯃꯨꯛ ꯂꯥꯛꯆꯒꯦ꯫ ꯑꯉꯝꯕ, ꯑꯦꯛꯖꯥꯝ ꯑꯅꯤꯅꯤ ꯍꯧꯖꯤꯛ ꯑꯩꯈꯣꯏ ꯍꯥꯏꯗꯤ ꯄꯦꯔꯦꯂꯦꯜꯂꯤ ꯆꯠꯊꯔꯤꯁꯤ, ꯑꯩꯈꯣꯏꯒꯤ ꯀꯥꯎꯟꯁꯤꯜꯒꯤ ꯑꯦꯛꯖꯥꯝ ꯑꯃ ꯑꯗꯨꯒ ꯕꯣꯁꯦꯝꯒꯤ ꯀ꯭ꯂꯥꯁ 10ꯒꯤ ꯑꯦꯛꯖꯥꯝ ꯑꯃ꯫ ꯁꯤꯗꯩꯗ ꯑꯩꯈꯣꯏꯒꯤ ꯗꯤꯁꯥꯝꯒꯤ ꯃꯥꯏꯀꯩ ꯑꯃꯗꯤ ꯑꯦꯝꯁ ꯑꯅꯤ ꯄꯨꯟꯁꯤꯜꯂꯒ ꯑꯩꯈꯣꯏ ISCC ꯍꯥꯏꯗꯅ ꯍꯥꯏꯔꯤꯕ ꯀꯃꯤꯇꯤꯁꯤꯅ ꯑꯦꯛꯖꯥꯝꯁꯤꯡ ꯑꯁꯤꯕꯨ ꯑꯗꯨꯝ ꯌꯦꯡꯁꯤꯟꯕ ꯑꯗꯨꯝ ꯆꯠꯄꯤꯔꯤ꯫ ꯍꯧꯖꯤꯛ ꯐꯥꯎꯕ ꯊꯦꯡꯅꯔꯛꯄ ꯔꯤꯄꯣꯔꯠ, ꯃꯔꯨꯑꯣꯏꯅ ꯉꯔꯥꯡ ꯕꯣꯁꯦꯝꯒꯤꯗꯁꯨ ꯑꯩꯈꯣꯏ ꯋꯥꯠꯁꯑꯦꯞ ꯁꯤꯖꯤꯟꯅꯔꯝꯕꯒꯤ ꯋꯥꯐꯝ ꯐꯣꯡꯗꯣꯛꯈꯤꯕ ꯂꯩꯔꯦ꯫ ꯍꯥꯟꯅꯗꯒꯤ ꯈꯔ ꯍꯦꯟꯅ ꯏꯝꯄ꯭ꯔꯨꯞ ꯇꯧꯔꯦꯅ ꯎꯕꯤꯕ꯭ꯔꯥ? ꯍꯥꯟꯅꯒꯤꯗꯨꯒ ꯑꯗꯨꯝ ꯍꯥꯃꯨ ꯍꯥꯃꯨ ꯃꯃꯥꯡꯒꯤ ꯆꯍꯤꯒꯤ ꯑꯦꯛꯖꯥꯝꯁꯤꯡꯗꯨꯒ ꯑꯗꯨꯃꯥꯏꯅ ꯑꯗꯨꯝ ꯎꯕꯤꯕ꯭ꯔꯥ? ꯀꯃꯥꯏꯅ ꯌꯦꯡꯕꯤ? ꯈꯔ ꯊꯝꯖꯒꯦ꯫ ꯃꯔꯨꯑꯣꯏꯅ ꯀꯥꯎꯟꯁꯤꯜ ꯑꯃꯗꯤ ꯕꯣꯔꯗꯀꯤ ꯁꯦꯀ꯭ꯔꯦꯇꯔꯤ ꯃꯃꯥꯡꯗ ꯀꯩꯅꯣ ꯔꯤꯄꯣꯔꯠ ꯊꯝꯕꯤꯈ꯭ꯔꯦ꯫ ꯑꯗꯣ ꯆꯥꯎꯔꯥꯛꯄ ꯍꯧꯖꯤꯛ ꯆꯠꯊꯔꯤꯕ ꯄꯔꯤꯈꯥꯒꯤ ꯃꯑꯣꯡ ꯍꯥꯏꯖꯕ ꯇꯥꯔꯦ, ꯁꯤꯒ ꯃꯃꯥꯡꯉꯩꯗ ꯆꯠꯅꯔꯝꯕ ꯄꯔꯤꯈꯥꯒꯤ ꯃꯑꯣꯡ ꯁ꯭ꯋꯥꯏꯁꯤ ꯈꯤꯇꯪ ꯑꯩ ꯊꯝꯖꯒꯦ, ꯑꯩꯒꯤ ꯑꯣꯏꯕ ꯔꯤꯄꯣꯔꯠ ꯑꯃꯗ ꯍꯥꯏ, ꯆꯥꯎꯔꯥꯛꯄ ꯑꯃ ꯍꯥꯏꯇꯥꯔꯦ꯫ ꯃꯃꯥꯡꯉꯩꯗ ꯑꯣꯖꯥ ꯍꯣꯏꯅꯁꯨ ꯍꯦꯟꯅ ꯈꯪꯕꯤꯕ ꯑꯩꯈꯣꯏꯒꯤ ꯑꯟꯐꯦꯌꯔ ꯃꯤꯟꯁ ꯅꯠꯇ꯭ꯔꯒ ꯃꯥꯒꯤ ꯑꯟꯐꯦꯌꯔ ꯄ꯭ꯔꯦꯛꯇꯤꯁ ꯇꯧꯕꯒꯤ ꯃꯑꯣꯡꯁꯤꯒ ꯍꯧꯖꯤꯛ ꯂꯥꯛꯏꯕ ꯑꯅꯧꯕ ꯑꯟꯐꯦꯌꯔ ꯃꯤꯟꯁ ꯁꯤꯖꯤꯟꯅꯕꯒꯤ ꯃꯑꯣꯡꯁꯤ ꯁꯥꯊꯤꯅ ꯈꯦꯠꯅꯔꯦ ꯍꯥꯏꯇꯥꯔꯦ꯫ ꯃꯃꯥꯡꯗ ꯂꯩꯔꯝꯕ ꯈꯣꯡꯕꯥꯟ ꯆꯦꯟꯕ, ꯑꯩꯈꯣꯏ ꯄꯥꯛꯇꯛꯅꯅ ꯍꯤꯌꯥꯡ ꯀꯨꯝꯍꯩ ꯇꯥꯟꯅꯕꯒꯤ ꯇꯥꯏꯞꯇ ꯆꯦꯜꯂꯝꯕ, ꯀꯣ, ꯑꯣꯖꯥꯅ ꯑꯩꯈꯣꯏꯒꯤ ꯃꯍꯩꯔꯣꯏꯁꯤꯡꯒꯤꯗꯃꯛꯇ ꯑꯩꯈꯣꯏꯒꯤ ꯑꯣꯖꯥ ꯑꯐꯕꯁꯦ ꯀꯧꯔꯒ ꯅꯣꯠ ꯁꯦꯝꯍꯟꯕ, ꯀꯥꯔꯕꯣꯟ ꯀꯣꯄꯤꯗ ꯃꯥꯏ ꯑꯟꯁꯔ ꯃꯌꯥꯝ ꯑꯃ ꯊꯥꯖꯤꯟꯕ ꯈꯣꯠꯆꯤꯟꯕ, ꯑꯁꯨꯝꯕꯒꯤ ꯃꯌꯥꯝ ꯑꯃ ꯄꯥꯛꯇꯛꯅꯅ ꯈꯣꯡꯕꯥꯟ ꯆꯦꯟꯕꯒꯤ ꯍꯩꯅꯕꯤ ꯑꯃ, ꯑꯣꯖꯥꯁꯤꯡꯅ ꯗꯥꯏꯔꯦꯛꯂꯤ ꯅꯠꯇ꯭ꯔꯒ ꯏꯟꯗꯥꯏꯔꯦꯛꯂꯤ ꯏꯟꯚꯣꯜꯚꯃꯦꯟ ꯇꯧꯕ ꯍꯥꯏꯖꯕ ꯇꯥꯔꯦ꯫ ꯑꯗꯩ ꯑꯀꯣꯏꯕꯒꯤ ꯃꯌꯥꯝ ꯅꯠꯇ꯭ꯔꯒ ꯂꯩꯀꯥꯏꯗꯨꯅ ꯐꯥꯎꯕꯗ ꯑꯩꯈꯣꯏꯒꯤ ꯑꯟꯐꯦꯌꯔ ꯃꯤꯟꯁ ꯁꯤꯖꯤꯟꯅꯕꯁꯤꯗ ꯑꯩꯈꯣꯏ ꯍꯛꯊꯦꯡꯅꯅ ꯅꯠꯇ꯭ꯔꯒ ꯅꯥꯀꯣꯏꯅꯅ ꯁꯞꯄꯣꯔꯠ ꯇꯧꯕꯅꯤ꯫ ꯑꯗꯣ ꯃꯗꯨꯒꯤ ꯁꯤꯁꯇꯦꯝꯁꯤ ꯇꯞꯅ ꯇꯞꯅ ꯃꯥꯡꯁꯤꯜꯂꯛꯈ꯭ꯔꯦ꯫ 100ꯗ 100 ꯃꯨꯠꯄꯗꯤ ꯅꯠꯇꯦ꯫ ꯃꯐꯝ ꯈꯔꯗ ꯈꯣꯡꯕꯥꯟ ꯆꯦꯟꯕꯒꯤ ꯆꯠꯅꯕꯤꯁꯤ ꯑꯣꯖꯥ ꯍꯣꯏ ꯎꯔꯝꯒꯅꯤ, ꯍꯧꯖꯤꯛ ꯂꯩꯔꯤ꯫ ꯂꯨꯔꯤꯁꯦ ꯍꯧꯖꯤꯛ ꯂꯥꯛꯏꯕ ꯑꯅꯧꯕ ꯃꯈꯜꯒꯤ ꯄꯔꯤꯈꯥꯗ ꯈꯣꯡꯕꯥꯟ ꯆꯦꯟꯕ ꯅꯠꯇ꯭ꯔꯒ ꯑꯟꯐꯦꯌꯔ ꯃꯤꯟꯁ ꯁꯤꯖꯤꯟꯅꯕꯒꯤ ꯃꯑꯣꯡꯁꯤ ꯑꯝꯇꯪ ꯅꯩꯅꯔꯒ ꯌꯦꯡꯕ ꯌꯥꯏ꯫ ꯍꯧꯖꯤꯛ ꯃꯦꯟ ꯑꯣꯏꯅ ꯂꯥꯛꯏꯕ ꯀꯩꯅꯣꯁꯤ, ꯄ꯭ꯔꯣꯕ꯭ꯂꯦꯝꯁꯤ ꯃꯔꯨꯑꯣꯏꯅ ꯀꯥꯎꯟꯁꯤꯜ ꯑꯃꯗꯤ ꯕꯣꯔꯗꯀꯤ ꯃꯈꯥꯗ ꯇꯥꯡ 19ꯗꯒꯤ ꯑꯩꯈꯣꯏꯒꯤ ꯀꯥꯎꯟꯁꯤꯜꯒꯤ ꯄꯔꯤꯈꯥ, ꯉꯔꯥꯡꯗꯒꯤ ꯕꯣꯔꯗꯀꯤ ꯄꯔꯤꯈꯥ ꯑꯅꯤꯁꯤ ꯆꯠꯊꯔꯦ꯫ ꯃꯔꯨꯑꯣꯏꯅ ꯆꯠꯊꯔꯛꯂꯤꯕ ꯕꯣꯔꯗ ꯑꯃꯗꯤ ꯀꯥꯎꯟꯁꯤꯜꯒꯤ ꯀ꯭ꯂꯥꯁ 10 ꯑꯃꯗꯤ 12ꯀꯤ ꯑꯦꯛꯖꯥꯝ ꯑꯅꯤꯗ ꯃꯦꯟ ꯑꯣꯏꯅ ꯊꯦꯡꯅꯔꯤꯕ ꯄ꯭ꯔꯣꯕ꯭ꯂꯦꯝꯁꯤ ꯃꯔꯨꯑꯣꯏꯅ ꯑꯣꯖꯥꯁꯤꯡꯅ ꯌꯥꯝ ꯀꯟꯅ AOC, OC ꯅꯠꯇ꯭ꯔꯒ ꯏꯟꯚꯤꯖꯤꯂꯦꯇꯔ ꯃꯌꯥꯝ ꯑꯃ ꯐꯖꯅ ꯑꯦꯛꯖꯥꯃꯤꯅꯦꯁꯟꯁꯤ ꯄꯥꯡꯊꯣꯛꯅꯅꯕꯒꯤ ꯑꯣꯏꯕ ꯇꯣꯉꯥꯟ ꯇꯣꯉꯥꯟꯕ ꯃꯤꯐꯝ ꯃꯌꯥꯝ ꯑꯃ ꯐꯝꯈꯤꯕ ꯇꯥꯔꯒꯁꯨ, ꯃꯐꯝ ꯈꯔꯗ ꯃꯗꯨꯒꯤ ꯔꯤꯖꯜꯁꯤ ꯐꯪꯕ ꯂꯩꯔꯒꯁꯨ, ꯃꯐꯝ ꯈꯔꯗꯗꯤ ꯁ꯭ꯇꯤꯜ ꯍꯧꯖꯤꯛ ꯐꯥꯎꯗ ꯑꯟꯐꯦꯌꯔ ꯄ꯭ꯔꯦꯛꯇꯤꯁꯁꯤꯡ ꯑꯁꯤ ꯌꯥꯝꯅ ꯃꯑꯣꯡ ꯍꯥꯗꯅ ꯑꯣꯄꯟꯂꯤ ꯃꯁꯤ ꯁꯤꯖꯤꯟꯅꯕ ꯁꯦꯟꯇꯔ ꯈꯔ ꯂꯩꯔꯤ ꯍꯥꯏꯇꯥꯔꯦ꯫ ꯑꯗꯣ ꯃꯁꯤ ꯀꯔꯤꯗꯒꯤꯅꯣ, ꯀꯔꯝꯕ ꯃꯑꯣꯡꯗ ꯁꯤꯖꯤꯟꯅꯔꯒꯦ ꯍꯥꯏꯕꯁꯤ ꯑꯩꯈꯣꯏꯒꯤ ꯏꯟꯗꯤꯖꯤꯅꯁ ꯁ꯭ꯇꯨꯗꯦꯟꯠ ꯀꯣꯑꯣꯔꯗꯤꯅꯦꯁꯟ ꯀꯃꯤꯇꯤꯅꯁꯨ ꯍꯟꯗꯛꯀꯤ ꯑꯦꯛꯖꯥꯝꯁꯤꯗ ꯑꯩꯈꯣꯏꯅ ꯌꯦꯡꯖꯕꯗ ꯐꯪꯕ ꯀꯩꯅꯣꯁꯤ, ꯃꯔꯨꯑꯣꯏꯅ ꯀ꯭ꯂꯥꯁꯔꯨꯝꯗ, ꯁꯣꯔꯤ, ꯑꯦꯛꯖꯥꯃꯤꯅꯦꯁꯟ ꯍꯣꯜꯗ ꯅꯠꯇ꯭ꯔ ꯑꯦꯛꯖꯥꯃꯤꯅꯦꯁꯟꯒꯤ ꯔꯨꯝ, ꯃꯥꯒꯤ ꯇꯥꯔꯤꯕ ꯀꯥꯁꯤꯗ ꯑꯟꯐꯦꯌꯔ ꯄ꯭ꯔꯦꯛꯇꯤꯁ ꯅꯠꯇ꯭ꯔ ꯑꯟꯐꯦꯌꯔ ꯃꯤꯟꯁ ꯁꯤꯖꯤꯟꯅꯕꯒꯤ ꯃꯑꯣꯡꯁꯤ ꯑꯩꯈꯣꯏ ꯃꯐꯝꯗꯨꯗ ꯇꯥꯔꯤꯕ ꯏꯟꯚꯤꯖꯤꯂꯦꯇꯔꯒꯤ ꯃꯃꯥꯡꯗ, ꯈꯨꯗꯝ ꯑꯣꯏꯅ ꯑꯦꯛꯖꯥꯃꯤꯅꯦꯁꯟ ꯍꯣꯜꯗꯨꯗ ꯇꯥꯔꯤꯕ ꯑꯉꯥꯡꯁꯤ ꯑꯉꯥꯡ 40-50 ꯃꯨꯛꯇꯅꯤ, ꯈꯨꯗꯝ ꯑꯣꯏꯅ ꯀꯦꯟꯗꯤꯗꯦꯠꯁꯤ 40-50ꯁꯤꯅ ꯌꯥꯝꯅ ꯑꯣꯄꯟ ꯑꯣꯏꯅ ꯃꯥꯅ ꯑꯟꯐꯦꯌꯔ ꯄ꯭ꯔꯦꯛꯇꯤꯁꯁꯤꯡ ꯑꯁꯤ ꯆꯠꯊꯕ ꯃꯇꯝꯗ ꯀꯥꯗꯨꯗ ꯇꯥꯔꯤꯕ ꯏꯟꯚꯤꯖꯤꯂꯦꯇꯔꯅ ꯃꯁꯤ ꯎꯔꯝꯗꯕ꯫ ꯀꯔꯤ ꯃꯔꯝꯒꯤꯗꯃꯛ ꯀꯥꯗꯨꯗ ꯇꯥꯔꯤꯕ ꯏꯟꯚꯤꯖꯤꯂꯦꯇꯔꯅ ꯌꯥꯝꯅ ꯐꯣꯡꯅ ꯑꯟꯐꯦꯌꯔ ꯄ꯭ꯔꯦꯛꯇꯤꯁꯁꯤꯡ ꯆꯠꯊꯕ ꯃꯇꯝꯗ ꯐꯥꯕ ꯉꯝꯗ꯭ꯔꯤꯕꯅꯣ? ꯑꯗꯨꯒ ꯀꯔꯤ ꯃꯔꯝꯒꯤꯗꯃꯛꯇ ꯑꯩꯈꯣꯏꯅ ꯃꯗꯨ ꯉꯝꯗ꯭ꯔꯒ ꯗꯦꯁꯥꯝ ꯅꯠꯇ꯭ꯔꯒ ꯑꯦꯝꯁꯀꯤ ꯚꯣꯂꯨꯟꯇꯤꯌꯔꯁꯤꯡꯅ ꯆꯠꯂꯀꯥꯟꯗ ꯃꯐꯝꯗꯨ ꯌꯥꯝ ꯂꯥꯏꯅ ꯐꯥꯕ ꯉꯝꯂꯤꯕꯅꯣ ꯍꯥꯏꯕꯁꯤ ꯁ꯭ꯋꯥꯏꯗ ꯑꯆꯧꯕ ꯑꯩꯈꯣꯏꯒꯤ ꯈꯨꯠ ꯑꯃ ꯂꯩꯔꯕ꯭ꯔꯥ ꯍꯥꯏꯕꯅꯦ꯫ ꯁꯤꯗ ꯆꯤꯡꯅꯔꯤꯁꯦ, ꯑꯩꯈꯣꯏꯅ ꯈꯟꯖꯔꯤꯁꯤ, ꯉꯔꯥꯡꯃꯛꯇꯗ ꯑꯩꯈꯣꯏꯅ ꯐꯥꯒꯠꯆꯔꯛꯏꯕ ꯁꯦꯟꯇꯔ ꯑꯃꯗꯒꯤ ꯐꯥꯔꯤꯕ ꯃꯣꯕꯥꯏꯜ ꯐꯣꯟꯒꯤ ꯋꯥꯆꯞꯀꯤ ꯊ꯭ꯔꯨꯗ ꯇꯣꯉꯥꯟ ꯇꯣꯉꯥꯟꯕ ꯃꯥꯒꯤ ꯀꯣꯏꯁꯟ ꯄꯦꯄꯔꯁꯤꯡ ꯑꯁꯤ ꯁ꯭ꯅꯦꯞꯁꯤ ꯂꯧꯔ ꯂꯧꯔꯒ ꯐꯣꯇꯣꯁꯤ ꯀꯥꯞꯄꯒ ꯃꯄꯥꯟꯗ ꯊꯥꯗꯣꯛꯄꯅꯤ꯫ ꯇꯣꯉꯥꯟꯕ ꯃꯄꯥꯟꯒꯤ ꯑꯦꯛꯁꯇꯔꯅꯦꯜ ꯄꯥꯔꯇꯤ ꯑꯃꯅ ꯑꯃꯨꯛ ꯍꯥꯏꯔꯤꯕ ꯑꯟꯁꯔꯁꯤꯡꯁꯦ ꯊꯥꯖꯤꯜꯂꯛꯄꯅꯤ꯫ ꯑꯗꯨꯒ ꯑꯃꯨꯛ ꯒ꯭ꯔꯨꯞ ꯃꯤ 37, 40 ꯌꯥꯎꯕ ꯒ꯭ꯔꯨꯞ ꯑꯃꯗ ꯑꯃꯨꯛ ꯊꯥꯗꯣꯛꯑꯝꯕ ꯍꯥꯏꯇꯥꯔꯦ꯫ ꯍꯥꯏꯕꯗꯤ ꯄꯨꯡ 9ꯒ ꯃꯤꯅꯤꯠ 38ꯗ ꯐꯪꯕ ꯀꯣꯏꯁꯟ ꯄꯦꯄꯔꯁꯤ 10ꯒ ꯃꯤꯅꯤꯠ 10 ꯁ꯭ꯋꯥꯏꯁꯤꯗꯒꯤ ꯑꯟꯁꯔꯁꯤ ꯂꯣꯏ ꯏꯕ ꯍꯧꯔꯦ, ꯂꯣꯏ ꯐꯪꯉꯦ ꯍꯥꯏꯇꯥꯔꯦ꯫ ꯀꯣꯏꯁꯟ ꯂꯤꯛ ꯑꯣꯏꯕ ꯃꯈꯜ ꯑꯃꯅꯦ꯫ ꯃꯅꯨꯡꯗ ꯌꯧꯔꯛꯑꯦꯕ꯫ ꯃꯅꯨꯡꯗ ꯂꯣꯏ ꯌꯧꯔꯛꯑꯦ꯫ ꯑꯗꯨ ꯑꯣꯏꯇꯥꯔꯗꯤ ꯃꯣꯕꯥꯏꯜ ꯐꯣꯟ ꯄꯥꯏꯔꯒ ꯃꯗꯨꯗ ꯑꯉꯥꯡꯗꯨꯅ ꯀꯣꯄꯤ ꯇꯧꯔꯝꯃꯦꯕ, ꯈꯨꯠ ꯌꯥꯝ ꯑꯣꯄꯟ ꯑꯣꯏꯅ ꯇꯧꯔꯤꯁꯤꯗ ꯀꯃꯥꯏꯅ ꯏꯟꯚꯤꯖꯤꯂꯦꯇꯔꯁꯤꯅ ꯌꯦꯡꯁꯤꯜꯍꯧꯗꯕꯅꯣ ꯁꯤꯅꯦꯕ ꯑꯩꯈꯣꯏꯒꯤ ISCCꯅ ꯅꯠꯇ꯭ꯔ ꯁꯥꯇ꯭ꯔ ꯂꯨꯞꯁꯤꯡꯅ ꯍꯪꯅꯤꯡꯕ ꯀꯣꯏꯁꯟꯁꯦ ꯍꯥꯏꯇꯥꯔꯦ꯫ ꯃꯐꯝꯁꯤꯗ ꯀꯥꯎꯟꯁꯤꯜ ꯅꯠꯇ꯭ꯔ ꯕꯣꯔꯗꯀꯤ ꯃꯔꯤ ꯂꯩꯅꯕ SO ꯂꯩꯔꯤ, ꯏꯟꯚꯤꯖꯤꯂꯦꯇꯔ ꯂꯩꯔꯤ, OC ꯂꯩꯔꯤ, AOC ꯂꯩꯔꯤ꯫ ꯌꯥꯝꯅ ꯑꯣꯄꯟ ꯑꯣꯏꯅ ꯁꯨꯃꯥꯏꯅ ꯇꯧꯔꯤꯁꯤ ꯀꯔꯤ ꯃꯔꯝꯒꯤꯅꯣ? ꯃꯁꯤꯗ ꯑꯦꯛꯖꯥꯃꯤꯅꯦꯁꯟ ꯁꯤꯟꯕꯤꯔꯤꯕ ꯃꯥꯒꯤ ꯀꯟꯁꯔꯟ ꯑꯣꯊꯣꯔꯤꯇꯤꯅ ꯑꯀꯟꯕ ꯏꯟꯁꯇ꯭ꯔꯛꯁꯟ ꯃꯌꯥꯝ ꯄꯤꯔꯒꯁꯨ ꯃꯗꯨ ꯀꯣ, ꯃꯗꯨ ꯂꯩꯔꯤꯕ ꯁ꯭ꯀꯨꯜ ꯑꯣꯊꯣꯔꯤꯇꯤ ꯅꯠꯇ꯭ꯔꯒ ꯃꯗꯨ ꯑꯦꯛꯖꯥꯃꯤꯅꯦꯁꯟꯒꯤ ꯂꯩꯔꯤꯕ ꯇꯣꯉꯥꯟ ꯇꯣꯉꯥꯟꯕ ꯀꯟꯁꯔꯟ ꯑꯣꯊꯣꯔꯤꯇꯤꯁꯤꯡꯗꯨꯅ ꯃꯇꯝ ꯆꯥꯅ ꯐꯣꯂꯣ ꯇꯧꯗꯕ꯭ꯔꯥ ꯁꯤꯅꯦꯕ ꯑꯆꯧꯕ ꯀꯣꯏꯁꯟꯁꯦ ꯍꯥꯏꯇꯥꯔꯦ꯫ ꯑꯗꯨ ꯑꯣꯏꯇꯥꯔꯗꯤ ꯃꯁꯤ ꯃꯣꯕꯥꯏꯜ ꯐꯣꯟ, ꯋꯥꯆꯞꯇ ꯈꯛꯇ ꯅꯠꯇꯅ ꯂꯩꯔꯝꯃꯤꯕꯁꯤ ꯁꯦꯟꯇꯔ ꯈꯔꯗ ꯑꯩꯈꯣꯏ ꯄꯥꯛꯇꯛꯅꯅ ꯃꯥꯁ ꯀꯣꯄꯤꯡ ꯇꯧꯕ, ꯑꯃꯒ ꯑꯃꯒ ꯁꯤꯟꯅꯕ, ꯏꯚꯟ ꯈꯣꯡꯕꯥꯟ ꯆꯦꯟꯕꯁꯤ ꯎꯕ ꯍꯥꯏꯇꯥꯔꯦ, ꯑꯩꯈꯣꯏꯒꯤ ꯃꯥꯡꯗ ꯅꯣꯠꯁꯤ ꯄꯥꯏꯔꯒ ꯄꯤꯁꯟꯕꯁꯤ, ꯊꯥꯖꯤꯟꯕꯁꯤ ꯎꯕ ꯍꯥꯏꯇꯥꯔꯦ꯫ ꯃꯁꯤꯒꯨꯝꯕ ꯑꯩꯈꯣꯏꯒꯤ ꯃꯥꯡꯗ ꯁꯨꯃꯥꯏꯅ ꯎꯔꯤꯁꯤꯅ ꯇꯥꯛꯏꯗꯤ ꯁꯦꯟꯇꯔ ꯈꯔꯗ ꯃꯁꯤ ꯍꯛꯊꯦꯡꯅꯅ ꯅꯠꯇ꯭ꯔꯒ ꯅꯥꯀꯣꯏꯅꯅ ꯂꯩꯔꯤꯕ ꯑꯦꯛꯖꯥꯃꯤꯅꯦꯁꯟ ꯁꯤꯜꯂꯤꯕ ꯕꯣꯗꯤ ꯅꯠꯇ꯭ꯔꯒ ꯃꯗꯨꯒꯤ ꯀꯟꯁꯔꯟ ꯃꯥꯒꯤ ꯑꯣꯊꯣꯔꯤꯇꯤꯁꯤꯅ ꯃꯁꯤ ꯁꯧꯒꯠꯄ ꯅꯠꯇ꯭ꯔꯒ ꯃꯁꯤꯒꯤ ꯃꯥꯟꯅꯕ ꯀ꯭ꯂꯤꯛ ꯑꯃ ꯂꯩꯔꯕ꯭ꯔꯥ ꯁꯤꯅꯦꯕ꯫ ꯁꯧꯒꯠꯄ ꯅꯠꯇ꯭ꯔꯒ, ꯃꯁꯤꯒꯤ ꯀ꯭ꯂꯤꯛꯁꯤ ꯅꯠꯇ꯭ꯔꯒ ꯃꯁꯤꯒꯤ ꯃꯔꯥꯜ ꯂꯩꯕ ꯀꯩꯅꯣ ꯃꯌꯥꯝꯁꯤꯡꯁꯤ ꯂꯩꯔꯤꯕꯁꯤ ꯀꯥꯎꯟꯁꯤꯜ ꯅꯠꯇ꯭ꯔꯒ ꯕꯣꯔꯗꯅ ꯃꯇꯥꯡ ꯆꯥꯅ ꯐꯥꯗꯣꯛꯄ ꯉꯝꯗꯕ꯭ꯔꯥ? ꯃꯔꯝꯗꯤ ꯑꯩꯈꯣꯏꯅ ꯐꯥꯒꯠꯂꯤꯁꯤꯗ ꯃꯣꯕꯥꯏꯜ ꯐꯣꯟꯗ ꯅꯠꯇꯅ ꯄꯨꯔꯥ ꯄ꯭ꯔꯤꯟꯇꯦꯠ ꯐꯣꯝꯗ ꯍꯥꯏꯇꯥꯔꯦ, ꯅꯝꯊꯣꯛꯑꯣꯕ꯫ ꯀꯣꯏꯁꯟ ꯅꯝꯕꯔ 1, 2, 3ꯁꯦ ꯄꯨꯔꯥ ꯄ꯭ꯔꯤꯟꯇꯦꯠ ꯐꯣꯝꯗ ꯅꯝꯊꯣꯛꯑꯒ ꯑꯩꯈꯣꯏ ꯀꯩꯅꯣ ꯇꯧꯕ, ꯄꯥꯏꯔꯝꯕ ꯌꯥꯎꯔꯤꯕ ꯑꯟꯁꯔꯁꯤꯡꯁꯦ ꯍꯥꯏꯇꯥꯔꯦ꯫ ꯑꯗꯨ ꯑꯣꯏꯇꯥꯔꯗꯤ ꯃꯁꯤ ꯀꯗꯥꯏꯗꯒꯤ ꯂꯥꯛꯏ? ꯀꯅꯥꯅ ꯃꯄꯥꯟꯗꯒꯤ ꯁꯦꯝꯃ ꯊꯥꯖꯤꯜꯂꯛꯏꯅꯣ? ꯁꯤꯒꯤ ꯑꯆꯧꯕ ꯀꯩꯅꯣ ꯑꯃ ꯂꯩꯕ꯭ꯔꯥ ꯁꯤꯅꯦꯕ ꯑꯩꯈꯣꯏꯅ꯫ ꯑꯣꯀꯦ, ꯃꯄꯥꯟꯗ ꯀꯣꯏꯁꯟ ꯄꯦꯄꯔꯁꯦ ꯂꯣꯏ ꯐꯪꯉꯦ, ꯃꯔꯝꯗꯨꯅ ꯑꯟꯁꯔ ꯐꯥꯎꯕ ꯕꯨꯂꯦꯠ ꯄꯣꯏꯟꯠꯇ ꯇꯧꯔꯒ ꯄ꯭ꯔꯤꯟꯠ ꯇꯧꯔꯒ ꯐꯖꯅ ꯊꯥꯖꯤꯜꯂꯛꯄꯒꯤ ꯃꯃꯤ ꯇꯥꯔꯦ ꯍꯥꯏꯕꯅꯤ꯫ ꯁ꯭ꯋꯥꯏꯁꯤꯗ ꯑꯩꯅ ꯕꯣꯔꯗꯀꯤ ꯑꯣꯖꯥ ꯖꯣꯏꯀꯨꯃꯥꯔꯗ ꯂꯥꯛꯆꯅꯤꯡꯉꯤꯁꯦ, ꯑꯩꯈꯣꯏꯒꯤ ꯃꯔꯨꯑꯣꯏꯅ ꯕꯣꯔꯗꯀꯤ, ꯀꯥꯎꯟꯁꯤꯜꯒꯤꯗꯤ ꯁꯦꯟꯇꯔꯒ, ꯁꯦꯟꯇꯔꯗꯨꯒꯤ ꯃꯍꯩꯔꯣꯏꯁꯤꯡꯁꯦ ꯑꯇꯣꯞꯄ ꯁꯦꯟꯇꯔꯗ ꯇꯥꯍꯜꯂꯦ, ꯑꯇꯣꯞꯄ ꯁꯦꯟꯇꯔꯒꯤ ꯃꯍꯩꯔꯣꯏꯁꯤꯡꯅ ꯁꯣꯝꯒꯤꯗ ꯇꯥꯕꯅꯤꯅ, ꯑꯗ ꯆꯞ ꯆꯥꯅ ꯑꯣꯟꯅꯗ꯭ꯔꯒꯁꯨ ꯇꯣꯉꯥꯟ ꯇꯣꯉꯥꯟ ꯇꯥꯅꯈꯤꯕꯅꯤꯅ, ꯁ꯭ꯋꯥꯏꯁꯤꯗ ꯀꯩ ꯍꯥꯏꯇꯥꯔꯦ, ꯏꯟꯚꯤꯖꯤꯂꯦꯁꯟꯗ ꯈꯔ ꯃꯈꯩꯗꯤ ꯈꯤꯇꯪ ꯐꯒꯠꯀꯗꯧꯕꯒꯤ ꯃꯃꯤꯗꯤ ꯇꯥꯔꯤ, ꯑꯗꯨꯕꯨ ꯍꯧꯖꯤꯛꯁꯨ ꯑꯍꯣꯕꯗꯤ ꯑꯗꯨꯝ ꯂꯩꯕꯒꯤ ꯃꯃꯤꯁꯨ ꯇꯥꯔꯤ꯫ ꯑꯦꯠ the ꯁꯦꯝ ꯇꯥꯏꯝ, ꯑꯩꯈꯣꯏ ꯕꯣꯔꯗꯀꯤꯁꯤꯅ ꯑꯃꯨꯛ ꯑꯩꯈꯣꯏꯒꯤ ꯕꯣꯔꯗꯀꯤ ꯁꯦꯟꯇꯔ ꯍꯥꯏꯕ ꯑꯃ, ꯄ꯭ꯔꯥꯏꯚꯦꯠ ꯁꯦꯟꯇꯔ ꯍꯥꯏꯕ ꯑꯃ, ꯑꯅꯤ ꯂꯩꯕꯅꯤꯅ, ꯕꯣꯔꯗꯀꯤ ꯁꯦꯟꯇꯔꯁꯤꯗꯤ ꯕꯣꯔꯗꯅ ꯆꯠꯂ ꯆꯠꯂ ꯀꯣꯏꯁꯟ ꯄꯦꯄꯔ ꯄꯤꯔꯨꯒꯗꯕ, ꯑꯗꯨꯒ ꯄ꯭ꯔꯥꯏꯚꯦꯠ ꯁꯦꯟꯇꯔꯁꯤꯅ ꯄ꯭ꯔꯥꯏꯚꯦꯠ ꯁ꯭ꯀꯨꯜ ꯃꯌꯥꯝ, 50% ꯄ꯭ꯔꯥꯏꯚꯦꯠ ꯁ꯭ꯀꯨꯜ ꯑꯗꯨꯒ 50% ꯒꯚꯔꯟꯃꯦꯟꯠ ꯁ꯭ꯀꯨꯜ ꯍꯥꯏꯕꯅꯤ꯫ ꯑꯗꯨꯕꯨ ꯒꯚꯔꯟꯃꯦꯟꯠ ꯁ꯭ꯀꯨꯜꯒꯤ ꯃꯁꯤꯡꯁꯤ ꯌꯥꯝꯅ ꯂꯩꯔꯛꯇꯕꯅꯤꯅ, ꯄ꯭ꯔꯥꯏꯚꯦꯠ ꯁ꯭ꯀꯨꯜꯅ ꯅꯝꯅ ꯇꯧꯔꯒ ꯄꯨꯜꯂꯒ ꯑꯩꯈꯣꯏꯒꯤ ꯁꯦꯟꯇꯔ ꯑꯃ ꯂꯩꯕ, ꯑꯗꯨꯒ ꯁꯦꯟꯇꯔꯗꯨꯗ ꯍꯥꯏꯔꯤꯕ ꯁ꯭ꯀꯨꯜ ꯃꯌꯥꯝꯗꯨꯒꯤ ꯃꯍꯩꯔꯣꯏꯁꯤꯡꯅ ꯑꯃꯨꯛ ꯁꯦꯟꯇꯔ ꯑꯣꯏꯁꯜꯂꯛꯑꯕꯅꯤꯅ, ꯑꯗꯨꯋꯥꯏꯗꯨꯗꯗꯤ ꯃꯥꯏ ꯃꯥꯒꯤ ꯃꯍꯩꯔꯣꯏꯁꯤꯡ ꯌꯥꯎꯕ, ꯃꯥꯏ ꯃꯥꯒꯤ ꯑꯣꯖꯥ ꯌꯥꯎꯕꯅꯤꯅ ꯃꯇꯦꯡ ꯄꯥꯡꯂꯛꯄꯒꯤ, ꯋꯥꯆꯦꯞ ꯁꯤꯖꯤꯟꯅꯗꯕ ꯇꯥꯔꯒꯁꯨ ꯃꯇꯦꯡ ꯄꯥꯡꯕ, ꯑꯗꯒꯤ ꯑꯟꯁꯔ ꯃꯌꯥꯝꯁꯦ ꯕꯨꯂꯦꯠ ꯄꯣꯏꯟꯠꯇ ꯏꯔꯒ ꯃꯊꯪ ꯃꯊꯪ ꯃꯥꯁ ꯀꯣꯄꯤꯡ ꯇꯧꯍꯟꯕ ꯌꯥꯕꯒꯤ ꯁ꯭ꯀꯣꯞꯁꯦ ꯌꯥꯝ ꯆꯥꯎꯅ ꯂꯩꯔꯦ꯫ ꯃꯥꯒꯤ ꯃꯥꯒꯤ ꯃꯍꯩꯔꯣꯏꯁꯤꯡꯗꯨ ꯄꯥꯁ ꯇꯧꯍꯟꯅꯤꯡꯕ, ꯃꯥꯒꯤ ꯃꯥꯒꯤ ꯁ꯭ꯀꯨꯜꯒꯤ ꯃꯥꯏ ꯄꯨꯔꯛꯄ ꯄꯥꯝꯕꯅꯤꯅ꯫ ꯃꯔꯝ ꯑꯗꯨꯅ ꯑꯩꯈꯣꯏꯒꯤ ꯄ꯭ꯔꯥꯏꯚꯦꯠ ꯁꯦꯟꯇꯔꯒꯤ ꯀꯣꯟꯁꯦꯞꯁꯦ ꯈꯔ ꯁꯦꯝꯗꯣꯛꯄ ꯃꯊꯧ ꯇꯥꯕ꯭ꯔꯥ ꯍꯥꯏꯕꯒꯤ ꯋꯥꯐꯝꯁꯨ ꯂꯥꯛꯏ꯫ ꯀꯔꯤ ꯍꯥꯏꯕꯅꯤ, ꯑꯣꯖꯥ? ꯃꯁꯤꯒꯤ ꯃꯇꯥꯡꯗ ꯍꯥꯏꯖꯒꯦ꯫ ꯄ꯭ꯔꯥꯏꯚꯦꯠ ꯁꯦꯟꯇꯔ, ꯕꯣꯔꯗ ꯁꯦꯟꯇꯔ ꯁꯦꯝꯗꯣꯛꯄꯅ ꯑꯟꯐꯤꯌꯥꯔ ꯃꯤꯟꯁ, ꯍꯥꯏꯗꯤ ꯁꯤꯒꯨꯝꯕ ꯅꯠꯇꯕ ꯄꯥꯝꯕꯩ ꯁꯤꯖꯤꯟꯅꯕ ꯐꯒꯅꯤ ꯍꯥꯏꯕꯗꯨꯃꯗꯤ ꯑꯩꯒꯤ ꯋꯥꯈꯜꯗ 100ꯗ 100 ꯂꯩꯇꯦ꯫ ꯑꯣꯀꯦ꯫ ꯈ꯭ꯋꯥꯏꯗꯒꯤ ꯐꯒꯗꯕ ꯂꯝꯕꯤꯗꯤ ꯑꯩꯅ ꯑꯃꯨꯛꯁꯨ ꯍꯟꯖꯤꯟꯕ ꯍꯥꯏꯕ ꯊꯣꯛꯑꯅꯤ꯫ ꯑꯣꯖꯥꯁꯤꯡꯅ ꯄꯨꯛꯆꯦꯜ ꯁꯦꯡꯅ ꯉꯁꯥꯏꯒꯤ OCꯗꯒꯤꯅ ꯉꯁꯥꯏꯒꯤ ꯏꯟꯚꯤꯖꯤꯂꯦꯇꯔꯁꯦ, ꯃꯁꯤꯅ ꯇꯧꯔꯀꯥꯟꯗꯗ ꯑꯣꯏꯔꯛꯀꯗꯕꯅꯤ꯫ ꯑꯗꯨꯅ ꯃꯁꯤ ꯑꯩꯅ ꯊꯝꯖꯅꯤꯡꯉꯤꯕ ꯋꯥꯐꯝꯗꯤ, ꯐꯅ ꯌꯥꯝꯅ ꯍꯥꯏꯗꯨꯅꯁꯨ ꯑꯩꯈꯣꯏꯒꯤ ꯁꯥꯏꯟꯁ ꯑꯦꯟ ꯇꯦꯛꯅꯣꯂꯣꯖꯤ ꯆꯥꯎꯈꯠꯂꯒ ꯃꯗꯨꯗꯤ ꯇꯧꯔꯛꯑꯦꯅ ꯃꯗꯨꯁꯨ ꯃꯔꯥꯟ ꯁꯤꯕꯗ ꯀꯔꯤꯝ ꯀꯥꯟꯅꯔꯣꯏ꯫ ꯊꯧꯔꯕ ꯊꯥꯡꯗꯣ ꯄꯥꯏꯔꯨꯗꯗꯤ ꯃꯊꯧ ꯁꯤꯖꯤꯟꯅꯕ ꯀꯔꯤꯝ ꯐꯪꯉꯣꯏ, ꯀꯔꯤꯝ ꯀꯥꯟꯅꯔꯣꯏ꯫ ꯑꯗꯨꯅ ꯍꯧꯖꯤꯛ ꯑꯩꯈꯣꯏꯅ ꯁꯤꯖꯤꯟꯅꯗ꯭ꯔꯒ ꯂꯣꯏꯔꯦ꯫ ꯁꯤꯖꯤꯟꯅꯗꯕ ꯂꯝꯕꯤꯁꯤ ꯀꯩꯗꯧꯗꯒꯦ ꯍꯥꯏꯕꯁꯦ ꯁ꯭ꯋꯥꯏ ꯃꯇꯥꯡꯗꯅꯦꯕ ꯑꯩꯈꯣꯏ ꯅꯩꯅꯗꯣꯏꯁꯦ꯫ ꯌꯥꯝ ꯁꯦꯡꯅ ꯍꯥꯏꯔꯒꯗꯤ ꯑꯩ ꯍꯥꯏꯁꯦ, ꯑꯣꯖꯥꯁꯤꯡꯅ ꯑꯣꯖꯥꯒꯤ ꯃꯥꯒꯤ ꯃꯊꯧ ꯂꯥꯏꯔꯤꯛ ꯇꯥꯛꯄꯤꯕ, ꯏꯟꯚꯤꯖꯤꯂꯦꯇꯔꯅ ꯑꯩꯒꯤ ꯉꯁꯥꯏꯒꯤ ꯑꯣꯖꯥ ꯅꯠꯇ꯭ꯔꯦ ꯁꯤꯗꯤ, ꯑꯩ ꯃꯇꯥꯡꯁꯤꯗꯗꯤ ꯂꯥꯏꯔꯤꯛ ꯇꯥꯛꯎ ꯌꯥꯗ꯭ꯔꯦꯕ꯫ ꯑꯗꯨ ꯁꯦꯝ ꯁꯦꯟꯇꯔꯗꯨꯗ ꯃꯥꯒꯤ ꯃꯥꯒꯤ ꯃꯍꯩꯔꯣꯏꯁꯤꯡꯗꯨ ꯑꯦꯛꯖꯥꯝ ꯊꯥꯖꯤꯜꯂꯛ ꯇꯥꯔꯒꯗꯤ, ꯑꯩꯅ ꯐꯖꯅ ꯐꯦꯌꯔꯂꯤ ꯇꯧꯒꯦ ꯈꯜꯂꯝ ꯇꯥꯔꯒꯁꯨ, ꯑꯩꯒꯤ ꯃꯍꯩꯔꯣꯏ ꯌꯥꯎꯁꯜꯂꯛꯄ ꯍꯥꯏꯕꯁꯦ ꯑꯩꯒꯤ ꯏꯆꯥ ꯌꯥꯎꯁꯜꯂꯛꯄꯒ ꯆꯞ ꯃꯥꯟꯅꯩ꯫ ꯃꯔꯝ ꯑꯗꯨꯅ ꯏꯆꯥ ꯌꯥꯎꯁꯜꯂꯛ ꯇꯥꯔꯒꯗꯤ ꯏꯆꯥꯗꯣ ꯄꯥꯁ ꯇꯧꯅꯅꯕ ꯃꯈꯣꯏꯕꯨ ꯃꯥꯔꯛ ꯋꯥꯡꯅ ꯐꯪꯅꯕ ꯍꯣꯠꯅꯔꯛꯄꯗ ꯑꯣꯖꯥ ꯑꯩ ꯏꯁꯥꯃꯛꯅ ꯍꯧ ꯍꯧ ꯆꯣꯡꯗꯅ ꯃꯌꯥꯝꯁꯦ ꯄꯥꯁ ꯇꯧꯅꯕ ꯁꯤꯜꯂꯛꯄꯒꯤ ꯋꯥꯐꯝꯗꯨꯅꯤ ꯍꯧꯖꯤꯛ ꯃꯅꯤꯄꯨꯔꯒꯤ ꯈꯤꯇꯪ ꯇꯣꯉꯥꯟ ꯇꯣꯉꯥꯟꯕ ꯁꯦꯟꯇꯔꯁꯤꯡꯗ ꯊꯦꯡꯅꯩꯁꯦ꯫ ꯑꯣꯏꯊꯣꯛꯄ ꯌꯥꯕꯒꯤ ꯋꯥꯅꯤ꯫ ꯑꯗꯨꯅ ꯉꯁꯥꯏ ꯑꯩꯈꯣꯏ ꯃꯗꯨꯒꯤ ꯄꯣꯠꯇꯨ ꯎꯖꯔꯒ ꯑꯩꯈꯣꯏ ꯌꯥꯔꯤꯈꯩꯗꯤ ꯇꯧꯍꯟꯖꯗꯦ꯫ ꯍꯥꯏꯗꯤ ꯑꯇꯣꯞꯄ ꯁ꯭ꯀꯨꯜꯒꯤ ꯁꯥꯇ꯭ꯔꯗꯣ ꯑꯇꯣꯞꯄꯗ ꯇꯥꯅꯤ, ꯑꯗꯣ ꯃꯥꯒꯤꯗꯨꯅ ꯑꯇꯣꯞꯄꯗ ꯑꯃꯨꯛ ꯇꯥꯅꯤ꯫ ꯑꯣꯀꯦ꯫ ꯑꯗꯨꯗꯤ ꯂꯣꯏꯅ ꯁꯤꯟꯕ ꯉꯥꯛꯇꯅꯦꯕ꯫ ꯑꯗꯨꯝ ꯑꯣꯏꯗꯨꯅꯁꯨ ꯄꯣꯠꯇꯨꯅ ꯆꯞ ꯆꯥꯅ ꯑꯩꯈꯣꯏꯒꯤ ꯅꯣꯠ ꯊꯤꯡꯒꯅꯤ ꯍꯥꯏꯕꯗꯤ ꯑꯣꯏꯔꯣꯏꯕ꯫ ꯑꯗꯨ ꯑꯣꯏꯒꯗꯣꯏꯁꯦ ꯀꯥꯏꯗ ꯑꯣꯏꯗꯣꯏꯅꯣ ꯍꯥꯏꯁꯦ? ꯁ꯭ꯋꯥꯏ ꯃꯇꯥꯡꯗꯗꯤ ꯑꯩꯅ ꯍꯥꯏꯖꯔꯤꯁꯦ, ꯀꯩꯗꯧꯁꯤꯒꯦ ꯍꯥꯏꯗꯤ ꯁꯝ UPꯗ ꯊꯣꯛꯈꯤꯕ ꯊꯧꯗꯣꯛ ꯑꯃ ꯂꯩ꯫ ꯊꯧꯗꯣꯛ ꯑꯃꯈꯛ UPꯗ 1977ꯗ꯫ ꯃꯗꯨꯒꯤ ꯄꯣꯠꯀꯤ ꯄꯔꯤꯈꯥꯒꯤ ꯈꯨꯇꯧꯁꯦ ꯍꯦꯛꯇ ꯆꯪꯕꯒ ꯁꯒꯣꯜ ꯇꯣꯡꯕ ꯀꯥꯡꯂꯨꯞꯅ ꯑꯩꯈꯣꯏꯒꯤ ꯆꯦꯛ ꯇꯧꯔꯒ ꯃꯁꯥꯁꯦ ꯐꯤꯁꯀꯤꯁꯦ ꯇꯣꯇꯦꯂꯤ ꯇꯧꯔꯕ꯫ ꯑꯗꯨꯒ ꯃꯅꯨꯡꯗ ꯏꯟꯚꯤꯖꯤꯂꯦꯇꯔꯅ ꯐꯖꯅ ꯃꯗꯨꯒꯤ ꯗ꯭ꯌꯨꯇꯤ ꯇꯧꯍꯜꯂꯕ꯫ ꯑꯗꯨꯗ ꯑꯗꯨꯝ ꯁꯛꯁꯦꯁ ꯑꯣꯏ꯫ ꯑꯗꯨꯕꯨ ꯑꯣꯖꯥ, ꯀꯔꯤꯒꯤꯅꯣ ꯑꯩꯈꯣꯏꯒꯤ ꯏꯟꯚꯤꯖꯤꯂꯦꯇꯔ ꯃꯌꯥꯝꯁꯤꯅ ꯑꯩꯈꯣꯏ ꯑꯦꯛꯖꯥꯃꯤꯅꯦꯁꯟ ꯍꯣꯜ ꯌꯧꯔꯒ ꯁꯤꯟꯁꯤꯌꯔꯂꯤ ꯊꯕꯛ ꯄꯥꯡꯊꯣꯛꯄ ꯉꯝꯗ꯭ꯔꯤꯁꯦ? ꯃꯍꯩꯔꯣꯏꯁꯤꯡꯅ ꯆꯤꯇꯤꯡ ꯇꯧꯔꯦ ꯈꯪꯅ ꯈꯪꯅ ꯎꯔꯝꯗꯕ, ꯑꯗꯨꯕꯨ ꯑꯩꯈꯣꯏ ꯗꯦꯁꯥꯝ, ꯑꯦꯝꯁ ꯅꯠꯇ꯭ꯔꯒ SSUMꯅ ꯂꯥꯛꯑ ꯃꯇꯝꯗꯗꯤ ꯅꯣꯠ ꯇꯧꯔꯝꯕ ꯃꯌꯥꯝꯁꯦ ꯍꯦꯛꯇ ꯎꯕ꯫ ꯍꯥꯏꯗꯤ ꯑꯣꯖꯥꯒꯤ, ꯍꯥꯏꯗꯤ ꯏꯟꯚꯤꯖꯤꯂꯦꯇꯔꯒꯤ ꯃꯤꯠꯇ ꯎꯕ ꯉꯝꯗ꯭ꯔꯒ ꯃꯍꯩꯔꯣꯏ ꯂꯨꯞ ꯑꯃ ꯂꯥꯛꯑꯒ ꯎꯕ ꯉꯝꯃꯤꯁꯦ ꯀꯩꯒꯤꯅꯣ ꯁꯤꯅꯤ ꯑꯣꯖꯥ? ꯌꯥꯝ ꯐꯖꯕ ꯋꯥꯅꯤ꯫ ꯃꯁꯤ ꯄꯨꯟꯁꯤꯁꯤꯗ, ꯄꯨꯟꯁꯤ ꯑꯃ ꯑꯣꯏꯅ ꯍꯤꯡꯕꯗ ꯑꯩꯒꯤ ꯃꯥꯒꯤ ꯁꯤ ꯂꯥꯛꯑꯅꯤ, ꯑꯗꯣ ꯃꯥꯒꯤ ꯁꯥꯇ꯭ꯔ ꯈꯔ ꯌꯥꯎꯔꯝꯕ ꯌꯥꯏ꯫ ꯍꯥꯏꯗꯤ ꯃꯥ ꯈꯪꯅꯕ ꯑꯦꯛꯖꯦꯛꯇꯂꯤ, ꯑꯦꯛꯖꯦꯛꯇꯂꯤ꯫ ꯑꯗꯨꯒ ꯅꯠꯇꯕꯗꯨꯗꯤ, ꯈꯪꯅꯗꯕꯗꯨꯗꯤ ꯀꯃꯥꯏꯅ ꯃꯥꯅ ꯑꯗꯨꯒꯤ ꯄꯤꯅꯤꯡꯕꯒꯤ ꯑꯦꯇꯦꯟꯁꯟ ꯂꯩꯒꯗꯣꯏꯅꯣ? ꯉꯁꯥꯏꯒꯤ ꯁꯤꯒꯨꯝꯕ ꯃꯈꯜꯒꯤ ꯄꯣꯠꯁꯦ It should be compelled to do this thing. ꯀꯩꯅꯣꯕꯨ ꯃꯥꯅ ꯀꯩꯅꯣꯝ ꯈꯜꯂꯤꯑꯕ, "ꯑꯦ, ꯑꯩ ꯁꯥꯇ꯭ꯔꯅꯤ, ꯍꯧꯖꯤꯛ ꯑꯩꯅ ꯃꯇꯦꯡ ꯃꯇꯦꯡ ꯄꯥꯡꯉꯒꯗꯤ ꯃꯥꯅ ꯑꯩꯉꯣꯟꯗ ꯇꯨꯏꯁꯟ ꯅꯠꯇ꯭ꯔ ꯁꯝꯇꯥꯏꯝꯁ ꯀꯩꯒꯨꯝꯕ ꯈꯔ ꯃꯥꯅ ꯑꯩꯉꯣꯟꯗ ꯇꯧꯔꯛꯄ ꯌꯥꯏ, ꯇꯨꯏꯁꯟꯁꯨ ꯇꯧꯔꯤ ꯑꯣꯖꯥ, ꯑꯦꯛꯖꯥꯝ ꯍꯧꯒꯗꯕ ꯅꯨꯃꯤꯠ ꯈꯔꯅꯤ ꯋꯥꯠꯂꯤꯉꯩꯗ ꯑꯁꯣꯟꯕ ꯃꯍꯩꯔꯣꯏ ꯃꯌꯥꯝ ꯑꯃ ꯃꯣꯏꯒꯤ ꯁ꯭ꯀꯨꯜꯒꯤ ꯕꯣꯔꯗꯤꯡ ꯁꯦꯟꯇꯔꯗ ꯅꯠꯇ꯭ꯔꯒ ꯇꯨꯏꯁꯟ ꯁꯦꯟꯇꯔꯗ ꯂꯣꯏ ꯂꯩꯁꯟꯗꯣꯏꯅꯤ ꯑꯣꯖꯥ꯫ ꯀꯩꯅꯣꯗ, ꯃꯔꯝꯗꯤ ꯄꯩꯈꯥ ꯊꯥꯔꯛꯄ ꯃꯇꯝꯗ ꯍꯥꯏꯔꯤꯕ ꯑꯣꯖꯥꯁꯤꯅ ꯃꯈꯣꯏꯒꯤ ꯏꯟꯚꯤꯖꯤꯂꯦꯇꯔ ꯑꯣꯏꯔꯛꯄꯅꯤꯅ ꯃꯣꯏ ꯃꯌꯥꯝꯁꯦ ꯂꯣꯏ ꯄꯥꯁ ꯇꯧꯅ ꯍꯥꯏꯗꯅ ꯃꯍꯩꯔꯣꯏ ꯃꯌꯥꯝꯁꯦ ꯍꯩꯒꯦꯔꯥ ꯍꯩꯔꯣꯏꯔꯥ ꯂꯣꯏꯅꯃꯛ ꯕꯣꯔꯗꯤꯡ ꯁ꯭ꯀꯨꯜ ꯂꯥꯛꯑꯦꯕ꯫ ꯕꯣꯔꯗꯤꯡꯗ ꯂꯩꯁꯜꯂꯛꯇꯣꯏꯅꯤ꯫ ꯑꯗꯨꯒꯨꯝꯕ ꯁꯣꯔꯁꯇꯣ ꯂꯩꯕꯗꯒꯤ ꯑꯩꯈꯣꯏ ꯁ꯭ꯀꯨꯜ ꯑꯅꯤ ꯑꯍꯨꯝ ꯑꯩꯈꯣꯏ ꯈꯨꯗꯛꯇ ꯅꯈꯣꯏ ꯅꯈꯣꯏꯒꯤ ꯁ꯭ꯀꯨꯜꯗ ꯕꯣꯔꯗꯤꯡ ꯇꯧꯔꯦ, ꯑꯗꯨꯒ ꯚꯦꯅꯨ, ꯁꯦꯟꯇꯔ ꯚꯦꯅꯨꯁꯨ ꯂꯩꯔꯦ꯫ ꯑꯗꯨꯅ ꯑꯗꯨ ꯁꯨꯝꯕ ꯅꯨꯃꯤꯠꯇꯒꯤ ꯍꯧꯒꯗꯕꯗꯤ ꯇꯥꯔꯤꯛ 20ꯗꯒꯤ ꯍꯧꯒꯗꯧꯅꯦ꯫ ꯇꯥꯔꯤꯛ 14ꯁꯤꯗꯒꯤ, ꯇꯥꯔꯤꯛ 13ꯗꯒꯤ ꯅꯈꯣꯏ ꯚꯦꯀꯦꯠ ꯇꯧ꯫ ꯅꯠꯇ ꯇꯥꯔꯒꯗꯤ ꯃꯗꯨꯒꯤ ꯄ꯭ꯔꯣꯄꯔ ꯑꯦꯛꯁꯟ ꯑꯃ ꯅꯈꯣꯏꯒꯤ ꯅꯊꯛꯇ ꯂꯧꯒꯅꯤ ꯍꯥꯏꯅ ꯃꯣꯏ ꯍꯟꯗꯣꯛꯆꯈꯤꯕ ꯌꯥꯎꯔꯤꯕ꯫ ꯌꯥꯝ ꯁꯦꯡꯅ꯫ ꯑꯗꯨꯕꯨ ꯑꯣꯖꯥ, ꯍꯧꯖꯤꯛꯀꯤ ꯄ꯭ꯔꯥꯏꯚꯦꯠ ꯁꯦꯟꯇꯔꯁꯤꯗꯁꯨ, ꯄ꯭ꯔꯥꯏꯚꯦꯠ ꯁꯦꯟꯇꯔꯒꯤ ꯀꯣꯟꯁꯦꯞꯁꯦ ꯂꯩꯖꯕ ꯇꯥꯔꯒꯁꯨ, ꯄ꯭ꯔꯥꯏꯚꯦꯠ ꯁꯦꯟꯇꯔꯗꯨꯗ ꯇꯥꯒꯗꯧꯔꯤꯕ ꯃꯍꯩꯔꯣꯏꯁꯤꯡ ꯑꯗꯨꯗꯤ ꯑꯇꯣꯞꯄ ꯄ꯭ꯔꯥꯏꯚꯦꯠ ꯁ꯭ꯀꯨꯜꯁꯤꯡꯒꯤ ꯃꯍꯩꯔꯣꯏꯁꯤꯡ ꯑꯣꯏꯍꯟꯕ ꯇꯥꯔꯒꯗꯤ ꯀꯔꯤ ꯀꯥꯏꯒꯦ ꯁꯤꯅꯤ ꯑꯣꯖꯥ? ꯄ꯭ꯔꯥꯏꯚꯦꯠ ꯁꯦꯟꯇꯔꯗ ꯃꯥꯒꯤ ꯃꯥꯒꯤ ꯃꯍꯩꯔꯣꯏꯁꯤꯡ ꯇꯥꯍꯟꯗꯕ꯫ ꯑꯗꯣ ꯃꯥꯒꯤ ꯃꯥꯒꯤ ꯁꯦꯟꯇꯔꯗ ꯑꯝꯇ ꯇꯥꯔꯝꯃꯣꯏ꯫ ꯍꯥꯏꯗꯤ ꯄ꯭ꯔꯥꯏꯚꯦꯠ ꯁꯦꯟꯇꯔꯗ ꯂꯩꯔꯤꯕꯁꯦ, ꯃꯥꯒꯤ ꯁꯦꯟꯇꯔꯗꯨꯗ ꯃꯥꯒꯤ ꯁꯥꯇ꯭ꯔꯗꯨ ꯇꯥꯕꯗꯤ ꯄꯥꯛꯅ ꯌꯥꯎꯔꯣꯏꯕ꯫ ꯀꯔꯤꯒꯨꯝꯕ ꯀꯟꯗꯤꯁꯟ ꯈꯔꯗ ꯃꯥꯒꯤ ꯁꯦꯔꯤꯌꯦꯜ ꯁꯦꯝꯃꯛꯄꯗ ꯌꯥꯗꯕꯗꯒꯤ ꯃꯗꯨꯒꯤ ꯄꯣꯠꯇꯨꯗ ꯊꯣꯛꯄ ꯈꯔ ꯌꯥꯎꯔꯝꯕ ꯌꯥꯏꯀꯣ꯫ ꯑꯗꯨ ꯑꯣꯏꯔꯒꯁꯨ ꯑꯩꯈꯣꯏꯅ ꯍꯥꯏꯖꯔꯤꯁꯦ ꯃꯣꯏꯗ, ꯅꯈꯣꯏꯅ ꯅꯈꯣꯏꯒꯤ ꯁ꯭ꯀꯨꯜꯗ ꯇꯥꯔꯤꯕ ꯁꯥꯇ꯭ꯔꯗꯣ ꯅꯈꯣꯏꯗ ꯇꯥꯍꯟꯒꯅꯨ, ꯑꯁꯣꯝꯗ ꯇꯥꯍꯟꯒꯅꯨ, ꯑꯁꯣꯝꯒꯤ ꯑꯣꯖꯥꯗꯣ ꯁꯣꯝꯗ ꯄꯨꯕꯤꯔꯛꯑꯣ, ꯑꯅꯤꯗꯣ ꯑꯩꯈꯣꯏꯒꯤ ꯏꯟꯇꯔꯆꯦꯟꯖ ꯇꯧꯕꯤꯔꯣ꯫ ꯑꯗꯨꯕꯨ ꯑꯩꯈꯣꯏ ꯁꯤꯟꯖꯩꯌꯦꯕ꯫ ꯑꯗꯨꯕꯨ ꯐꯅꯌꯥꯝ ꯁꯤꯜꯂꯒꯁꯨ ꯑꯩ ꯍꯥꯏꯁꯤꯅꯦ, ꯐꯅꯌꯥꯝ ꯁꯤꯜꯂꯒꯦꯅꯦ, ꯁꯤꯜꯂꯒꯦꯕ ꯌꯥꯔꯦꯕ꯫ ꯑꯗꯣ ꯑꯩꯈꯣꯏꯒꯤ ꯑꯣꯖꯥꯅ ꯁꯣꯝꯗ ꯏꯟꯚꯤꯖꯤꯂꯦꯇꯔ ꯇꯥꯔꯦꯕ꯫ ꯑꯗꯣ ꯏꯟꯚꯤꯖꯤꯂꯦꯇꯔ ꯎꯁꯤꯟꯅꯗ ꯈꯪꯖꯤꯟꯅꯗ ꯇꯧꯔꯦꯕ꯫ ꯑꯗꯨ ꯑꯣꯏꯇꯥꯔꯗꯤ ꯑꯩꯅ ꯁꯨꯝ ꯌꯦꯡꯕꯗ ꯑꯩꯈꯣꯏꯁꯨ ꯃꯣꯔ ꯗꯦꯟ 30 ꯌꯔꯁ ꯑꯣꯖꯥ ꯑꯣꯏꯅ ꯂꯥꯛꯑꯝꯃꯦꯕ꯫ ꯏꯟꯚꯤꯖꯤꯂꯦꯇꯔ ꯑꯃ ꯇꯧꯒꯦ ꯇꯧꯔꯗꯤꯀꯣ, ꯀꯔꯤꯝ ꯆꯦꯖꯦꯠ ꯅꯨꯡꯖꯦꯠ ꯀꯝꯇ ꯄꯥꯏ ꯌꯥꯄꯣꯟꯇꯦ꯫ ꯃꯔꯝꯗꯤ ꯃꯁꯤ ꯄꯣꯠꯁꯤꯗꯤ ꯑꯩꯈꯣꯏꯒꯤ ꯑꯦꯛꯁꯄꯤꯔꯤꯌꯦꯟꯁ, ꯐꯨꯜ ꯑꯦꯛꯁꯄꯤꯔꯤꯌꯦꯟꯁꯅꯦꯕ꯫ ꯇꯁꯦꯡꯅ ꯑꯩꯈꯣꯏꯅ ꯈꯪꯖꯩꯌꯦꯕ꯫ ꯄꯔꯤꯈꯥ ꯅꯣꯠ ꯇꯧꯍꯟꯒꯦ ꯇꯧꯍꯜꯂꯣꯏꯁꯦ, ꯁꯥꯇ꯭ꯔ 20ꯒ ꯑꯩꯒ ꯄꯥꯗꯣꯏꯅꯦꯕ꯫ ꯁꯥꯇ꯭ꯔ 20ꯒ ꯑꯩꯒ ꯄꯥꯕ ꯍꯥꯏꯁꯦ ꯀꯩꯁꯨ ꯅꯠꯇꯦꯕ꯫ ꯑꯗꯣ ꯀꯩꯒꯨꯝꯕ ꯈꯔꯗ ꯑꯣ.ꯁꯤ ꯈꯔꯅ ꯁꯥꯇ꯭ꯔ 60ꯗ ꯑꯣꯖꯥ ꯑꯅꯤꯈꯛ ꯊꯥꯖꯤꯜꯂꯗꯤ ꯀꯩ ꯊꯣꯛꯀꯅꯤ? ꯍꯥ? ꯀꯣꯛꯊꯣꯡꯗ ꯄꯨꯕ ꯉꯝꯗꯕꯅꯤꯅ ꯁꯣꯝꯗ ꯆꯠꯂꯤꯉꯩꯗ ꯑꯁꯣꯝꯗ ꯁꯣꯏ ꯇꯥꯕꯅꯦꯕ꯫ ꯃꯗꯨ ꯇꯧꯕꯤꯒꯅꯨ ꯁꯤꯅꯤ ꯑꯩꯅ ꯑꯩꯈꯣꯏꯒꯤ ꯑꯩꯈꯣꯏꯒꯤ ꯔꯦꯁꯄꯦꯛꯇꯦꯠ OCꯁꯤꯡꯗ ꯀꯟꯅ ꯍꯥꯏꯖꯔꯤꯁꯦ꯫ OCꯁꯤꯡ ꯑꯃꯗꯤ ꯏꯟꯚꯤꯖꯤꯂꯦꯇꯔꯁꯤꯡꯅ ꯄꯨꯛꯆꯦꯜ ꯍꯦꯟꯅ ꯁꯦꯡꯕ ꯑꯃꯗꯤ ꯃꯊꯧ ꯇꯥꯔꯤ ꯍꯥꯏꯕꯅꯤ꯫ ꯃꯈꯣꯏꯅ ꯇꯧꯒꯦ ꯍꯥꯏꯕ ꯇꯥꯔꯒꯗꯤ, ꯑꯩꯈꯣꯏꯒꯤ ꯑꯟꯐꯦꯌꯔ ꯃꯤꯟ ꯁꯤꯖꯤꯟꯅꯔꯤ ꯃꯌꯥꯝꯁꯦ, ꯅꯣ ꯇꯧꯔꯤ ꯃꯌꯥꯝꯁꯦ ꯇꯧꯍꯜꯂꯣꯏꯒꯦ ꯍꯥꯏꯔꯁꯨ ꯌꯥꯝ ꯂꯥꯏꯅ ꯉꯝꯃꯦ ꯍꯥꯏꯕꯅꯤ꯫ ꯑꯗꯨꯕꯨ ꯍꯧꯖꯤꯛꯀꯤ ꯑꯣꯏꯅꯗꯤ ꯁ꯭ꯋꯥꯏꯁꯤꯗ ꯁꯤꯟꯁꯤꯌꯔ ꯑꯣꯏꯗꯕ ꯃꯥꯟꯕꯒꯤ ꯃꯃꯤ ꯑꯃꯗꯤ ꯇꯥꯔꯤ꯫ ꯑꯗꯨꯕꯨ ꯁ꯭ꯋꯥꯏꯁꯤꯗꯁꯨ ꯑꯃꯨꯛ ꯁꯤꯟꯁꯤꯌꯔ ꯌꯥꯝ ꯑꯣꯏꯖꯕ ꯑꯣꯖꯥ ꯃꯌꯥꯝꯁꯨ ꯂꯩꯔꯝꯗꯧ ꯃꯥꯜꯂꯤ꯫ ꯑꯩꯈꯣꯏꯒꯤ ꯆꯦꯡ, ꯑꯩꯈꯣꯏ ꯆꯥꯛ ꯆꯥꯒ꯭ꯔꯤꯡ ꯑꯃꯅ ꯆꯦꯡ ꯆꯩꯒꯣꯝ ꯃꯥꯡꯍꯟꯕꯒꯤ ꯐꯤꯕꯝꯁꯨ ꯑꯣꯏꯔꯝꯕ ꯌꯥꯏ꯫ ꯑꯗꯨꯕꯨ ꯍꯧꯖꯤꯛ ꯐꯥꯎꯒꯤ ꯑꯣꯏꯅꯗꯤ ꯃꯥꯁ ꯂꯦꯚꯦꯜꯗ ꯍꯥꯏꯒꯗ꯭ꯔꯥ, ꯅꯠꯇ꯭ꯔꯒ ꯌꯥꯝꯅ ꯚꯤꯖꯤꯕꯜ ꯂꯦꯚꯦꯜꯗ ꯃꯍꯩꯔꯣꯏ ꯃꯌꯥꯝ ꯑꯃ ꯃꯥꯁ ꯆꯤꯇꯤꯡ ꯇꯧꯅꯔꯛꯄ, ꯑꯗꯨꯒ ꯑꯣꯖꯥꯁꯤꯡꯅ ꯍꯥꯏꯒꯗ꯭ꯔꯥ, ꯏꯟꯚꯤꯖꯤꯂꯦꯇꯔꯁꯤꯡꯅ ꯐ꯭ꯔꯤꯗ ꯊꯥꯗꯣꯛꯄꯒꯤ ꯃꯃꯤ ꯇꯥꯔꯛꯄ, ꯑꯗꯨꯕꯨ ꯑꯇꯣꯞꯄ ꯃꯍꯩꯔꯣꯏ ꯂꯨꯞꯁꯤꯡꯅ ꯂꯥꯛꯑꯒ ꯌꯦꯡꯕ ꯃꯇꯝꯗꯗꯤ ꯅꯣꯠ ꯇꯧꯔꯝꯕ ꯆꯤꯡꯕ ꯐꯥꯒꯠꯂꯛꯄ ꯃꯌꯥꯝ꯫ ꯃꯇꯝꯁꯤꯗ ꯉꯔꯥꯡ ꯊꯣꯛꯏꯕ ꯊꯧꯗꯣꯛꯁꯦ, ꯉꯁꯥꯏꯒꯤ ꯀꯥꯗꯨꯗ ꯁꯥꯇ꯭ꯔꯁꯦ ꯑꯦꯔꯥꯎꯟ 59, 60 ꯇꯥꯏꯌꯦꯕ꯫ ꯑꯣꯖꯥ ꯑꯅꯤꯈꯛ ꯃꯗꯨꯗ ꯏꯟꯚꯤꯖꯤꯂꯦꯇꯔ ꯊꯥꯖꯤꯜꯂꯝꯃꯦꯕ꯫ ꯑꯗꯨꯅ ꯉꯁꯥꯏ ꯄꯣꯠꯇꯨ ꯃꯇꯤꯛ ꯆꯥꯟꯅꯗ꯭ꯔꯦꯕ꯫ ꯑꯗꯨ ꯑꯣꯏꯇꯥꯔꯗꯤ ꯃꯗꯨꯗ ꯃꯥꯅ ꯌꯦꯡꯁꯤꯟꯕꯗ ꯉꯝꯍꯧꯗꯕꯅꯦꯕ꯫ ꯑꯗꯨꯅ ꯉꯁꯥꯏꯒꯤ ꯑꯩꯈꯣꯏꯒꯤ ꯅꯨꯡꯁꯤꯖꯔꯕ ꯑꯩꯈꯣꯏ ꯁ꯭ꯇꯨꯗꯦꯟ ꯚꯣꯂꯟꯇꯤꯌꯔꯁꯤꯡꯗꯨꯅ ꯃꯈꯣꯏ ꯌꯥꯎꯔꯝꯗ꯭ꯔꯗꯤ ꯉꯔꯥꯡꯗꯣ ꯑꯣꯖꯥ, ꯑꯗꯣ ꯍꯧꯖꯤꯛꯀꯤ ꯑꯩꯈꯣꯏꯒꯤ ꯏꯟꯚꯤꯖꯤꯂꯦꯇꯔ ꯃꯁꯤꯡ ꯋꯥꯠꯂꯦ ꯍꯥꯏꯁꯦ ꯑꯣꯖꯥ, ꯍꯥꯟꯅ ꯑꯩꯈꯣꯏꯒꯤ ꯄ꯭ꯔꯥꯏꯚꯦꯠ ꯁꯦꯟꯇꯔꯁꯦ ꯁꯦꯝꯕ ꯃꯇꯝꯗ ꯁꯦꯟꯇꯔꯗꯨꯗ ꯏꯟꯚꯤꯖꯤꯂꯦꯇꯔ ꯀꯌꯥ ꯂꯩꯒꯗꯒꯦ, ꯃꯍꯩꯔꯣꯏ ꯀꯌꯥꯅ ꯑꯦꯛꯖꯥꯝ ꯊꯥꯒꯗꯒꯦ ꯍꯥꯏꯕꯒꯤ ꯔꯤꯄꯣꯔꯠꯁꯦ ꯑꯩꯈꯣꯏ ꯕꯣꯁꯦꯝꯗ ꯂꯩꯕꯤꯗꯕ꯭ꯔꯥ? ꯀꯔꯤꯒꯤꯅꯣ ꯑꯩꯈꯣꯏ ꯃꯍꯩꯔꯣꯏꯅ ꯍꯦꯟꯅ ꯌꯥꯝꯃꯒ ꯑꯣꯖꯥꯅ ꯋꯥꯠꯂꯝꯃꯤꯁꯦ? ꯃꯗꯨ ꯃꯈꯣꯏꯗ ꯑꯩꯈꯣꯏꯅ ꯉꯁꯥꯏꯒꯤ 1:2ꯗ ꯅꯣꯏꯗ ꯁꯦꯝꯃꯒ ꯊꯕꯛ ꯇꯧꯔꯣ ꯍꯥꯏꯈ꯭ꯔꯦꯕ꯫ ꯑꯗꯣ ꯃꯌꯥꯝꯅꯤꯗꯅ ꯇꯧꯔꯤ ꯍꯥꯏꯔꯤꯕꯅꯦꯕ꯫ ꯑꯗꯣ ꯁꯨꯝ ꯇꯧꯔꯝꯗꯕ ꯋꯥꯅꯦꯕ꯫ ꯑꯗꯨꯗ what kind of action we will take to them? ꯑꯗꯨꯕꯨ ꯑꯗꯨ ꯇꯧꯗꯣꯏꯁꯤ ꯀꯩꯅꯣ? ꯑꯗꯨ ꯑꯣꯏꯔꯗꯤ ꯑꯩꯅ ꯍꯥꯏꯖꯗꯣꯏꯗꯤ, ꯃꯈꯣꯏꯗ ꯍꯧꯖꯤꯛ ꯊꯣꯛꯑꯦ, ꯑꯩꯈꯣꯏꯅ ꯈꯪꯉꯦ꯫ ꯑꯗꯣ ꯀꯔꯤ ꯑꯦꯛꯁꯟ ꯂꯧꯒꯗꯒꯦꯗꯤ ꯑꯩꯈꯣꯏꯅ ꯑꯦꯛꯁꯟ ꯂꯧꯗ ꯌꯥꯄꯣꯠꯇꯦ꯫ ꯃꯔꯤ ꯂꯩꯅꯕ ꯑꯣꯊꯣꯔꯤꯇꯤ, ꯍꯥꯌꯔ ꯑꯣꯊꯣꯔꯤꯇꯤ ꯂꯩꯔꯤꯕ꯫ ꯃꯈꯣꯏꯅ ꯃꯗꯨꯒꯤ ꯄꯣꯠꯇꯣ ꯑꯩꯈꯣꯏꯒꯤ ꯆꯞ ꯆꯥꯕ ꯔꯤꯄꯣꯔꯠꯇꯨ ꯄꯤꯈꯠꯂꯒ, ꯃꯗꯨꯒꯤ ꯃꯇꯨꯡ ꯏꯟꯅ ꯂꯧꯐꯝ ꯊꯣꯛꯄ ꯑꯦꯄ꯭ꯔꯣꯄ꯭ꯔꯤꯌꯦꯠ ꯑꯦꯛꯁꯟꯗꯣ ꯃꯈꯣꯏꯅ ꯂꯧꯐꯝ ꯊꯣꯛꯏ꯫ ꯑꯩꯈꯣꯏꯒꯤꯗꯤ ꯍꯧꯖꯤꯛ ꯇꯌꯥꯔꯤ ꯇꯧꯗꯅ ꯉꯁꯤꯁꯨ ꯑꯩꯈꯣꯏꯒꯤ ꯂꯩꯔꯤꯕ ꯀꯩꯅꯣꯁꯤꯡꯁꯦ ꯂꯣꯏ ꯊꯥꯖꯈ꯭ꯔꯦ꯫ ꯑꯩꯈꯣꯏꯒꯤ DGPꯗ ꯃꯅꯤꯄꯨꯔꯗ ꯑꯩꯈꯣꯏ ꯃꯁꯤꯒꯤ ꯄꯣꯠꯁꯤꯒꯤ ꯖꯒꯥꯗꯨꯗ ꯑꯩꯈꯣꯏ ꯆꯞ ꯆꯥꯕ ꯂꯧꯐꯝ ꯊꯣꯛꯄ ꯁ꯭ꯄꯦꯁꯦꯜ ꯁꯦꯀ꯭ꯌꯨꯔꯤꯇꯤ ꯑꯦꯔꯦꯟꯖꯃꯦꯟ ꯇꯧꯕꯤꯔꯣ꯫ ꯃꯔꯝꯗꯤ ꯃꯁꯤ ꯄꯣꯠꯁꯦ ꯑꯩꯈꯣꯏ ꯉꯥꯛꯄꯗ ꯋꯥꯗꯣꯔꯦ꯫ ꯑꯗꯨꯒ ꯂꯣꯏꯅꯅ ꯃꯗꯨꯒꯤ ꯃꯇꯨꯡ ꯏꯟꯅ ꯑꯩꯈꯣꯏꯅ ꯀꯔꯤ ꯈꯜꯂꯦ, ꯑꯇꯣꯞꯄ ꯑꯃꯅ ꯑꯃꯨꯛ ꯀꯔꯤ ꯀꯩꯗꯧꯒꯦꯕꯨ, ꯉꯁꯥꯏꯒꯤ ꯂꯩꯔꯤꯕ ꯁꯥꯏꯕꯔ ꯀ꯭ꯔꯥꯏꯝꯁꯦ, ꯁꯤꯒ ꯃꯔꯤ ꯂꯩꯅꯕ ꯑꯩꯈꯣꯏ SPꯁꯤꯗ ꯑꯩꯈꯣꯏ FIR ꯑꯃ ꯇꯧꯔꯒ ꯃꯈꯣꯏ ꯑꯞꯂꯣꯗꯤꯡ ꯇꯧꯔꯤꯕ ꯃꯁꯤꯒꯤ ꯄꯥꯔꯇꯤꯀꯨꯂꯔ ꯀꯣꯏꯁꯟꯁꯤꯗ ꯃꯣꯏꯅ ꯇꯧꯔꯝꯃꯤꯁꯦ, ꯃꯇꯨꯡ ꯇꯥꯔꯛꯄꯁꯨ ꯑꯩꯈꯣꯏ ꯅꯨꯡꯁꯥ ꯊꯤꯔꯦꯕ꯫ ꯑꯗꯨꯒꯤ ꯑꯦꯄ꯭ꯔꯤꯍꯦꯟꯁꯟꯗꯨ ꯂꯩꯔꯕꯅꯤꯅ, ꯆꯞ ꯆꯥꯕ ꯃꯁꯤꯒꯤ ꯄꯣꯠꯁꯤꯒꯤ ꯀꯔꯤ ꯄ꯭ꯔꯤꯚꯦꯟ ꯇꯧꯅꯕ ꯂꯝꯕꯤ ꯑꯃ ꯊꯤꯕꯤꯌꯨ꯫ ꯑꯗꯨꯒ ꯒ꯭ꯔꯨꯞꯇꯣ ꯈꯪꯗꯣꯛꯑꯒ ꯃꯈꯣꯏꯗꯨꯗ ꯆꯞ ꯆꯥꯕ ꯑꯦꯛꯁꯟ ꯑꯃ ꯂꯧꯔꯀꯥꯟꯗꯗꯤ ꯈꯔ ꯈꯛꯇꯪꯗꯤ, "ꯑꯣ, ꯁꯨꯃꯥꯏꯅ ꯇꯧꯈ꯭ꯔꯦꯅ" ꯍꯟꯗꯣꯛꯅꯒꯅꯦꯅ ꯈꯜꯂꯦꯕ꯫ ꯑꯗꯣ ꯑꯗꯨꯃꯥꯏꯅ ꯇꯧꯗꯅ ꯁꯥꯇ꯭ꯔꯒꯤ ꯍꯧꯖꯤꯛꯀꯤ ꯒ꯭ꯔꯨꯞ ꯁꯦꯝꯃꯤꯕꯗꯨꯒꯤ ꯋꯥꯔꯤꯅꯤ ꯁꯤꯅ꯫ ꯑꯗꯣ ꯑꯣꯖꯥꯁꯤꯡ ꯑꯃꯗꯤ ꯏꯟꯚꯤꯖꯤꯂꯦꯇꯔꯁꯤꯡꯁꯤꯁꯨ ꯆꯞ ꯆꯥꯕ ꯄ꯭ꯔꯣꯄꯔ ꯑꯦꯛꯁꯟ ꯑꯃ ꯂꯧꯔꯀꯥꯟꯗ ꯂꯧꯈ꯭ꯔꯦ, ꯑꯗꯨ ꯑꯣꯏꯇꯥꯔꯗꯤ ꯑꯩꯈꯣꯏꯁꯨ ꯑꯩꯈꯣꯏꯗ ꯂꯥꯏꯕꯛꯁꯤ ꯊꯤꯔꯛꯄ ꯌꯥꯏ꯫ ꯑꯗꯨꯅ ꯃꯁꯤ ꯇꯧꯗꯅꯕ ꯍꯣꯠꯅꯒꯦꯁꯦ꯫ ꯑꯗꯨꯋꯥꯏ ꯀꯥꯟꯗꯗ ꯑꯟꯐꯤꯌꯔ ꯃꯤꯟꯁ ꯁꯤꯖꯤꯟꯅꯕꯁꯦ ꯐꯒꯅꯤ ꯍꯥꯏꯕꯁꯦ ꯑꯣꯖꯥ ꯑꯃꯒꯤ ꯑꯣꯏꯅ ꯊꯥꯏ꯫ ꯑꯣꯖꯥꯁꯤꯡꯒꯤ ꯃꯥꯏꯀꯩꯗꯒꯤ ꯁꯤꯟꯁꯤꯌꯔ ꯑꯣꯏꯅ ꯏꯟꯚꯤꯖꯤꯂꯦꯁꯟ ꯇꯧꯕ ꯃꯊꯧꯗꯤ ꯇꯥꯔꯤ, ꯑꯗꯨꯕꯨ 1:20ꯒꯤ ꯔꯦꯁꯤꯌꯣꯗ ꯏꯟꯚꯤꯖꯤꯂꯦꯁꯟ ꯇꯧꯒꯅꯤ ꯍꯥꯏ ꯇꯥꯔꯒꯗꯤ, ꯃꯗꯨ ꯇꯁꯦꯡꯅ ꯃꯍꯩꯔꯣꯏ ꯀꯌꯥꯅ ꯑꯦꯛꯖꯥꯝ ꯊꯥꯒꯗꯧꯔꯤꯕꯅꯣ ꯁꯦꯟꯇꯔꯗꯨꯗ, ꯑꯗꯨꯒ ꯑꯣꯖꯥ ꯃꯁꯤꯡ ꯏꯟꯚꯤꯖꯤꯂꯦꯁꯟ ꯇꯧꯒꯗꯕꯅ ꯀꯌꯥꯅꯣ ꯍꯥꯏꯕꯁꯤ ꯐꯖꯅ ꯃꯗꯨꯒꯤ ꯗꯤꯇꯦꯜ ꯑꯃꯁꯨ ꯕꯣꯔꯗꯇ ꯂꯩꯕꯤꯕ ꯇꯥꯔꯦ꯫ ꯌꯥꯝ ꯅꯨꯡꯉꯥꯏꯅꯤ꯫ ꯑꯩ ꯕ꯭ꯔꯦꯛ ꯑꯝꯇ ꯍꯥꯟꯅ ꯂꯧꯖꯩ ꯑꯣꯖꯥ, ꯑꯗꯨꯒ ꯕ꯭ꯔꯦꯛꯀꯤ ꯃꯇꯨꯡꯗ ꯑꯩ ꯀꯥꯎꯟꯁꯤꯜꯒꯤ ꯑꯣꯖꯥ ꯕꯤꯔꯥꯖ ꯁꯥꯒꯔꯗ ꯂꯥꯛꯆꯒꯦ꯫ ꯕ꯭ꯔꯦꯛ ꯌꯥꯝ ꯊꯝꯖꯔꯛꯀꯦ, ꯏꯝꯄꯦꯛ ꯅ꯭ꯌꯨꯁ ꯃꯤꯠꯌꯦꯡ ꯇꯥꯗꯨꯅ ꯂꯩꯕꯤꯌꯨ꯫ Welcome back. ꯑꯗꯣꯝꯅ ꯌꯦꯡꯕꯤꯔꯤꯕꯁꯤ ꯃꯅꯨ ꯍꯨꯅꯅꯤ, a 360 degree analysis of news and events with me, Raj Nongthombam. ꯃꯅꯨ ꯍꯨꯅꯗ ꯉꯁꯤ ꯈꯟꯅꯖꯔꯝꯃꯤꯕ ꯑꯁꯤ ꯍꯧꯈꯤꯕ ꯐꯦꯕ꯭ꯔꯨꯋꯥꯔꯤꯒꯤ ꯇꯥꯔꯤꯛ 19 ꯑꯃꯗꯤ ꯉꯔꯥꯡ ꯐꯦꯕ꯭ꯔꯨꯋꯥꯔꯤꯒꯤ ꯇꯥꯔꯤꯛ 20ꯗ ꯃꯊꯪꯁꯤꯅ ꯍꯧꯈ꯭ꯔꯕ ꯑꯦꯛꯖꯥꯃꯤꯅꯦꯁꯟ ꯑꯅꯤ, ꯀꯣꯁꯦꯝꯒꯤ ꯀ꯭ꯂꯥꯁ 12ꯀꯤ ꯑꯦꯛꯖꯥꯝ ꯑꯃꯗꯤ ꯕꯣꯁꯦꯝꯒꯤ ꯀ꯭ꯂꯥꯁ 10ꯒꯤ ꯑꯦꯛꯖꯥꯝꯗ ꯑꯟꯐꯦꯌꯔ ꯃꯤꯟꯁ ꯁꯤꯖꯤꯟꯅꯕ, ꯍꯥꯏꯕꯗꯤ ꯅꯣꯠ ꯇꯧꯕꯒꯤ ꯆꯠꯅꯕꯤ ꯑꯃ ꯊꯣꯛꯂꯛꯂꯤꯕ, ꯑꯗꯨꯒ ꯃꯁꯤ ꯅꯣꯠ ꯇꯧꯕꯒꯤ ꯆꯠꯅꯕꯤꯁꯤ ꯍꯧꯈꯤꯕ ꯑꯦꯛꯖꯥꯝ ꯃꯌꯥꯝꯗ ꯇꯧꯗꯨꯅ ꯂꯥꯛꯄꯗꯨꯗꯒꯤ ꯈꯤꯇꯪ ꯈꯦꯠꯅꯕ ꯇꯥꯔꯒꯁꯨ, ꯃꯁꯤ ꯑꯗꯨꯃꯛꯇꯤ ꯊꯤꯡꯕ ꯉꯝꯗꯅ ꯑꯗꯨꯃꯛ ꯂꯩꯔꯤ ꯍꯥꯏꯕꯁꯤꯒꯤ ꯃꯇꯥꯡꯗꯅꯤ꯫ ꯑꯗꯨꯒ ꯉꯁꯤꯒꯤ ꯗꯤꯁꯀꯁꯟ ꯑꯁꯤꯗ ꯑꯩꯈꯣꯏ ꯌꯦꯡꯕꯤꯔꯤꯕ, ꯍꯧꯖꯤꯛ ꯍꯧꯖꯤꯛ ꯂꯥꯏꯚ ꯏꯝꯄꯦꯛ TVꯒꯤ ꯊ꯭ꯔꯨꯗ ꯌꯦꯡꯕꯤꯔꯤꯕ ꯃꯤꯌꯥꯝꯅ ꯀ꯭ꯋꯦꯁꯆꯟ ꯍꯪꯕꯤꯅꯤꯡꯕ ꯇꯥꯔꯒꯗꯤ, ꯇ꯭ꯋꯤꯇꯔꯒꯤ ꯈꯨꯠꯊꯥꯡꯗ ꯀ꯭ꯋꯦꯁꯆꯟ ꯍꯪꯕꯤꯔꯛꯄ ꯌꯥꯒꯅꯤ꯫ ꯑꯩꯈꯣꯏ ꯏꯝꯄꯦꯛ TVꯒꯤ ꯁ꯭ꯀ꯭ꯔꯤꯟꯒꯤ ꯃꯊꯛꯇ ꯑꯗꯣꯝꯒꯤ ꯀ꯭ꯋꯦꯁꯆꯟ ꯍꯪꯕꯤꯔꯛꯄ ꯌꯥꯒꯅꯤ ꯍꯥꯏꯗꯨꯅ ꯏꯔꯒꯁꯨ ꯂꯩꯔꯦ꯫ ꯇ꯭ꯋꯤꯇꯔꯗ ꯏꯕꯤꯔꯛꯄ ꯃꯇꯝꯗ ꯑꯩꯈꯣꯏꯒꯤ ꯍꯦꯁꯇꯦꯒ ꯁꯤꯃ ꯌꯥꯎꯍꯟꯕꯤꯔꯣ, ꯍꯦꯁꯇꯦꯒ ꯃꯅꯨꯡ ꯍꯨꯠꯅ, ꯃꯅꯨꯡ ꯍꯨꯠꯅꯅ ꯄꯨꯂꯞ ꯏꯕꯤꯌꯨ, ꯃꯅꯨꯡꯒ ꯍꯨꯠꯅꯒ ꯇꯣꯉꯥꯟ ꯇꯣꯉꯥꯟ ꯏꯕꯤꯗꯕꯤꯗ ꯍꯦꯁꯇꯦꯒ ꯃꯅꯨꯡ ꯍꯨꯠꯅ ꯏꯔꯒ ꯑꯗꯣꯝꯒꯤ ꯀ꯭ꯋꯦꯁꯆꯟꯗꯨ ꯊꯥꯕꯤꯔꯛꯎ꯫ ꯑꯗꯨꯒ ꯉꯁꯤꯒꯤ ꯗꯤꯁꯀꯁꯟꯁꯤꯗ ꯇꯥꯟꯖꯥ ꯐꯪꯖꯕ ꯇꯥꯔꯒꯗꯤ ꯑꯗꯣꯝꯒꯤ ꯀ꯭ꯋꯦꯁꯆꯟꯗꯨ ꯂꯧꯈꯠꯆꯔꯒ ꯑꯩꯈꯣꯏꯒꯤ ꯄꯦꯅꯦꯂꯤꯁꯁꯤꯡꯗ ꯊꯝꯖꯒꯦ꯫ ꯃꯊꯪ ꯀ꯭ꯋꯦꯁꯆꯟꯁꯤ ꯑꯣꯖꯥ ꯕꯤꯗ꯭ꯌꯥꯁꯥꯒꯔꯗ ꯂꯥꯛꯆꯩ꯫ ꯑꯣꯖꯥ, ꯍꯧꯖꯤꯛ ꯅꯣꯠ ꯇꯧꯕꯒꯤ ꯆꯠꯅꯕꯤꯁꯦ ꯊꯤꯡꯕ ꯉꯝꯗ꯭ꯔꯤ, ꯑꯗꯨꯕꯨ ꯅꯣꯠ ꯇꯧꯕꯒꯤ ꯃꯑꯣꯡꯗ ꯍꯥꯏꯕ ꯇꯥꯔꯦ, ꯅꯍꯥꯟꯋꯥꯏ ꯈꯣꯡꯕꯥꯟ ꯆꯦꯜꯂꯝꯕꯒꯤ ꯆꯥꯡ ꯌꯥꯝ ꯍꯟꯊꯈꯤꯕ, ꯑꯣꯜꯃꯣꯁ ꯂꯩꯇꯕꯒꯤ ꯃꯑꯣꯡꯗ ꯂꯩꯁꯜꯂꯛꯄ, ꯑꯗꯨꯕꯨ ꯇꯦꯛꯅꯣꯂꯣꯖꯤ ꯑꯅꯧꯕ ꯂꯥꯛꯄꯗꯒꯤ ꯅꯣꯠ ꯇꯧꯕꯒꯤ ꯃꯑꯣꯡꯁꯤꯗꯗꯤ ꯑꯍꯣꯡꯕ, ꯏꯝꯄ꯭ꯔꯨꯚꯃꯦꯟ ꯍꯥꯏꯒꯗ꯭ꯔꯥ, ꯆꯥꯎꯈꯠꯄ ꯑꯃꯒꯤ ꯃꯃꯤꯁꯨ ꯑꯗꯨꯝ ꯇꯥꯔꯤ꯫ ꯋꯥꯠꯁꯑꯦꯞ ꯁꯤꯖꯤꯟꯅꯔꯛꯄꯁꯤꯅ ꯌꯥꯝ ꯆꯥꯎꯕ ꯀ꯭ꯂꯥꯁꯤꯛ ꯑꯦꯛꯖꯥꯝꯄꯜ ꯑꯃꯅꯤ꯫ ꯑꯗꯨꯕꯨ ꯃꯃꯥꯡ 2016ꯗ CCTV camera ꯁꯤꯖꯤꯟꯅꯔꯒ ꯅꯣꯠ ꯇꯧꯕꯒꯤ ꯆꯥꯡꯁꯤ ꯍꯟꯊꯅꯕ ꯍꯣꯠꯅꯈꯤ ꯍꯥꯏꯇꯥꯔꯦ ꯑꯩꯈꯣꯏ ꯑꯦꯖꯨꯀꯦꯁꯟ ꯗꯤꯄꯥꯔꯠꯃꯦꯟꯠꯀꯤ ꯃꯥꯏꯀꯩꯗꯒꯤ꯫ ꯑꯗꯨꯕꯨ ꯍꯟꯗꯛ ꯆꯍꯤꯗꯤ ꯃꯗꯨ ꯈꯤꯇꯪ ꯃꯥꯏ ꯄꯥꯛꯄ ꯉꯝꯈꯤꯗꯕ, ꯑꯗꯨꯒ ꯁꯦꯜ ꯊꯨꯝ ꯌꯥꯝ ꯆꯪꯒꯗꯕ ꯃꯔꯝ ꯑꯣꯏꯗꯨꯅ ꯃꯗꯨ ꯇꯧꯗ꯭ꯔꯤ ꯍꯥꯏꯕꯅꯤ꯫ ꯑꯗꯨꯕꯨ UPꯒꯤ ꯀ꯭ꯂꯥꯁꯤꯛ ꯑꯦꯛꯖꯥꯝꯄꯜꯗ ꯃꯈꯣꯏꯒꯤ ꯀ꯭ꯂꯥꯁ 12ꯀꯤ ꯕꯣꯔꯗꯀꯤ ꯑꯦꯛꯖꯥꯝꯗ ꯍꯟꯗꯛ ꯆꯍꯤꯒꯤ ꯃꯍꯩꯔꯣꯏ ꯆꯥꯎꯔꯥꯛꯅ 65,000ꯃꯨꯛ ꯊꯥꯒꯗꯕꯁꯤꯗ CCTV camera ꯍꯥꯞꯆꯤꯜꯂꯨꯕ, special ꯄꯨꯂꯤꯁꯀꯤ ꯇꯥꯁꯛ ꯐꯣꯔꯁ ꯊꯝꯖꯤꯜꯂꯨꯕ, ꯁꯨꯝꯕ ꯃꯌꯥꯝꯁꯤ ꯇꯧꯔꯨꯕꯗꯒꯤ ꯃꯍꯩꯔꯣꯏꯁꯤꯡꯁꯤ ꯑꯍꯥꯟꯕ ꯅꯨꯃꯤꯠꯇꯒꯤ ꯂꯥꯈ 2ꯒꯤ ꯃꯊꯛꯇ ꯍꯦꯟꯅ ꯂꯥꯛꯇ꯭ꯔꯦ꯫ ꯅꯤꯅꯤ ꯁꯨꯕ ꯅꯨꯃꯤꯠꯇꯒꯤ ꯈꯔ ꯑꯃꯨꯛ ꯍꯟꯊꯈ꯭ꯔꯦ, ꯍꯨꯝꯅꯤ ꯁꯨꯕ ꯅꯨꯃꯤꯠꯇꯒꯤ ꯈꯔ ꯍꯟꯊꯈ꯭ꯔꯦ, ꯃꯔꯤ ꯁꯨꯕ ꯅꯨꯃꯤꯠꯇꯗꯤ ꯆꯥꯎꯔꯥꯛꯅ ꯑꯩꯈꯣꯏꯒꯤ ꯂꯥꯈ 10ꯒ 44,000ꯒꯤ ꯆꯥꯡꯗ ꯂꯥꯛꯇ꯭ꯔꯦ ꯍꯥꯏꯕꯒꯤ, ꯄꯩꯈꯥ ꯊꯥꯕ ꯂꯥꯛꯇ꯭ꯔꯦ꯫ ꯍꯥꯏꯗꯤ ꯊꯥꯔꯨꯔꯒꯁꯨ ꯃꯥꯏ ꯄꯥꯛꯑꯔꯣꯏ ꯍꯥꯏꯕꯗꯒꯤ꯫ ꯑꯗꯨꯃꯥꯏꯅ ꯇꯧꯗꯅ CCTV ꯀꯦꯃꯦꯔꯥꯁꯤ ꯌꯥꯝꯅ ꯀꯥꯟꯅꯕ ꯇꯨꯜ ꯑꯃ ꯑꯗꯨꯝ ꯑꯣꯏꯗꯧ ꯃꯥꯜꯂꯤ꯫ ꯄꯨꯂꯤꯁꯀꯤ ꯑꯦꯔꯦꯟꯖꯃꯦꯟꯁꯨ ꯈꯔ ꯍꯦꯟꯒꯠꯍꯟꯕ ꯃꯊꯧ ꯇꯥꯗꯧ ꯃꯥꯜꯂꯤ꯫ ꯀꯩꯅꯣꯗ ꯑꯩꯈꯣꯏ ꯃꯅꯤꯄꯨꯔꯗꯗꯤ ꯅꯣꯠ ꯐꯥꯔꯨꯕ ꯑꯣꯖꯥꯗꯣ ꯊꯣꯛꯂꯒ ꯐꯨꯕꯒꯤ ꯆꯠꯅꯕꯤ ꯑꯃ ꯂꯩꯕꯅꯤꯅ ꯑꯣꯖꯥꯁꯤꯡꯒꯤ ꯁꯦꯀ꯭ꯌꯨꯔꯤꯇꯤ ꯍꯥꯏꯇꯥꯔꯦ, ꯏꯟꯚꯤꯖꯤꯂꯦꯇꯔꯒꯤ ꯃꯗꯨꯒꯤꯁꯨ ꯈꯟꯅꯕ ꯃꯊꯧ ꯇꯥꯅꯤ꯫ ꯀꯩ ꯍꯥꯏꯕꯅꯤ ꯑꯣꯖꯥ? CCTVꯁꯤ ꯃꯅꯤꯄꯨꯔꯗꯗꯤ ꯉꯁꯥꯏ ꯑꯣꯖꯥꯅ ꯈꯤꯇꯪ ꯀꯟꯗ꯭ꯌꯨꯁꯤꯞ ꯑꯣꯏꯗꯦ ꯍꯥꯏꯕꯒꯤ ꯋꯥꯐꯝꯗꯤ ꯑꯩꯈꯣꯏꯒꯤ ꯍꯧꯖꯤꯛꯀꯤ ꯄꯟꯕꯤꯔꯤꯕ UP ꯀꯣ, ꯕꯤꯍꯥꯔ, ꯑꯗꯒꯤ ꯃꯙ꯭ꯌ ꯄ꯭ꯔꯗꯦꯁ ꯀꯥꯏꯅ ꯂꯩꯔꯤꯕꯁꯤꯡꯁꯦ, ꯃꯁꯤꯒ ꯑꯩꯈꯣꯏꯒ ꯆꯥꯡꯗꯝꯅꯔꯨꯕꯗꯤ ꯍꯥꯏꯗꯤ ꯑꯩꯈꯣꯏꯒꯤꯗꯤ ꯌꯥꯝ ꯐꯔꯤꯕꯖꯥꯠꯅꯤ꯫ ꯃꯣꯏꯒꯤ ꯗꯤꯒ꯭ꯔꯤꯗꯤ ꯌꯥꯝ ꯋꯥꯡꯈ꯭ꯔꯕꯖꯥꯠꯅꯤ, ꯃꯣꯏꯒꯤ ꯗꯤꯒ꯭ꯔꯤꯁꯦ꯫ ꯑꯗꯨꯅ ꯃꯌꯥꯝ ꯇꯥꯕꯤꯔꯤꯗꯨꯅꯤ, 2016ꯗ ꯑꯩꯈꯣꯏꯒꯤ ꯕꯤꯍꯥꯔ ꯕꯣꯔꯗꯀꯤ ꯀꯩꯅꯣꯁꯤ ꯑꯥꯔꯠꯁꯀꯤ ꯇꯣꯄꯔ ꯔꯕꯤ ꯔꯥꯏ ꯍꯥꯏꯅ ꯇꯧꯕꯗ, ꯇꯣꯄꯔꯅꯤ, ꯍꯣꯜ ꯁ꯭ꯇꯦꯠꯀꯤ ꯃꯤ 10 ꯂꯥꯈꯁꯤ ꯃꯊꯛꯇꯅꯤ ꯕꯤꯍꯥꯔ ꯊꯥꯔꯤꯕꯁꯦ꯫ ꯑꯗꯨ ꯃꯥꯁꯤ, ꯃꯥꯒꯤ ꯂꯧꯔꯤꯕ ꯁꯕꯖꯦꯛ ꯄꯣꯂꯤꯇꯤꯀꯦꯜ ꯁꯥꯏꯟꯁ ꯍꯥꯏꯁꯦ ꯄ꯭ꯔꯣꯗꯤꯒꯦꯜ ꯁꯥꯏꯟꯁ ꯍꯥꯏꯔꯛꯇꯅ ꯅ꯭ꯌꯨꯁ TV channel ꯑꯃꯅ ꯍꯪꯕꯗꯀꯣ꯫ ꯑꯗꯨꯅ ꯑꯗꯒꯤ ꯅ꯭ꯌꯨꯁ ꯆꯦꯅꯦꯜꯗꯨꯅ, ꯄꯣꯂꯤꯇꯤꯀꯦꯜ ꯁꯥꯏꯟꯁꯁꯦ ꯀꯩꯅꯣ? ꯄꯣꯂꯤꯇꯤꯀꯦꯜ ꯁꯥꯏꯟꯁꯁꯦ ꯀꯔꯤꯅꯣ, किस बारे में पढ़ता है ꯍꯥꯏꯕꯗ, खाना बनाने के बारे में पढ़ता है ꯍꯥꯏꯅ ꯆꯥꯛ ꯊꯣꯡꯕꯒꯤ ꯃꯔꯝ ꯇꯝꯃꯤꯕ ꯁꯕꯖꯦꯛꯅꯤ ꯍꯥꯏꯔꯛꯏꯅꯦ꯫ ꯑꯗꯨ ꯇꯣꯄꯔꯅꯦꯕ, ꯌꯦꯡꯕꯤꯌꯨꯀꯣ꯫ ꯑꯗꯨꯅ ꯑꯗꯨꯒꯨꯝꯕꯒꯤ ꯊꯥꯛꯇꯨꯗꯤ ꯑꯩꯈꯣꯏ ꯁꯤꯗꯤ ꯌꯥꯝ ꯌꯧꯗ꯭ꯔꯤꯕꯅꯤ, ꯑꯩꯈꯣꯏ ꯌꯥꯝ ꯐꯔꯤꯕꯖꯥꯠꯅꯤ꯫ ꯑꯩꯈꯣꯏꯅ ꯑꯗꯨ ꯃꯈꯥ ꯇꯥꯅ ꯗꯤꯇꯦꯔꯤꯌꯦꯠ ꯇꯧꯗꯅꯕꯀꯣ, ꯍꯥꯏꯗꯤ ꯑꯐꯕꯗꯤ ꯐꯩ ꯑꯩꯈꯣꯏꯁꯦ꯫ ꯑꯩꯈꯣꯏꯒꯤ ꯑꯉꯥꯡ ꯍꯧꯖꯤꯛ ꯁ꯭ꯇꯤꯜ ꯑꯐꯕꯗꯤ ꯐꯩ꯫ ꯂꯥꯁ ꯌꯔꯒꯤ ꯑꯩꯈꯣꯏꯒꯤ ꯇꯣꯄꯔ ꯑꯣꯏꯔꯤꯁꯦ, ꯍꯧꯖꯤꯛ ꯍꯧꯖꯤꯛ ꯑꯩꯈꯣꯏꯅ ꯄꯤꯖꯈꯤꯕꯁꯦ 96.4 ꯄꯤꯖꯕꯅꯦꯕ꯫ ꯑꯗꯨ ꯃꯥ ꯐꯤꯖꯤꯛꯁꯇ 100 ꯑꯥꯎꯠ ꯑꯣꯐ 100 ꯑꯗꯨꯝ ꯄꯤꯊꯣꯛꯆꯩ꯫ ꯑꯗꯨ ꯃꯥ ꯁꯕꯖꯦꯛ ꯈꯔꯗ ꯍꯥꯏꯗꯕꯗꯤ ꯇꯧꯕꯅꯤ꯫ ꯑꯗꯨ ꯗꯦꯜꯂꯤꯗ ꯃꯥ ꯆꯠꯂꯦ, ꯑꯗꯨꯒ ꯁ꯭ꯇꯦꯐꯦꯟ ꯀꯣꯂꯦꯖ ꯇ꯭ꯔꯥꯏ ꯇꯧꯋꯤ, ꯐꯪꯗ꯭ꯔꯦꯀꯣ꯫ ꯑꯗꯨꯒ ꯍꯤꯟꯗꯨ ꯀꯣꯂꯦꯖꯗ ꯍꯧꯖꯤꯛ ꯇꯝꯃꯤꯁꯦ ꯃꯥ ꯍꯣꯜ ꯗꯦꯜꯂꯤ ꯌꯨꯅꯤꯚꯔꯁꯤꯇꯤꯒꯤ ꯁꯦꯀꯦꯟ ꯄꯣꯖꯤꯁꯟ ꯂꯧꯔꯤꯑꯅ ꯇꯥꯖꯩꯌꯦ꯫ ꯑꯗꯨꯝ ꯌꯥꯝ ꯐꯔꯤꯕꯅꯦ꯫ ꯑꯗ ꯑꯩꯈꯣꯏꯒꯤ ꯈꯤꯇꯪ ꯍꯥꯏꯗꯣꯛꯈꯤꯕ ꯁ꯭ꯀꯨꯜ ꯃꯌꯥꯝꯁꯤꯗ ꯇꯧꯔꯤꯕꯀꯣ, ꯁꯤꯒꯤ ꯈꯤꯇꯪ ꯏꯖꯨꯀꯦꯁꯟꯁꯦ ꯁꯦꯔꯤꯌꯁ ꯑꯣꯏꯗꯅ ꯇꯧꯔꯛꯄ, ꯑꯗꯩ ꯑꯣꯖꯥꯅ ꯇꯥꯛꯄꯗꯨꯁꯨ ꯆꯍꯤ ꯑꯃꯗ ꯀ꯭ꯂꯥꯁ ꯁꯦꯂꯦꯕꯁ ꯀꯩꯅꯣ ꯀꯝꯄ꯭ꯂꯤꯠ ꯇꯧꯗꯕ, ꯑꯗꯒꯤ ꯄ꯭ꯔꯦꯛꯇꯤꯀꯦꯜ ꯐꯪꯉꯤ, ꯈꯨꯠꯂꯥꯏ ꯄꯥꯏꯍꯟꯗꯅ ꯁꯥꯇ꯭ꯔ ꯊꯥꯒꯠꯂꯛꯄ, ꯁꯤꯒꯨꯝꯕꯒꯤ ꯄꯣꯠ ꯃꯌꯥꯝ ꯑꯃ ꯂꯩꯕꯁꯤꯅꯅꯦꯕ ꯁꯣꯏꯔꯤꯁꯦ꯫ ꯑꯗꯨꯕꯨ ꯁ꯭ꯇꯤꯜ ꯑꯩꯈꯣꯏꯅ ꯉꯁꯥꯏꯒꯤ ꯆꯤꯇꯤꯡ ꯇꯧꯗꯅ ꯁꯤꯜꯂꯒ ꯅꯝꯕꯔ ꯌꯥꯝꯅ ꯐꯪꯒꯅꯤ ꯀꯥꯏꯕꯗꯣ, ꯑꯗꯨꯒꯤ ꯄꯣꯠꯇꯨꯝꯗꯤ ꯀꯣꯛꯍꯟꯅꯕ ꯍꯥꯏꯅ ꯀꯟꯅ ꯍꯣꯠꯅꯖꯕꯅꯦꯕ ꯁꯤꯁꯦ꯫ ꯑꯗꯨꯒꯤ ꯃꯁꯤ ꯌꯥꯝ ꯚꯤꯚꯤꯗ ꯑꯦꯛꯖꯥꯝꯄꯜꯅꯤꯀꯣ, ꯑꯩ ꯑꯦꯛꯖꯥꯝꯄꯜ ꯑꯃ ꯄꯤꯖꯔꯛꯀꯦ꯫ ꯑꯩꯈꯣꯏꯅ ꯁꯦꯟꯇꯔꯁꯤ ꯃꯁꯥꯒꯤ ꯑꯣꯟ ꯁꯦꯟꯇꯔꯗ ꯐꯝꯕ ꯌꯥꯍꯜꯂꯤꯉꯩꯗ, ꯂꯥꯁ ꯌꯔꯗꯒꯤꯅꯤꯀꯣ ꯐꯝ ꯌꯥꯍꯟꯗꯕꯁꯦ꯫ ꯑꯗꯨꯗ ꯂꯥꯁ ꯌꯔꯒꯤ ꯃꯃꯥꯡꯁꯤꯗꯩꯁꯤꯗ ꯀꯃꯥꯏꯅ ꯇꯧꯒꯦꯕ, ꯑꯩꯈꯣꯏ ꯁ꯭ꯋꯥꯏꯗ ꯍꯔꯕꯔꯠ ꯁ꯭ꯀꯨꯜ ꯍꯥꯏꯅ ꯌꯥꯝ ꯐꯔꯦꯅ, ꯍꯧꯖꯤꯛꯁꯨ ꯑꯗꯨꯝ ꯌꯥꯝ ꯐꯔꯦꯅ ꯃꯌꯥꯝꯅ ꯈ꯭ꯋꯥꯏꯗꯒꯤ ꯐꯕꯅꯦꯅ ꯑꯩꯈꯣꯏꯒꯤ ꯀꯩꯅꯣꯒꯤ ꯃꯄꯥꯟꯒꯤ ꯑꯦꯖꯨꯀꯦꯁꯟ ꯀꯩꯅꯣꯅ ꯁꯔꯚꯦꯅꯒꯁꯨ ꯄꯤꯕꯤꯕ ꯑꯗꯨꯝ ꯌꯥꯎꯔꯤ꯫ ꯃꯥꯒꯤ ꯈ꯭ꯋꯥꯏꯗꯒꯤ ꯐꯕ ꯁꯥꯇ꯭ꯔꯁꯦꯀꯣ, ꯄꯔꯍꯦꯞꯁ 2015ꯗꯅꯤꯅꯦ, ꯑꯩꯅ ꯃꯇꯝꯗ ꯑꯩ ꯁꯦꯀ꯭ꯔꯦꯇꯔꯤꯒ ꯑꯣꯏꯖꯗꯦ, ꯀꯣꯂꯦꯖꯇ ꯑꯣꯖꯥ ꯀꯟꯅ ꯑꯣꯏꯔꯤ, ꯐꯤꯖꯤꯛꯁ ꯌꯥꯝ ꯄꯥꯝꯅ ꯇꯧꯖꯔꯤ꯫ ꯑꯗꯩꯗꯤ ꯃꯥꯒꯤ ꯈ꯭ꯋꯥꯏ ꯐꯔꯕꯁꯤ ꯃꯅꯤꯄꯨꯔꯒꯤ ꯐꯔꯝꯕ ꯃꯇꯝꯗꯨꯗ ꯈꯪꯅꯗꯕꯅꯤꯅ, ꯔꯦꯡꯛ ꯂꯥꯎꯊꯣꯛꯇꯕꯅꯤꯅ ꯈꯪꯅꯗꯦꯕ꯫ ꯃꯥꯒꯤ ꯈ꯭ꯋꯥꯏ ꯐꯔꯕꯁꯤ ꯐꯔꯗꯧꯔꯤ ꯈꯕꯔꯁꯤ ꯆꯥꯎꯅ ꯍꯥꯞꯄꯗꯅ 1, 2, 3, 4, 5, 6, 7, 10ꯒ ꯍꯥꯞꯄꯗꯅ ꯂꯣꯏꯅꯃꯛꯁꯤ ꯃꯥꯅ ꯂꯧꯔꯕꯗꯧꯅ ꯍꯥꯞꯄꯦꯕ꯫ ꯑꯗꯩꯗꯤ ꯅꯣꯡ ꯅꯤꯅꯤ ꯂꯩꯔꯒ ꯊꯧꯕꯥꯜꯗ ꯂꯩꯕ ꯁ꯭ꯀꯨꯜ ꯃꯆꯥ ꯑꯃꯅꯅꯦ ꯍꯥꯞꯄꯛꯄ ꯃꯥꯔꯛꯁꯤꯅ ꯃꯤ ꯑꯍꯨꯝꯅ ꯃꯥꯏ ꯇꯣꯞꯇꯨꯅ ꯍꯦꯟꯕꯒꯤ ꯋꯥꯅꯤꯗ꯫ ꯃꯁꯤꯗꯤ ꯀꯔꯤꯅꯣ ꯍꯥꯏꯅ ꯑꯗꯩꯗꯤ ꯑꯩꯅ ꯁꯦꯀ꯭ꯔꯦꯇꯔꯤ ꯄꯨꯖꯔꯀꯥꯟꯗ ꯍꯥꯏꯔꯤꯕꯁꯤꯡꯁꯤ ꯆꯠꯇꯅ ꯈꯣꯠꯇꯅ ꯌꯦꯡꯕꯗ ꯂꯣꯏ ꯎꯔꯦ ꯄꯣꯠꯁꯦ꯫ ꯃꯁꯥꯅ ꯇꯥꯕꯗꯒꯤ ꯍꯣꯠꯅꯔꯤꯕ ꯈꯣꯠꯅꯔꯤꯕ, ꯃꯊꯛꯇ ꯁꯤꯂꯤꯡ ꯃꯊꯛꯇ ꯍꯣꯁꯇꯦꯜ ꯂꯩꯕ, ꯃꯈꯥꯗꯅ ꯄꯔꯤꯈꯥ ꯏꯍꯟꯕ, ꯑꯗ ꯁꯤꯂꯤꯡꯗꯒꯤ ꯊꯥꯗꯔꯛꯄ ꯈꯣꯠꯊꯔꯛꯄ, ꯑꯗꯩ ꯏꯚꯟ ꯑꯩꯈꯣꯏꯒꯤ ꯀꯩꯅꯣ ꯃꯥꯏꯀ꯭ꯔꯣ ꯑꯣꯕꯖꯥꯔꯚꯔ ꯍꯥꯏꯅ ꯊꯥꯔꯝꯃꯤꯕ꯫ ꯃꯥꯏꯀ꯭ꯔꯣ ꯑꯣꯕꯖꯥꯔꯚꯔꯁꯤ ꯑꯩꯈꯣꯏ ꯀꯩꯅꯣꯁꯤ ꯏꯂꯦꯛꯁꯟꯗꯒꯤ ꯑꯩꯈꯣꯏꯒꯤ ꯀꯦꯃꯦꯔꯥꯁꯤ ꯋꯥꯏꯔ ꯊꯥꯕꯁꯤ, ꯀꯦꯃꯦꯔꯥꯁꯤ ꯄꯤꯛꯆꯔ ꯃꯌꯥꯝꯁꯤ ꯐꯥ ꯌꯦꯡꯕꯗꯀꯣ, ꯑꯩꯈꯣꯏꯒꯤ ꯍꯧꯖꯤꯛꯁꯨ ꯍꯥꯏꯖꯔꯤꯅꯦ, ꯗꯤꯄꯨꯇꯤ ꯁꯦꯀ꯭ꯔꯦꯇꯔꯤ ꯑꯃ ꯂꯩ, ꯃꯥꯁꯤꯅ ꯃꯗꯨꯗ SO ꯑꯣꯏꯅ ꯆꯠꯄ, ꯀꯣꯏꯁꯟ ꯊꯤꯟꯕ ꯆꯠꯄ꯫ ꯑꯗꯩꯗꯤ ꯀꯥ ꯑꯃꯗ ꯑꯉꯥꯡꯁꯤ ꯅꯥꯕꯅꯦꯅ ꯊꯥꯡꯖꯟꯈꯤꯕ ꯖꯥꯠꯅꯤ꯫ ꯑꯗꯨꯒ ꯁꯦꯕꯥꯔꯤꯁꯤꯅ ꯐꯖꯅ ꯏ ꯂꯩꯔꯝꯃꯕ ꯖꯥꯠꯅꯤ꯫ ꯑꯗꯩꯗꯤ ꯂꯥꯎꯅꯗꯅ, "ꯍꯣꯏ, ꯅꯪ ꯀꯩꯗꯧꯕꯩ ꯅꯪ ꯏꯔꯤꯅꯣ? ꯀꯩꯗꯧꯕꯩ ꯅꯪ ꯁꯦꯕꯥꯔꯤꯅꯤ ꯍꯥꯏꯔ ꯀꯩꯅꯣ ꯇꯧꯔꯤꯁꯦ?" ꯀꯥꯏꯅ ꯂꯥꯎꯅꯩꯌꯦꯕ꯫ ꯃꯁꯤꯒꯨꯝꯕ ꯃꯌꯥꯝ ꯊꯣꯛꯏꯁꯦ꯫ ꯃꯁꯥꯒꯤ ꯁꯥꯇ꯭ꯔ ꯀꯟꯅꯅꯕ, ꯀꯅꯥ ꯈꯪꯅꯤ ꯃꯈꯣꯡ ꯇꯦꯛꯏꯗꯨ ꯄꯨꯟ ꯂꯩꯔꯝꯃꯗꯤ, ꯂꯣꯏ ꯕꯦꯟꯗꯦꯖ ꯌꯦꯠ ꯂꯩꯔꯝꯃꯗꯤ, ꯄꯤꯛꯆꯔꯗꯨ ꯎꯕꯒꯤ ꯋꯥꯅꯤꯀꯣ꯫ ꯑꯁ, ꯃꯁꯤꯅꯗꯤ ꯇꯧꯕ ꯌꯥꯕ ꯖꯥꯠ ꯅꯠꯇꯦꯅ꯫ ꯑꯗꯣ ꯑꯣꯖꯥ, ꯍꯥꯏꯔꯤꯕ ꯃꯌꯥꯝꯁꯦ ꯑꯣꯖꯥꯅꯁꯨ ꯎꯕꯤꯔꯦ, ꯚꯤꯗꯤꯑꯣ ꯀꯚꯔꯦꯖ ꯃꯌꯥꯝ ꯑꯃ ꯂꯩꯔꯝꯕ, ꯑꯗꯩ ꯏꯁꯥꯃꯛꯅ ꯊꯦꯡꯅꯕꯤ ꯃꯌꯥꯝꯁꯨ ꯂꯩꯔꯦ꯫ ꯃꯔꯝ ꯑꯗꯨꯅ ꯍꯥꯏꯔꯤꯕ ꯃꯌꯥꯝꯁꯤ ꯃꯇꯨꯡ ꯇꯥꯕ ꯊꯣꯛꯂꯛꯇꯅꯕꯒꯤꯗꯃꯛꯇ ꯑꯩꯈꯣꯏ ꯀ꯭ꯋꯥꯟꯇꯝ ꯑꯣꯐ ꯄꯅꯤꯁꯃꯦꯟ, ꯈꯤꯇꯪ ꯆꯥꯎꯅ ꯄꯅꯤꯁꯃꯦꯟꯁꯤ ꯁꯦꯟꯇꯔꯗꯨꯗꯁꯨ ꯅꯠꯇ꯭ꯔꯒ ꯑꯣꯖꯥꯁꯤꯡꯗꯣ ꯍꯥꯏꯇꯥꯔꯦ, ꯑꯣꯖꯥꯁꯤꯡꯗꯨꯅ ꯌꯥꯍꯟꯕꯗꯒꯤ ꯊꯣꯛꯏꯕ ꯉꯥꯛꯇꯅꯤ ꯍꯥꯏꯇꯥꯔꯦ꯫ ꯑꯃꯔꯣꯝꯗ ꯃꯦꯟ ꯉꯁꯥꯏꯒꯤ ꯁꯦꯟꯇꯔ ꯑꯣꯐ ꯑꯩꯈꯣꯏꯒꯤ ꯀꯜꯄ꯭ꯔꯤꯠꯁꯦ ꯑꯗꯨꯝ ꯑꯣꯖꯥꯁꯤꯡꯁꯤꯅ ꯑꯗꯨꯝ ꯑꯣꯏꯗꯣꯏꯅꯤ꯫ ꯃꯗꯨꯅ ꯍꯧꯖꯤꯛ ꯑꯦꯛꯁꯟꯁꯦ ꯑꯩꯈꯣꯏꯒꯤ ꯀꯥꯎꯟꯁꯤꯜꯒꯤ ꯍꯧꯈ꯭ꯔꯕꯗꯨꯗꯤ ꯃꯥꯏꯀꯩꯗꯒꯤ ꯔꯤꯖꯜ ꯗꯤꯀ꯭ꯂꯥꯔ ꯇꯧꯔꯦ, ꯑꯗꯩ ꯑꯉꯥꯡꯁꯤꯡꯗꯨ ꯄꯥꯁ ꯇꯧꯔꯦ, ꯆꯠꯈ꯭ꯔꯦ, ꯑꯗꯨꯗꯤ ꯀꯗꯥꯏ ꯊꯤꯒꯠꯂ ꯂꯧꯔꯨꯗꯒꯦ? ꯑꯗꯨꯅ ꯇꯥꯔꯛꯄꯁꯤꯗ ꯑꯗꯨꯕꯨ ꯑꯩꯈꯣꯏ ꯉꯁꯥꯏꯒꯤ ꯑꯣꯖꯥꯅ ꯑꯦꯛꯖꯥꯝꯄꯜ ꯄꯤꯕꯤꯈꯤꯕ ꯕꯤꯍꯥꯔꯒꯤ ꯔꯨꯕꯤ ꯔꯥꯏꯁꯦ, 2016ꯒꯤ ꯇꯣꯄꯔꯁꯦ ꯑꯥꯔꯠꯁꯀꯤ꯫ ꯃꯥꯁꯦ ꯔꯤꯇꯦꯁ ꯇꯧꯍꯜꯂꯦꯕ꯫ ꯀꯛꯈ꯭ꯔꯦ꯫ ꯍꯥꯏꯗꯤ ꯃꯥꯅ ꯇꯧꯔꯤꯁꯦ ꯂꯥꯜ ꯁꯣꯏꯔꯦꯁꯦ ꯈꯪꯕꯗꯒꯤ ꯔꯤꯇꯦꯁ ꯇꯧꯏ꯫ ꯔꯤꯇꯦꯁ ꯇꯧꯕꯗ ꯃꯥ ꯐꯖꯅ ꯈꯨꯝ ꯉꯝꯗ꯭ꯔꯦ꯫ ꯃꯥ ꯏꯚꯟ ꯖꯦꯜ ꯐꯥꯎꯕ ꯌꯧꯏ꯫ ꯑꯗꯨꯃꯥꯏꯅ ꯇꯧꯗꯅ 2017ꯒꯤ ꯕꯤꯍꯥꯔꯒꯤ ꯑꯥꯔꯠꯁꯀꯤ ꯑꯒꯦꯟ ꯇꯣꯄꯔ ꯒꯅꯦꯁ ꯀꯨꯃꯥꯔꯁꯨ, ꯃꯥꯁꯨ ꯇꯣꯄꯔꯁꯨ ꯔꯤꯇꯦꯁ ꯇꯧꯕ ꯃꯇꯝꯗ ꯃꯥꯁꯨ ꯐꯦꯜ ꯑꯣꯏꯔꯦ, ꯃꯥꯁꯨ ꯑꯦꯔꯦꯁ ꯇꯧꯔꯦ ꯍꯥꯏꯇꯥꯔꯦ꯫ ꯑꯗꯨꯃꯥꯏꯅ ꯇꯧꯗꯅ ꯄꯅꯤꯁꯃꯦꯟ ꯑꯃꯃꯝꯗꯤ ꯄꯤꯔꯤ, ꯇꯧꯕ ꯌꯥꯗꯦ ꯍꯥꯏꯕꯁꯦ꯫ ꯑꯗꯨ ꯑꯩꯈꯣꯏ ꯃꯅꯤꯄꯨꯔꯗꯗꯤ ꯄꯅꯤꯁꯃꯦꯟꯁꯤ ꯃꯍꯩꯔꯣꯏꯗꯨꯗꯁꯨ ꯇꯥꯟꯊꯣꯛꯄ ꯅꯠꯇꯅ ꯀꯔꯤꯝ ꯂꯩꯇꯦ꯫ ꯑꯗꯨꯒ ꯉꯁꯥꯏ ꯆꯠꯊꯍꯜꯂꯤꯕ ꯁ꯭ꯀꯨꯜ ꯅꯠꯇ꯭ꯔꯒ ꯁꯦꯟꯇꯔ ꯅꯠꯇ꯭ꯔꯒ ꯏꯟꯚꯤꯖꯤꯂꯦꯇꯔ ꯃꯌꯥꯝꯗꯨꯗꯁꯨ ꯃꯗꯨꯒꯤ ꯑꯦꯀꯥꯎꯟꯇꯦꯕꯤꯂꯤꯇꯤꯁꯦ ꯐꯤꯛꯁ ꯇꯧꯗꯕꯅꯤꯅ ꯃꯌꯥꯝꯁꯨ ꯑꯗꯨꯃꯛ ꯀꯤꯕꯗꯒꯤ, ꯑꯣꯖꯥꯁꯤꯡꯗꯨꯅ ꯀꯤꯕꯗꯤ ꯇꯧꯕ ꯑꯣꯏꯔꯝꯕꯁꯨ ꯌꯥꯏ, ꯅꯠꯇ꯭ꯔꯒ ꯃꯥꯒꯤ ꯃꯍꯩꯔꯣꯏꯁꯤꯡꯗꯣ ꯀꯟꯅꯤꯡꯕꯗꯒꯤ ꯇꯧꯕꯁꯨ ꯑꯣꯏꯔꯝꯕ ꯌꯥꯏ, ꯆꯠꯊꯔꯤ ꯍꯥꯏꯕ ꯇꯥꯔꯦ꯫ ꯑꯗꯨꯕꯨ ꯈꯔ ꯃꯈꯩꯗꯤ ꯕꯤꯍꯥꯔ, UP, ꯃꯙ꯭ꯌ ꯄ꯭ꯔꯗꯦꯁ ꯇꯧꯔꯤꯕꯗꯨ ꯈꯔ ꯃꯅꯤꯄꯨꯔꯅ ꯁꯥꯐꯔꯤ ꯍꯥꯏꯕꯒꯤ ꯋꯥꯐꯝ ꯑꯃ ꯑꯣꯖꯥ ꯑꯅꯤꯃꯛꯅ ꯊꯝꯕꯤꯔꯤ꯫ ꯑꯩ ꯑꯗꯨꯒꯤ ꯗꯤꯒ꯭ꯔꯤꯗꯤ ꯌꯧꯖꯗ꯭ꯔꯤ꯫ ꯑꯩ ꯑꯉꯝꯕꯗ ꯂꯥꯛꯆꯒꯦ꯫ ꯑꯉꯝꯕ ꯋꯥꯐꯝꯁꯤ ꯌꯥꯕꯤꯅꯤꯡꯕ꯭ꯔꯥ? ꯀꯔꯤ ꯑꯣꯄꯤꯅꯤꯌꯟ ꯊꯝꯕꯤꯅꯤꯡꯉꯤ? ꯍꯧꯖꯤꯛ ꯑꯣꯖꯥꯅꯁꯨ ꯍꯥꯏꯕꯤꯈꯤꯕ, ꯕꯤꯍꯥꯔ ꯅꯠꯇ꯭ꯔꯒ UPꯗꯒꯤ ꯌꯦꯡꯅꯕꯗ ꯑꯩꯈꯣꯏ ꯇꯥꯔꯤ ꯍꯥꯏꯕꯗꯨ ꯅꯠꯇꯦ ꯍꯧꯖꯤꯛ ꯃꯊꯧ ꯇꯥꯗꯣꯏꯁꯤ꯫ ꯂꯩꯔꯤꯕ ꯍꯧꯖꯤꯛꯀꯤ ꯀꯝꯄꯤꯇꯤꯁꯟꯁꯤꯗ ꯌꯥꯎꯕ ꯉꯝꯕꯒꯤ ꯂꯦꯚꯦꯜꯗ ꯑꯩꯈꯣꯏ ꯆꯤꯡꯈꯠꯄꯗꯨꯅꯤ ꯃꯊꯧ ꯇꯥꯔꯤꯁꯦ ꯍꯥꯏꯖꯕ ꯇꯥꯔꯦ꯫ ꯑꯗꯨꯅ ꯍꯧꯖꯤꯛ ꯂꯩꯔꯤꯕ ꯑꯦꯛꯖꯥꯃꯤꯅꯦꯁꯟ ꯁꯤꯁꯇꯦꯝ ꯍꯥꯏꯖꯕ ꯇꯥꯔꯦ, ꯃꯁꯤ ꯄꯨꯔꯥ ꯑꯣꯏꯅ ꯁꯦꯝꯗꯣꯛꯄ ꯃꯇꯝꯗ ꯀꯔꯝ ꯀꯔꯝꯕ ꯃꯤꯑꯣꯏꯁꯤꯡ, ꯀꯔꯝ ꯀꯔꯝꯕ ꯁꯦꯛꯁꯟꯗꯒꯤ ꯃꯇꯦꯡ ꯄꯥꯡꯉꯒꯗꯤ free and fair examination system ꯑꯃ ꯄꯨꯔꯛꯀꯗꯒꯦ ꯍꯥꯏꯕꯁꯦ, ꯃꯁꯤ ꯈꯟꯅꯕ ꯑꯃ ꯃꯊꯧ ꯇꯥꯏ ꯍꯥꯏꯅ ꯈꯜꯂꯤ꯫ ꯃꯔꯝ ꯉꯁꯥꯏꯁꯨ ꯍꯥꯏꯕꯤꯈꯤꯕ, ꯑꯣꯖꯥꯁꯤꯡꯅ ꯇꯥꯛꯄꯤꯈꯤꯕ, ꯑꯁꯦꯡꯕꯒꯤꯗꯤ ꯑꯦꯛꯖꯥꯃꯤꯅꯦꯁꯟ ꯁꯤꯁꯇꯦꯝꯁꯤ ꯍꯧꯈꯤꯕ ꯂꯥꯁ 4-5 ꯌꯔꯁꯇ ꯍꯣꯡꯉꯛꯏꯕ ꯃꯑꯣꯡꯁꯦ, ꯃꯁꯤꯒꯤ ꯂꯥꯏꯅꯥ ꯂꯥꯏꯑꯣꯡꯁꯤ ꯌꯥꯝ ꯐꯖꯅ ꯑꯃꯨꯛꯇꯪ ꯒ꯭ꯌꯥꯟ ꯇꯥꯅ ꯑꯩꯈꯣꯏꯒꯤ ꯑꯣꯖꯥꯁꯤꯡ ꯌꯥꯎꯕꯤꯔꯤ, ꯃꯁꯤ ꯑꯃꯨꯛꯇꯪ ꯈꯪꯗꯣꯛꯃꯤꯟꯅꯕ ꯑꯃ ꯆꯪꯉꯦ꯫ ꯂꯨꯔꯤꯁꯤ ꯉꯁꯥꯏ ꯍꯥꯏꯕꯤꯈꯤꯕ ꯑꯣꯖꯥ ꯕꯣꯔꯗꯀꯤ ꯑꯣꯖꯥ ꯁꯦꯀ꯭ꯔꯦꯇꯔꯤꯅꯁꯨ ꯍꯥꯏꯕꯤꯈꯤꯕꯗꯨꯅꯤ꯫ ꯃꯥꯒꯤ ꯃꯥꯒꯤ ꯁ꯭ꯀꯨꯜꯁꯤꯡ ꯀꯟꯈꯠꯅꯕ ꯍꯣꯠꯅꯕ ꯃꯇꯝꯗ ꯃꯥꯒꯤ ꯃꯥꯒꯤ ꯁ꯭ꯀꯨꯜꯁꯤꯡꯁꯤ ꯄꯣꯖꯤꯁꯟ ꯍꯣꯜꯗꯔ ꯐꯪꯉꯦꯅ ꯍꯌꯦꯡ ꯄꯦꯄꯔꯗ ꯍꯥꯞꯅꯕ ꯍꯣꯠꯅꯕꯒꯤ ꯂꯤꯂꯥꯗ, ꯑꯉꯥꯡ ꯃꯌꯥꯝ ꯆꯪꯅꯕꯒꯤ ꯂꯤꯂꯥꯗ ꯍꯥꯏꯔꯤꯕ ꯑꯟꯐꯦꯌꯔ ꯄ꯭ꯔꯦꯛꯇꯤꯁꯁꯤꯡ ꯑꯁꯤ ꯆꯠꯊꯅꯕꯒꯤ ꯑꯆꯧꯕ ꯀ꯭ꯂꯤꯛ ꯑꯃ ꯂꯩ ꯍꯥꯏꯕꯁꯤ ꯃꯃꯥꯡꯗ ꯌꯥꯝ ꯁꯦꯡꯅ ꯎꯠꯈ꯭ꯔꯦ꯫ ꯃꯃꯥꯡꯗ ꯎꯠꯈꯤꯕ ꯑꯣꯖꯥꯁꯨ ꯈꯪꯕꯤꯔꯝꯒꯅꯤ꯫ ꯐꯤꯖꯤꯛꯁꯀꯤ ꯀꯣꯏꯁꯟ ꯄꯦꯄꯔꯗ ꯂꯤꯛ ꯑꯣꯏꯈꯤꯕ ꯏꯁꯨꯁꯤ ꯌꯥꯝ ꯆꯥꯎꯕ ꯏꯁꯨ ꯑꯃꯈꯛꯅꯦ꯫ ꯀꯃꯥꯏꯅ ꯂꯤꯛ ꯑꯣꯏꯔꯛꯏꯅꯣ, ꯀꯅꯥꯒꯤ ꯊ꯭ꯔꯨꯗꯒꯤ ꯂꯥꯛꯏꯅꯣ ꯊꯤꯒꯠꯂꯨꯔꯀꯥꯟꯗ ꯑꯦꯛꯖꯥꯃꯤꯅꯦꯁꯟꯁꯦ ꯁꯤꯟꯕꯗ ꯌꯥꯎꯕ ꯃꯤꯁꯤꯡ ꯂꯣꯏ ꯆꯦꯟꯅ ꯂꯩꯔꯝꯃꯦ꯫ ꯑꯗꯨ ꯑꯣꯏꯇꯥꯔꯗꯤ ꯁ꯭ꯋꯥꯏꯁꯤꯗ ꯁ꯭ꯀꯨꯜ ꯈꯔ ꯅꯠꯇ꯭ꯔꯒ XYZ ꯈꯔ ꯃꯤꯡꯆꯠ ꯐꯪꯅꯅꯕ ꯍꯣꯠꯅꯕ ꯃꯇꯝꯗ ꯑꯔꯥꯟꯕ ꯑꯟꯐꯦꯌꯔ ꯄ꯭ꯔꯦꯛꯇꯤꯁꯁꯤꯡ ꯑꯁꯦ ꯆꯠꯊꯕ ꯌꯥꯅꯅꯕꯒꯤꯗꯃꯛꯇ ꯑꯩꯈꯣꯏ ꯇꯧꯔꯕ꯭ꯔꯥ ꯍꯥꯏꯕꯗꯨꯅꯦ꯫ ꯍꯧꯖꯤꯛ ꯗꯦꯁꯥꯝ ꯑꯃꯗꯤ ꯑꯦꯝꯁꯇ ꯐꯪꯕ ꯔꯤꯄꯣꯔꯠ ꯈꯔꯗꯁꯨ ꯌꯥꯝ ꯂꯨꯅ ꯍꯧꯖꯤꯛꯁꯤ ꯍꯟꯗꯛꯀꯤ ꯑꯦꯛꯖꯥꯃꯤꯅꯦꯁꯟ ꯈꯔꯗ ꯃꯃꯥꯡꯗꯁꯨ ꯑꯩꯈꯣꯏꯅ ꯌꯦꯡꯖꯩ꯫ ꯑꯉꯥꯡꯁꯤꯡꯁꯦ ꯀꯃꯥꯏꯅ ꯇꯧꯒꯦ ꯍꯥꯏ ꯀꯥꯟꯗ ꯕꯣꯔꯗꯤꯡ ꯍꯣꯝ ꯅꯠꯇ꯭ꯔꯒ ꯁꯨꯝ ꯑꯉꯥꯡꯁꯤꯡ ꯂꯩꯐꯝꯁꯤꯗ ꯂꯣꯏꯅ ꯂꯩꯍꯜꯂꯀꯥꯟꯗ ꯀꯣꯏꯁꯟꯁꯦ ꯍꯥꯟꯅ ꯑꯣꯜꯔꯦꯗꯤ ꯃꯥꯡꯖꯧꯅꯅ ꯂꯣꯏꯅꯃꯛ ꯃꯁꯤ ꯈꯪꯉꯒ ꯃꯁꯤ ꯐꯖꯅ ꯅꯩꯅꯔ ꯃꯇꯨꯡ ꯊꯥꯗꯣꯔꯛꯄ ꯍꯥꯏꯇꯥꯔꯦꯅꯦ꯫ ꯄꯔꯤꯈꯥꯁꯦ ꯄꯨꯡ 9ꯗꯩ ꯍꯧꯔꯦ꯫ ꯄꯨꯡ 9:30 ꯇꯥꯒꯗꯕ 9:20 ꯁ꯭ꯋꯥꯏꯁꯤꯗ ꯁꯥꯇ꯭ꯔꯒꯁꯦ ꯂꯣꯏ ꯆꯪꯉꯛꯄ ꯍꯥꯏꯇꯥꯔꯦ꯫ ꯀꯔꯤ ꯃꯔꯝꯒꯤ ꯑꯉꯥꯡꯈꯩꯅ ꯄꯔꯤꯈꯥ ꯃꯥꯡꯖꯧꯅꯅ ꯆꯪꯉꯛꯇ꯭ꯔꯤꯁꯤ ꯀꯩꯒꯤꯅꯣꯅ ꯃꯁꯤꯒꯤ ꯑꯣꯕꯖꯥꯔꯕꯦꯁꯟ ꯑꯃ ꯑꯩꯈꯣꯏꯅ ꯔꯤꯁꯔꯆ ꯇꯧ ꯌꯦꯡꯀꯥꯟꯗ, ꯍꯥꯏꯔꯤꯕ ꯕꯣꯔꯗꯤꯡ ꯍꯣꯝꯁꯤꯡ ꯅꯠꯇ꯭ꯔ ꯍꯥꯏꯔꯤꯕ ꯃꯐꯝꯁꯤꯡꯗꯨꯗ ꯀꯣꯏꯁꯟꯁꯤꯡꯁꯦ ꯍꯥꯟꯅ ꯑꯣꯜꯔꯦꯗꯤ ꯐꯪꯉꯦ꯫ ꯃꯗꯨ ꯂꯣꯏꯅ ꯈꯪꯉ ꯃꯇꯨꯡꯗ ꯑꯉꯥꯡꯁꯤꯡꯁꯦ ꯄꯔꯤꯈꯥ ꯍꯧꯕ ꯃꯇꯨꯡ ꯂꯣꯏ ꯆꯪꯉꯛꯑꯦ꯫ ꯃꯗꯨ ꯑꯣꯔꯥꯏ ꯂꯩꯕꯅꯦ꯫ ꯑꯣꯔꯥꯏ ꯂꯩꯕꯅꯦꯕ ꯃꯥꯒꯤ ꯀꯩꯅꯣ ꯁꯦꯟꯇꯔꯁꯤꯡꯁꯤꯗ ꯍꯥꯏꯇꯥꯔꯦ꯫ ꯑꯗꯨ ꯑꯣꯏꯇꯥꯔꯗꯤ ꯁ꯭ꯋꯥꯏꯗ ꯀꯣꯏꯁꯟ ꯂꯤꯛ ꯑꯣꯏꯔꯛꯏꯁꯤ ꯌꯥꯝ ꯊꯨꯕ, ꯍꯧꯖꯤꯛꯀꯤ ꯁꯣꯁꯤꯌꯦꯜ ꯃꯦꯗꯤꯌꯥꯒꯤ ꯈꯨꯠꯊꯥꯡꯗ, ꯋꯥꯠꯁꯑꯞꯇ, ꯐꯦꯁꯕꯨꯛꯇ, ꯁꯨꯝꯕꯒꯤ ꯇꯨꯜꯁ ꯃꯌꯥꯝꯁꯤꯡ ꯁꯤꯖꯤꯟꯅꯔꯀꯥꯟꯗ ꯌꯥꯝ ꯊꯨꯅ ꯈꯪꯕ ꯌꯥꯕ ꯄꯥꯝꯕꯩ ꯑꯃꯈꯛꯅꯦꯕ ꯁꯤꯖꯤꯟꯅꯔꯤꯁꯦ꯫ ꯃꯗꯨꯅ ꯁ꯭ꯋꯥꯏꯁꯤꯗ ꯑꯩꯅ ꯕꯣꯔꯗ ꯑꯃꯗꯤ ꯀꯥꯎꯟꯁꯤꯜꯗꯒꯤꯁꯨ, ꯕꯣꯔꯗ ꯑꯃꯗꯤ ꯀꯥꯎꯟꯁꯤꯜꯒꯤ ꯄꯔꯤꯈꯥ ꯁꯤꯟꯕꯁꯤꯡꯗꯁꯨ ꯂꯣꯏꯅꯃꯛ ꯀꯟꯇ꯭ꯔꯣꯜ ꯇꯧꯕ ꯉꯝꯗꯕ ꯌꯥꯏ꯫ ꯈꯨꯗꯝ ꯑꯣꯏꯅ ꯕꯣꯔꯗꯀꯤ ꯅꯠꯇ꯭ꯔꯒ ꯀꯥꯎꯟꯁꯤꯜꯒꯤ ꯃꯔꯛꯇꯒꯤ ꯀꯣꯏꯁꯟ ꯂꯤꯛ ꯑꯣꯏꯍꯜꯂꯛꯅꯕꯒꯤ ꯃꯆꯥꯛ ꯑꯃ ꯑꯣꯏꯗꯕ꯭ꯔꯥ ꯍꯥꯏꯕꯁꯨ ꯆꯤꯡꯅꯅꯤꯡꯉꯥꯏ ꯑꯣꯏꯕ ꯃꯌꯥꯝ ꯑꯃ ꯇꯣꯉꯥꯟ ꯇꯣꯉꯥꯟꯕ ꯁꯦꯛꯁꯟ ꯃꯌꯥꯝꯗꯒꯤ ꯍꯥꯏꯅꯔꯛꯄ ꯂꯩ꯫ ꯍꯥꯏꯕꯗꯤ ꯀꯟꯐꯤꯗꯦꯟꯁꯤꯌꯦꯜ ꯄ꯭ꯔꯣꯁꯦꯁ ꯉꯥꯛꯀꯗꯕꯗꯨ ꯀꯟꯐꯤꯗꯦꯟꯁꯤꯌꯦꯜ ꯄ꯭ꯔꯣꯁꯦꯁ ꯉꯥꯛꯑꯝꯗꯕꯒꯤ ꯇꯣꯉꯥꯟꯕ ꯋꯥꯊꯣꯛ ꯃꯌꯥꯝ ꯑꯃ ꯃꯥꯡꯊꯣꯛꯈꯤꯕ ꯂꯩꯈ꯭ꯔꯦ ꯍꯥꯏꯇꯥꯔꯦ꯫ ꯑꯗꯨꯅ ꯁ꯭ꯋꯥꯏꯁꯤꯗ ꯕꯣꯔꯗ ꯀꯥꯎꯟꯁꯤꯜꯗꯒꯤ ꯑꯣꯏꯔꯛꯏꯔꯥ, ꯅꯠꯇ꯭ꯔꯒ ꯏꯟꯚꯤꯖꯤꯂꯦꯇꯔꯗꯒꯤ ꯑꯣꯏꯔꯛꯏꯔꯥ, ꯅꯠꯇ꯭ꯔꯒ OCꯗꯩꯔꯥ, AOCꯗꯩꯔꯥ, SOꯗꯩꯔꯥ, ꯅꯠꯇ꯭ꯔꯒ ꯃꯃꯥꯡꯗ ꯊꯣꯛꯈꯤꯕ OCꯒꯤ ꯚꯦꯟ ꯗ꯭ꯔꯥꯏꯚꯔꯗ ꯅꯣꯠ ꯄꯤꯁꯤꯜꯂꯝꯕꯒꯤ ꯋꯥꯊꯣꯛ ꯌꯥꯝ ꯂꯩꯈ꯭ꯔꯦ ꯍꯥꯏꯇꯥꯔꯦ꯫ ꯑꯗꯣ ꯁꯨꯝꯕ ꯑꯣꯏꯔꯛꯏꯕ ꯃꯌꯥꯝꯁꯤꯡꯁꯦ ꯀꯗꯥꯏꯗꯒꯤꯅꯣ ꯍꯥꯏꯕꯁꯤ ꯌꯥꯝ ꯐꯖꯅ ꯑꯩꯈꯣꯏ ꯀꯥꯎꯟꯁꯤꯜꯒꯤ ꯃꯔꯨꯑꯣꯏꯅ ꯑꯦꯛꯖꯥꯃꯤꯅꯦꯁꯟ ꯀꯟꯗꯛ ꯇꯧꯅꯕꯒꯤ ꯀꯟꯗꯛꯇꯤꯡ ꯑꯣꯊꯣꯔꯤꯇꯤ ꯑꯣꯏꯔꯤꯕ ꯕꯣꯔꯗ ꯀꯥꯎꯟꯁꯤꯜꯒꯤ ꯀꯩꯅꯣꯁꯤꯡꯗꯁꯨ ꯇꯧꯕꯤꯕ꯫ ꯑꯗꯨꯒ ꯑꯩꯒꯤ ꯑꯣꯏꯕ ꯑꯣꯄꯤꯅꯤꯌꯟꯗꯗꯤ ꯃꯁꯤꯒꯨꯝꯕ ꯃꯌꯥꯝꯁꯤꯡꯁꯤ ꯃꯤꯅꯤꯃꯥꯏꯁ ꯇꯧꯍꯟꯅꯕ, ꯍꯟꯊꯍꯟꯅꯕꯒꯤ ꯀꯩꯅꯣꯁꯤ ꯑꯩꯈꯣꯏꯒꯤ ꯃꯤꯌꯥꯝꯁꯤꯗꯁꯨ ꯑꯃꯨꯛꯇꯪ ꯈꯪꯃꯤꯟꯅꯕ ꯑꯃ ꯅꯧꯍꯧꯅꯅ ꯆꯪꯒꯗꯧ ꯃꯥꯜꯂꯦ꯫ ꯈꯨꯗꯝ ꯑꯣꯏꯅ ꯍꯧꯖꯤꯛ ꯁꯦꯟꯇꯔ ꯈꯔꯗ ꯈꯣꯡꯕꯥꯟ ꯆꯦꯟꯕ ꯆꯪꯉꯤꯁꯤ ꯑꯩꯈꯣꯏꯅ ꯆꯪꯕ ꯃꯇꯝꯗ ꯃꯃꯥꯡꯗ ꯀꯥꯎꯟꯁꯤꯜ ꯅꯠꯇ꯭ꯔ ꯕꯣꯔꯗꯀꯤ ꯒꯥꯔꯤ ꯃꯩ ꯊꯥꯅꯤꯅ ꯇꯧꯕ ꯊꯣꯛꯄꯁꯨ ꯌꯥꯗꯕ ꯌꯥꯝ ꯃꯌꯥꯝ ꯈꯨꯗꯣꯡꯊꯤꯕ ꯊꯣꯛꯄ ꯃꯌꯥꯝ ꯌꯥꯎꯈ꯭ꯔꯦ꯫ ꯑꯗꯨ ꯗꯦꯁꯥꯝꯒꯤ ꯅꯠꯇ꯭ꯔꯒ ꯑꯦꯅꯤ ꯑꯦꯝꯁꯀꯤ ꯃꯥꯒꯤ ꯀꯩꯅꯣ ꯏꯟꯁꯄꯦꯛꯁꯟ ꯇꯤꯝꯁꯦ ꯆꯠꯈꯤꯕ ꯌꯥꯔꯣꯏ, ꯍꯟꯕ ꯌꯥꯔꯣꯏꯅ ꯒꯥꯔꯤ ꯊꯨꯒꯥꯏꯔꯛꯄ, ꯃꯩ ꯊꯥꯅꯤꯅ ꯇꯧꯔꯛꯄ ꯁꯨꯝ ꯃꯌꯥꯝ ꯑꯃ ꯌꯥꯎꯈ꯭ꯔꯦ꯫ ꯁꯨꯝꯕ ꯂꯩꯀꯥꯏꯗ ꯂꯩꯔꯤꯕ ꯃꯌꯥꯝꯁꯤꯡꯁꯦ ꯃꯁꯤ ꯑꯉꯥꯡ ꯑꯃ ꯅꯣꯠ ꯇꯧꯍꯟꯕꯁꯦ, ꯃꯁꯤꯗ ꯃꯇꯦꯡ ꯄꯥꯡꯕꯁꯤ ꯑꯉꯥꯡꯗꯣ ꯑꯔꯥꯟꯕ ꯄꯥꯝꯕꯩ ꯁꯤꯖꯤꯟꯅꯕ ꯅꯠꯇꯦ, ꯑꯉꯥꯡꯗꯣ ꯍꯥꯠꯄꯅꯤ, ꯈꯨꯟꯅꯥꯏꯁꯦ ꯍꯥꯠꯄꯅꯦꯕ ꯋꯥꯈꯜꯂꯣꯟꯁꯤ ꯍꯥꯏꯔꯤꯕ ꯑꯀꯣꯏꯕꯒꯤ ꯃꯌꯥꯝꯗꯨꯗ ꯈꯪꯍꯟꯕ ꯑꯃ ꯆꯪꯉꯤ꯫ ꯃꯗꯨꯒꯤ ꯋꯥꯈꯜꯂꯣꯟꯗꯨ ꯁꯦꯟꯁꯤꯇꯥꯏꯁ ꯇꯧꯔꯀꯥꯟꯗ, ꯈꯪꯃꯤꯟꯅꯔꯀꯥꯟꯗ, ꯃꯗꯨꯗ ꯇꯥꯔꯤꯕ OC ꯅꯠꯇ꯭ꯔꯒ AOCꯁꯤꯡꯁꯤꯗ ꯕꯣꯔꯗ ꯅꯠꯇ꯭ꯔꯒ ꯀꯥꯎꯟꯁꯤꯜꯅ ꯑꯀꯟꯕ ꯏꯟꯁꯇ꯭ꯔꯛꯁꯟ ꯑꯃ ꯄꯤꯕ ꯑꯃ ꯆꯪꯉꯦ꯫ ꯍꯧꯖꯤꯛ ꯌꯥꯝ ꯂꯨꯔꯤꯁꯤ ꯕꯣꯔꯗ ꯅꯠꯇ꯭ꯔꯒ ꯀꯥꯎꯟꯁꯤꯜꯅ ꯈꯜꯂꯕ OCꯁꯦ ꯃꯁꯤ ꯄꯥꯝꯗꯦ, ꯑꯃ ꯁꯤꯜꯂꯨ ꯍꯥꯏꯕ, ꯑꯗꯨꯒ ꯍꯥꯏꯔꯤꯕ ꯁꯦꯟꯇꯔꯁꯦ ꯁꯤ OCꯁꯦ ꯆꯠꯄꯤꯌꯨ ꯌꯥꯗꯕ ꯁꯦꯟꯇꯔ ꯈꯔ ꯌꯥꯎꯔꯤ꯫ ꯈ꯭ꯋꯥꯏ ꯁꯥꯊꯤꯕ ꯁꯦꯟꯇꯔ ꯍꯥꯏꯇꯥꯔꯦ꯫ ꯕꯣꯔꯗꯅ ꯈꯜꯂꯕ OC ꯅꯠꯇ꯭ꯔꯒ AOC ꯆꯠꯂꯨ ꯌꯥꯗꯕ, ꯇꯥꯕ ꯇꯟꯕ ꯍꯥꯏꯇꯥꯔꯦ, ꯃꯐꯝꯁꯤꯗ ꯍꯥꯏꯇꯥꯔꯦ꯫ ꯑꯦꯛꯖꯥꯃꯤꯅꯦꯁꯟꯁꯦ OC ꯑꯣꯏꯅꯤ ꯈꯟꯕꯗ ꯇꯟꯕ꯫ ꯀꯔꯤꯒꯤꯅꯣ ꯍꯥꯏꯔꯀꯥꯟꯗ ꯑꯀꯣꯏꯕꯒꯤ ꯅꯠꯇ꯭ꯔꯒ ꯃꯗꯨꯒꯤ ꯃꯤꯌꯥꯝꯗꯨꯅ ꯄꯔꯤꯈꯥꯁꯦ ꯅꯣꯠ ꯇꯧꯅꯕ ꯍꯣꯠꯅꯔꯛꯄ ꯃꯇꯝꯗ ꯃꯣꯏꯒꯤ ꯑꯅꯤꯡꯕ ꯑꯄꯥꯝꯕꯗꯤ ꯋꯥꯡꯃꯗ ꯇꯧꯕ ꯇꯥꯔꯒꯗꯤ OCꯗꯨ ꯃꯗꯨ ꯗꯣꯁꯥ ꯇꯥꯗꯧꯔꯤ꯫ ꯑꯗꯨꯅ ꯃꯁꯤꯒꯨꯝꯕ ꯃꯌꯥꯝꯁꯤꯡꯁꯦ ꯃꯁꯤ ꯉꯁꯥꯏ UPꯗ ꯅꯠꯇ꯭ꯔꯒ ꯕꯤꯍꯥꯔꯗ ꯇꯧꯈꯤꯕ ꯑꯗꯨꯃꯥꯏꯅ ꯑꯩꯈꯣꯏꯒꯤ ꯑꯦꯛꯖꯥꯃꯤꯅꯦꯁꯟꯁꯤ ꯌꯥꯝꯅ free and fair examination system ꯑꯣꯏꯍꯟꯒꯦ ꯍꯥꯏꯕ ꯇꯥꯔꯒꯗꯤ, ꯈꯨꯗꯝ ꯑꯣꯏꯅ ꯍꯧꯖꯤꯛꯀꯤ ꯇꯨꯜꯁ ꯃꯌꯥꯝ ꯂꯧꯈꯠꯄ ꯌꯥꯏ, CCTV camera ꯁꯤꯖꯤꯟꯅꯕ ꯌꯥꯏ, ꯃꯦꯟ ꯄꯥꯋꯔ ꯍꯦꯟꯒꯠꯍꯟꯕ ꯌꯥꯏ, ꯄ꯭ꯂꯁ ꯑꯗꯒꯤ ꯁꯥꯇ꯭ꯔ ꯃꯁꯥ ꯐꯝꯍꯟꯗꯕꯗꯣ, ꯑꯗꯨꯁꯨ ꯍꯧꯖꯤꯛꯀꯤ ꯄꯣꯠꯇꯣ ꯂꯩꯀꯥꯏ ꯌꯨꯝꯁꯤꯜꯂꯒ ꯇꯧꯗ꯭ꯔꯤꯅꯦ꯫ ꯌꯦꯁ, ꯌꯦꯁ꯫ ꯑꯗꯒꯤ ꯍꯧꯖꯤꯛꯁꯤ ꯃꯃꯥꯡꯗ ꯇꯧꯈꯤꯕ ꯑꯣꯖꯥ ꯍꯣꯏꯅ ꯌꯥꯝꯅ ꯁ꯭ꯀ꯭ꯔꯤꯅꯤꯡ ꯇꯧꯕꯤꯕ ꯏꯝꯄꯔꯁꯅꯦꯁꯟꯒꯤ ꯀꯦꯁꯁꯤ ꯃꯃꯥꯡꯗ ꯍꯟꯗꯛꯇꯤ ꯄꯥꯛꯇꯛꯅꯅ ꯇꯧꯕ ꯃꯌꯥꯝ ꯌꯥꯎꯈ꯭ꯔꯦ꯫ ꯍꯟꯗꯛꯇꯤ ꯈꯔ ꯍꯟꯊꯩ꯫ ꯍꯟꯗꯛꯇꯤ ꯑꯗꯣ ꯀꯔꯤꯅꯣ ꯁꯨꯝꯕ ꯍꯥꯏꯕꯨ ꯃꯌꯥꯝꯁꯤꯡꯁꯦ ꯑꯩꯈꯣꯏꯅ ꯍꯥꯟꯅꯗꯤ ꯐꯣꯇꯣꯁꯦ ꯊꯦꯠꯍꯜꯂꯝꯃꯦꯕ꯫ ꯍꯟꯗꯛꯇꯤ ꯑꯩꯈꯣꯏꯅ ꯐꯣꯇꯣꯁꯤ ꯁꯣꯞꯇ ꯄꯤꯔꯒ ꯅꯞꯄꯒ ꯆꯠꯄꯁꯤꯅ ꯃꯁꯤ ꯏꯝꯄꯔꯁꯟ, ꯍꯥꯟꯅꯗꯤ ꯄ꯭ꯔꯤꯟꯁꯤꯄꯥꯜꯗꯨꯒ ꯌꯥꯅꯔꯒ ꯈꯪꯗꯦ, ꯐꯣꯇꯣ ꯑꯃ ꯃꯥꯒꯤ ꯁꯤꯟꯒꯗꯧꯔꯤꯕ ꯃꯤ ꯅꯞꯁꯜꯂꯒ ꯁꯣꯏ ꯑꯃ ꯇꯧꯔ ꯄꯨꯔꯛꯑꯒ ꯇꯧꯅꯔꯝꯕꯅꯦꯕ꯫ ꯑꯗꯨꯅ ꯌꯦꯡꯕꯗꯁꯨ ꯑꯁꯥꯕ ꯃꯤꯗꯣ, ꯍꯅꯨꯕꯗꯨ, ꯀꯩꯅꯣꯒꯤ 12 ꯀ꯭ꯂꯥꯁꯀꯤ ꯄꯔꯤꯈꯥ ꯊꯥ ꯂꯩꯔꯝꯕ, ꯐꯥꯕꯗꯤ ꯉꯝꯗꯕ, ꯈꯪꯅ ꯈꯪꯅ ꯌꯥꯝ ꯂꯩꯈ꯭ꯔꯦꯕ꯫ ꯍꯟꯗꯛꯇꯤ ꯑꯩꯈꯣꯏꯅ ꯇꯧꯖꯔꯤꯁꯤ ꯑꯞꯂꯣꯗ ꯇꯧꯍꯜꯂꯦ ꯁꯣꯐ ꯀꯣꯄꯤꯁꯤꯡꯁꯦ, ꯑꯗꯨꯒ ꯄ꯭ꯔꯤꯟꯠꯇ ꯑꯣꯏꯅ ꯌꯥꯎꯖꯔꯛꯑꯕꯅꯤꯅ꯫ ꯑꯣꯀꯦ, ꯑꯣꯟꯂꯥꯏꯟ ꯔꯦꯖꯤꯁꯇ꯭ꯔꯦꯁꯟ꯫ ꯑꯗꯨꯅ ꯏꯝꯄꯔꯁꯅꯦꯁꯟꯁꯦ ꯉꯔꯥꯡ ꯃꯤ ꯇꯔꯨꯛ ꯇꯥꯟꯊꯣꯛꯏꯗꯨ ꯏꯔꯥꯏ ꯂꯥꯏꯅ ꯐꯣꯇꯣ ꯅꯞꯄ ꯌꯥꯗ꯭ꯔꯦꯕ꯫ ꯃꯍꯨꯠ ꯁꯤꯟꯕꯒꯤ ꯄꯣꯠꯁꯤꯃ ꯉꯝꯃꯔꯣꯏ꯫ ꯍꯣꯏ, ꯑꯗꯨꯃꯥꯏꯅ ꯇꯧꯕꯅꯤ꯫ ꯑꯣꯀꯦ꯫ ꯃꯍꯨꯠ ꯁꯤꯟꯕꯒꯤ ꯄꯣꯠꯁꯤꯃ ꯇꯧꯗꯅꯕ ꯑꯣꯟꯂꯥꯏꯟ ꯔꯦꯖꯤꯁꯇ꯭ꯔꯦꯁꯟ ꯂꯩꯔꯦ, CCTV ꯀꯦꯃꯦꯔꯥꯗꯨꯃꯇꯪ ꯑꯃꯨꯛꯀ ꯔꯤꯏꯟꯇ꯭ꯔꯣꯗ꯭ꯌꯨꯁ ꯂꯣꯏꯅꯃꯛ ꯁꯦꯟꯇꯔ ꯈꯨꯗꯤꯡꯃꯛꯇ ꯇꯧꯕꯤꯔꯕ, ꯑꯗꯨꯒ ꯃꯔꯨꯑꯣꯏꯅ ꯑꯩꯈꯣꯏꯒꯤ ꯄꯨꯂꯤꯁꯀꯤ ꯁ꯭ꯄꯦꯁꯦꯜ ꯇꯥꯁꯛ ꯐꯣꯔꯁꯁꯤ ꯂꯩꯍꯟ ꯇꯥꯔꯒꯗꯤ, ꯉꯁꯥꯏ ꯑꯩꯈꯣꯏꯒꯤ ꯐ꯭ꯂꯥꯏꯌꯤꯡ ꯁ꯭ꯀꯥꯎꯠ ꯂꯥꯛꯄ, ꯕꯣꯔꯗꯀꯤ ꯃꯦꯝꯕꯔ ꯂꯥꯛꯄ, ꯃꯍꯩꯔꯣꯏ ꯂꯨꯞꯀꯤ ꯃꯤꯁꯤꯡꯅ ꯏꯟꯁꯄꯦꯛꯁꯟ ꯇꯧꯕ ꯂꯥꯛꯄꯗ ꯑꯀꯥꯏꯕ ꯑꯊꯤꯡꯕ ꯄꯤꯔꯛꯏꯕ, ꯄꯕ꯭ꯂꯤꯛ ꯒ꯭ꯌꯥꯟ ꯇꯥꯗꯦꯅ ꯍꯥꯏꯔꯤꯕ ꯃꯌꯥꯝꯗꯨꯁꯨ ꯑꯩꯈꯣꯏꯒꯤ ꯉꯁꯥꯏ ꯄꯨꯂꯤꯁꯀꯤ ꯇꯤꯝꯁꯤ ꯌꯥꯝ ꯆꯥꯎꯅ ꯂꯩ ꯇꯥꯔꯒꯗꯤ ꯃꯗꯨ ꯈꯔ ꯃꯈꯩꯗꯤ ꯍꯟꯈꯤꯗꯧꯁꯨ ꯃꯥꯜꯂꯤ ꯍꯥꯏꯕꯒꯤ ꯋꯥꯐꯝꯗꯤ ꯂꯩꯔꯤ꯫ ꯁ꯭ꯋꯥꯏꯁꯤꯗ ꯑꯩ ꯑꯣꯖꯥ ꯖꯣꯏꯀꯨꯃꯥꯔꯗ ꯂꯥꯛꯆꯒꯦ꯫ ꯑꯣꯖꯥ, ꯑꯩꯈꯣꯏꯒꯤ ꯕꯣꯔꯗꯀꯤ ꯑꯣꯏꯅꯗꯤ ꯑꯩꯈꯣꯏꯒꯤ CCTV ꯀꯦꯃꯦꯔꯥꯁꯦ ꯑꯃꯨꯛꯐꯥꯎ ꯏꯟꯇ꯭ꯔꯣꯗ꯭ꯌꯨꯁ ꯇꯧꯗ꯭ꯔꯤꯕ꯭ꯔꯥ? ꯃꯁꯤ ꯇꯧꯕꯒꯤ ꯈꯟꯅꯕꯤꯕ ꯂꯩꯔꯕ꯭ꯔꯥ? ꯀꯩ ꯀꯩ ꯑꯦꯔꯦꯟꯖꯃꯦꯟ ꯍꯥꯏꯇꯥꯔꯦ, ꯃꯈꯥ ꯇꯥꯅ ꯑꯐꯕ ꯄꯨꯔꯛꯄ ꯌꯥꯕꯁꯤ? ꯃꯁꯤꯐꯥꯎꯗꯤ ꯃꯃꯥꯡꯗ ꯑꯩꯈꯣꯏꯒꯤ CCTV camera ꯄꯔꯤꯈꯥ ꯇꯧꯕꯒꯤ ꯁꯤꯁꯇꯦꯝꯁꯤꯃꯗꯤ ꯑꯩ ꯃꯁꯤꯒꯤ ꯕꯣꯔꯗꯀꯤ ꯁꯥꯏꯠꯇꯒꯤꯗꯤ ꯇꯧꯈꯤꯗ꯭ꯔꯤ꯫ ꯑꯗꯨꯅ ꯃꯁꯤ ꯃꯇꯝꯒꯤ ꯃꯇꯨꯡ ꯏꯟꯅ ꯇꯧꯔꯛꯄ ꯍꯥꯏꯕꯗꯨꯃꯗꯤ ꯑꯩꯈꯣꯏꯁꯨ ꯌꯥꯝ ꯁꯦꯡꯅ ꯈꯟꯖꯩ꯫ ꯀꯔꯤ ꯇꯧꯔꯒ ꯄꯔꯤꯈꯥꯁꯤ ꯁꯨꯃꯥꯏꯅ ꯇꯧꯗꯅ ꯆꯦꯛꯁꯤꯟ ꯊꯧꯔꯥꯡ ꯂꯧꯕ ꯌꯥꯗꯒꯦ ꯍꯥꯏꯕ꯫ ꯑꯗꯨꯕꯨ ꯑꯩꯈꯣꯏꯒꯤ ꯃꯤꯟꯁꯦ ꯑꯩ ꯏꯁꯥꯃꯛꯀꯤ ꯁꯥꯏꯠꯇꯒꯤꯁꯨ ꯌꯥꯝ ꯊꯤꯖꯈ꯭ꯔꯦ꯫ ꯍꯟꯗꯛꯁꯤꯕꯨ ꯃꯁꯤꯅ ꯑꯩꯈꯣꯏꯒꯤ ꯆꯝꯅ ꯑꯩꯒꯤ ꯋꯥꯈꯜꯗꯒꯤ ꯁꯨꯝ ꯄꯨꯊꯣꯛꯆꯔꯕꯅꯤ꯫ ꯑꯩꯈꯣꯏꯒꯤ ꯂꯩꯔꯤꯕ ꯍꯧꯖꯤꯛꯇꯤ ꯑꯦꯖ ꯑꯣꯐ the website ꯍꯥꯏꯗꯨ ꯆꯞ ꯆꯥꯅ ꯌꯧꯈ꯭ꯔꯦꯕ꯫ ꯑꯗꯨꯅ ꯇꯧꯗꯣꯏ ꯊꯕꯛꯁꯦ ꯑꯗꯨꯝ ꯁꯣꯏꯔꯛꯄ ꯌꯥꯕꯒꯤ ꯆꯥꯟꯁꯁꯤ ꯌꯥꯝ ꯋꯥꯡꯉꯦ ꯍꯥꯏꯕꯁꯦ ꯑꯗꯨꯒꯤ ꯑꯦꯄ꯭ꯔꯤꯍꯦꯟꯁꯟ ꯑꯩ ꯍꯥꯟꯅ ꯂꯩꯈ꯭ꯔꯦꯕ꯫ ꯑꯗꯨꯅ ꯑꯩꯈꯣꯏ ꯑꯣꯅꯔꯦꯕꯜ EMꯗꯐꯥꯎ ꯑꯩ ꯍꯧꯗꯣꯛꯑꯦ꯫ ꯁꯥꯔ, ꯍꯟꯗꯛꯀꯤ ꯄꯔꯤꯈꯥꯁꯤꯕꯨ ꯑꯩꯈꯣꯏ ꯂꯩꯔꯤꯕ ꯄꯔꯤꯈꯥ ꯍꯧꯔꯝꯗꯥꯏ ꯃꯥꯡꯑꯣꯏꯅꯅ ꯃꯤꯅꯤꯠ 10-20ꯒꯤ ꯃꯃꯥꯡꯗ ꯑꯩꯈꯣꯏ ꯋꯦꯕꯁꯥꯏꯠꯁꯦ ꯈꯤꯇꯪ ꯏꯟꯇꯔꯞ ꯇꯧꯔꯒ ꯉꯥꯛꯇꯪ ꯄꯨꯡꯈꯥꯏ ꯑꯃ, ꯄꯨꯡ ꯑꯃ ꯂꯩꯔ ꯃꯇꯨꯡꯗꯒꯤꯗꯤ ꯀꯩꯝ ꯇꯧꯗ꯭ꯔꯦ ꯈꯪꯉꯀꯥꯟꯗ ꯃꯣꯏꯅ ꯇꯧꯈꯤꯕꯁꯨ ꯌꯥꯏ꯫ ꯑꯗꯨꯅ ꯁꯨꯝꯕ ꯄꯣꯠꯁꯤꯐꯥꯎ ꯁꯥꯔ, ꯑꯩꯗꯤ ꯁꯥꯔ ꯆꯤꯡꯅꯖꯩꯅꯦ, ꯃꯁꯤ ꯇꯧꯍꯧꯕꯅ ꯐꯗ꯭ꯔꯥ? ꯀꯔꯤ ꯀꯃꯥꯏꯅ, ꯀꯔꯤ ꯃꯤꯟꯁ ꯂꯩꯕꯅꯣ? ꯃꯁꯤ ꯌꯥꯔꯒꯗꯤ ꯀꯥꯏꯅ ꯑꯩ ꯍꯥꯏꯗ, ꯃꯥꯅ ꯑꯣꯖꯥ ꯃꯗꯨ ꯍꯧꯖꯤꯛꯃꯛꯀꯤꯗꯤ ꯑꯣꯖꯥ ꯃꯗꯨ ꯈꯟꯅꯕ ꯃꯇꯨꯡ ꯃꯇꯨꯡꯗ ꯀꯣꯟꯅ ꯈꯟꯅꯁꯦꯅ ꯊꯝꯕꯤꯔꯛꯑꯦ꯫ ꯑꯗ ꯆꯦꯗ ꯂꯥꯁ ꯌꯔ ꯆꯦ ꯊꯥꯗꯅ ꯊ꯭ꯔꯨ ꯆꯤꯐ ꯁꯦꯀ꯭ꯔꯦꯇꯔꯤ ꯀꯣ, ꯑꯗꯨꯗ ꯀꯩꯅꯣ ꯂꯩꯔꯤꯉꯩꯗ ꯑꯗꯨꯗ ꯑꯩꯈꯣꯏ ꯍꯣꯠꯅꯖꯔꯕꯅꯤ ꯃꯁꯤ ꯄꯣꯠꯁꯦ꯫ ꯌꯥꯝꯅ ꯈꯟꯕ ꯋꯥꯈꯜꯁꯦ ꯑꯩꯅꯁꯨ ꯑꯗꯨꯝ ꯈꯟꯖꯩ, ꯑꯁ, ꯊꯨꯕꯅꯤꯅ ꯃꯁꯤ ꯇꯥꯟꯖꯥꯁꯤ ꯆꯥꯗꯕꯗꯤ ꯑꯣꯏꯗꯕꯗꯤ ꯃꯥꯟꯗꯦ꯫ ꯑꯗꯨꯕꯨ ꯋꯥꯈꯟꯗ ꯊꯣꯛꯄ ꯄꯟꯗꯤ ꯃꯃꯤ ꯑꯃꯗꯤ ꯁꯣꯏꯅ ꯑꯩ, ꯃꯔꯝꯗꯤ ꯑꯩꯈꯣꯏꯅ ꯃꯁꯤ ꯄꯣꯠꯁꯤ ꯊꯦꯡꯅꯗꯅꯗ ꯂꯥꯛꯑꯦꯕ꯫ ꯃꯔꯝꯗꯤ ꯁꯤ ꯄꯔꯤꯈꯥꯁꯤ ꯉꯁꯤ ꯉꯔꯥꯡꯒꯤ ꯅꯠꯇꯦꯕ ꯊꯦꯡꯅꯔꯤꯁꯦ꯫ ꯆꯥꯎꯔꯕ ꯄꯔꯤꯈꯥꯁꯤꯒꯤ ꯂꯩꯔꯤꯕ ꯑꯩꯈꯣꯏꯒꯤ ꯒ꯭ꯔꯦꯖꯨꯑꯦꯁꯟꯒꯤ BSc ꯌꯧꯅ ꯇꯝꯃꯤꯕ ꯊꯥꯛꯁꯦ, ꯁꯤꯐꯥꯎꯗ ꯃꯣꯏ ꯑꯗꯨꯒꯤ ꯄꯣꯠ ꯈꯨꯗꯣꯡꯆꯥꯕꯁꯦ ꯂꯧꯈꯤꯕꯁꯦ ꯑꯩ ꯏꯁꯥꯅ ꯊꯦꯡꯅꯔꯦꯕ꯫ ꯑꯗꯨꯅ ꯁꯤ ꯄꯣꯠꯁꯤꯗꯤ ꯂꯥꯛꯀꯅꯤ ꯍꯥꯏꯕꯁꯤꯗꯤ ꯑꯩ ꯊꯥꯖꯕꯁꯤ ꯌꯥꯝ ꯋꯥꯡ ꯂꯩꯕꯅꯤꯅ, ꯃꯁꯤꯒꯤ ꯄ꯭ꯔꯤꯀꯣꯁꯟꯁꯤ ꯂꯧꯍꯧꯕꯅ ꯆꯨꯝꯒꯗ꯭ꯔꯥ ꯍꯥꯏꯅ ꯑꯩ ꯂꯩ꯫ ꯑꯩꯈꯣꯏꯅ ꯌꯥꯝ ꯑꯣꯀꯦ, ꯀꯥꯎꯟꯁꯤꯜꯒꯤ ꯃꯥꯏꯀꯩꯗꯒꯤ ꯑꯗꯨ ꯌꯥꯗꯕ꯫ ꯆꯤꯐ ꯁꯦꯀ꯭ꯔꯦꯇꯔꯤ ꯊ꯭ꯔꯨꯗꯅꯦ ꯃꯁꯤ ꯑꯩꯈꯣꯏ ꯀꯩꯅꯣꯁꯦ, ꯀꯩꯅꯣꯗꯤ, ꯏꯟꯇꯔꯅꯦꯠꯇꯤ ꯑꯩꯈꯣꯏ ꯀꯛꯄ ꯉꯝꯃꯣꯏ꯫ ꯃꯔꯝꯗꯤ ꯒꯚꯔꯟꯃꯦꯟꯠꯀꯤ ꯑꯗꯒꯤ ꯕꯦꯡꯛꯀꯤ ꯀꯔꯤꯒꯤ ꯃꯌꯥꯝꯁꯤꯅꯀꯣ ꯁ꯭ꯇꯣꯞ ꯇꯧꯕ ꯌꯥꯔꯣꯏ꯫ ꯑꯗꯨꯒ ꯋꯥꯠꯁꯑꯦꯞꯁꯤꯗꯤ ꯑꯩꯈꯣꯏꯅ ꯁꯝꯍꯥꯎ ꯃꯁꯤ ꯉꯥꯏꯍꯥꯛ ꯄꯔꯤꯈꯥꯒꯤ ꯃꯅꯨꯡꯁꯤꯗ ꯊꯤꯡꯅꯅꯕꯁꯤ ꯑꯩꯈꯣꯏ ꯍꯣꯠꯅꯖꯔꯨꯔꯦꯕ꯫ ꯑꯩꯈꯣꯏꯒꯤ ꯍꯥꯟꯅꯒꯤ ꯆꯤꯐ ꯁꯦꯀ꯭ꯔꯦꯇꯔꯤ ꯑꯩꯈꯣꯏꯒꯤ ꯅꯕꯀꯤꯁꯣꯔꯁꯤꯅ ꯌꯥꯝ ꯊꯋꯥꯏ ꯌꯥꯎꯅ ꯇꯧꯕꯤꯕꯅꯦ꯫ ꯑꯗꯨ ꯃꯥꯁꯨ ꯀꯣꯏꯊꯤ ꯊꯤꯗꯅ ꯁꯣꯝꯗ ꯃꯥꯒꯤ ꯈꯪꯅ ꯆꯥꯟꯅꯕꯗ ꯇꯧꯕꯗꯤ ꯃꯁꯤ ꯒꯨꯒꯜꯁꯤꯅ ꯀꯟꯇ꯭ꯔꯣꯜ ꯇꯧꯕ ꯑꯣꯏꯔꯝꯃꯦꯕ꯫ ꯑꯗꯨꯅ ꯏꯟꯗꯤꯌꯥꯅꯁꯨ ꯀꯟꯇ꯭ꯔꯣꯜ ꯇꯧꯗ꯭ꯔꯕ꯫ ꯑꯗꯨꯅ ꯒꯨꯒꯜ ꯀꯝꯄꯦꯅꯤꯅ ꯀꯟꯇ꯭ꯔꯣꯜ ꯇꯧꯕ ꯄꯣꯠ ꯑꯣꯏꯕꯅꯤꯅ ꯃꯁꯤ ꯑꯩꯈꯣꯏꯒꯤꯁꯤꯗ ꯁꯔꯇꯦꯟ ꯂꯣ ꯑꯦꯟ ꯑꯣꯔꯗꯔ ꯍꯦꯛꯇ ꯇꯧꯗꯅ ꯈꯣꯠꯇꯅ ꯇꯧꯗꯣꯔꯦ ꯍꯥꯏꯕꯒꯨꯝꯕꯒꯤ ꯄꯣꯠ ꯅꯠꯇ꯭ꯔꯒꯗꯤ ꯃꯁꯤ ꯀꯩꯅꯣ ꯇꯧꯕꯤꯌꯨ ꯍꯥꯏꯕꯁꯤ ꯂꯨꯕ ꯂꯩꯔꯝꯗꯅ ꯃꯁꯤꯗ ꯑꯩꯈꯣꯏ ꯆꯪꯁꯤꯟꯖꯔꯨꯔꯕꯅꯤ꯫ ꯃꯁꯤꯒꯤ ꯁ꯭ꯇꯦꯞꯁꯤꯁꯨ ꯃꯗꯨꯃꯗꯤ ꯈꯤꯇꯪ ꯏꯝꯄꯣꯁꯤꯕꯜꯒꯤ ꯃꯑꯣꯡꯗ ꯂꯩ ꯍꯥꯏꯅ ꯑꯩ ꯑꯗꯨꯒ ꯏꯟꯇꯔꯅꯦꯠ ꯁꯠꯗꯥꯎꯟ ꯇꯧꯕꯁꯤꯅꯗꯤ ꯑꯇꯣꯞꯄ ꯃꯌꯥꯝ ꯑꯃꯗ ꯁꯣꯛꯍꯜꯂꯛꯀꯗꯧ ꯂꯩ꯫ ꯃꯗꯨꯒꯤ ꯄ꯭ꯔꯣꯕꯤꯖꯟꯗꯨꯃꯗꯤ ꯈꯤꯇꯪ ꯐꯔꯛ ꯇꯥꯗꯧ ꯃꯥꯜꯂꯦ ꯍꯥꯏꯕꯅꯤ꯫ ꯑꯉꯝꯕꯗ ꯑꯃꯨꯛ ꯂꯥꯛꯆꯒꯦ꯫ ꯑꯉꯝꯕ, ꯍꯧꯖꯤꯛ ꯂꯩꯔꯤꯕ ꯁꯤꯆꯨꯋꯦꯁꯟꯁꯤꯗꯗꯤ ꯑꯩꯈꯣꯏ ꯕꯤꯍꯥꯔꯒꯤ ꯑꯩꯈꯣꯏ ꯇꯣꯄꯔꯒꯤ ꯇꯥꯏꯞꯇ ꯑꯩꯈꯣꯏ ꯔꯨꯕꯤ ꯔꯥꯏꯒꯨꯝꯕ, ꯒꯅꯦꯁ ꯀꯨꯃꯥꯔꯒꯨꯝꯕ ꯃꯤꯑꯣꯏ ꯑꯃ ꯄꯨꯊꯣꯛꯄꯗꯨ ꯅꯠꯇꯦ ꯄꯥꯝꯃꯤꯁꯤ꯫ ꯑꯗꯨꯕꯨ ꯑꯩꯈꯣꯏꯒꯤ ꯅꯣꯠ ꯇꯧꯕꯒꯤ ꯇꯥꯟꯖꯥ ꯐꯪ ꯇꯥꯔꯒꯁꯨ, ꯉꯁꯥꯏ ꯅꯝꯊꯣꯛꯄ ꯑꯟꯁꯔ ꯁꯤꯠ ꯃꯌꯥꯝ ꯂꯩꯔꯝꯕ ꯇꯥꯔꯒꯁꯨ, ꯃꯈꯣꯏꯅ ꯏꯔꯛꯄ ꯑꯟꯁꯔꯁꯤꯡꯗꯨꯅ ꯉꯁꯤ ꯐꯥꯎꯕꯗ ꯃꯅꯤꯄꯨꯔꯗꯒꯤ ꯔꯨꯕꯤ ꯔꯥꯏꯒꯨꯝꯕ, ꯒꯅꯦꯁ ꯀꯨꯃꯥꯔꯒꯨꯝꯕ ꯑꯃꯗꯤ ꯊꯣꯛꯇ꯭ꯔꯤ꯫ ꯃꯗꯨ ꯊꯣꯛꯇꯕꯅꯅꯦ ꯑꯩꯈꯣꯏꯒꯤ ꯃꯅꯤꯄꯨꯔꯒꯤ ꯆꯤꯇꯤꯡ ꯂꯦꯕꯦꯜ ꯑꯁꯤ ꯃꯣꯏꯒꯤꯗꯨꯒ ꯀꯝꯄꯦꯔꯦꯇꯤꯚꯂꯤ ꯌꯥꯝꯅ ꯅꯦꯝꯅ ꯂꯩꯔꯤ, ꯌꯥꯝ ꯀꯟꯅ ꯅꯣꯇꯧꯕ ꯅꯠꯇꯦ, ꯌꯥꯝꯅ ꯁꯥꯐꯅ, ꯌꯥꯝ ꯐꯖꯅ ꯐꯤꯌꯔꯂꯤ ꯑꯦꯛꯖꯥꯝ ꯇꯧꯕꯒꯤ ꯄꯣꯠꯇꯤ ꯑꯗꯨꯃꯛ ꯂꯩꯔꯤ ꯍꯥꯏꯕꯒꯤ ꯋꯥꯐꯝ ꯂꯥꯛꯅꯔꯤꯁꯤ꯫ ꯑꯗꯨꯕꯨ ꯑꯩꯈꯣꯏ ꯃꯅꯤꯄꯨꯔꯗꯗꯤ ꯍꯥꯏꯅꯕꯁꯨ ꯂꯩ, ꯅꯣꯠ ꯇꯧꯔꯤꯕ ꯃꯍꯩꯔꯣꯏꯗꯨꯁꯨ ꯑꯣꯟꯂꯤ ꯃꯥꯒꯤ ꯑꯩ ꯀ꯭ꯂꯥꯁ 10 ꯄꯥꯁ ꯇꯧꯔꯦ, ꯃꯦꯇ꯭ꯔꯤꯛ ꯄꯥꯁ ꯇꯧꯔꯦ, ꯅꯠꯇ꯭ꯔꯒ 10+2 ꯄꯥꯁ ꯇꯧꯔꯦ ꯍꯥꯏꯕꯒꯤ ꯃꯤꯡꯊꯣꯜ ꯅꯠꯇ꯭ꯔꯒ ꯁꯥꯔꯇꯤꯐꯤꯀꯦꯠꯇꯨꯗꯪ ꯐꯪꯅꯕꯒꯤꯗꯃꯛꯇ ꯅꯝ ꯅꯝꯗꯅ ꯄꯔꯤꯈꯥ ꯊꯥꯗ ꯌꯥꯗꯕꯒꯤ ꯊꯥꯕ, ꯑꯗꯨꯒ ꯄꯔꯤꯈꯥꯗꯣ ꯄꯥꯁ ꯇꯧꯔ ꯃꯇꯨꯡꯗꯗꯤ ꯃꯥ ꯂꯧꯕꯨꯛꯇ ꯆꯠꯅꯕꯒꯤꯗꯃꯛꯇ ꯁꯦꯝ ꯁꯥꯔꯒ ꯂꯩꯕ ꯍꯥꯏꯇꯥꯔꯦ, ꯂꯧ ꯈꯥꯎꯅꯕꯒꯤꯗꯃꯛꯇ, ꯂꯧ ꯌꯩꯅꯕꯒꯤꯗꯃꯛꯇ ꯑꯗꯨꯃꯥꯏꯅ ꯂꯩꯕꯁꯨ ꯌꯥꯝ ꯌꯥꯎꯔꯦ ꯍꯥꯏꯕꯒꯤ ꯋꯥꯐꯝꯗꯤ ꯂꯩ꯫ So we are not producing Ruby Rai or Ganesh Kumar, ꯑꯗꯨꯕꯨ ꯃꯅꯤꯄꯨꯔꯗ ꯄꯨꯊꯣꯛꯏꯕ ꯃꯈꯜꯒꯤ ꯃꯍꯩꯔꯣꯏꯁꯤꯡꯁꯤꯅ ꯃꯇꯨꯡ ꯇꯥꯔꯛꯄꯗ ꯀꯔꯝꯕ ꯃꯈꯜꯒꯤ ꯃꯍꯩꯔꯣꯏ ꯑꯣꯏꯔꯛꯀꯗꯒꯦ ꯍꯥꯏꯕꯒꯤ ꯅꯨꯡꯅꯥꯡꯕ ꯑꯃꯗꯤ ꯑꯗꯨꯃꯛ ꯂꯩꯔꯦ꯫ ꯑꯗꯨꯅ ꯆꯤꯇꯤꯡꯒꯤ ꯃꯇꯥꯡꯁꯤꯗ ꯑꯩꯈꯣꯏ ꯆꯤꯇꯤꯡ ꯇꯧꯔꯤꯗꯨꯁꯨ ꯍꯩꯇꯅ ꯑꯗꯨꯝ ꯇꯧꯔꯦ, ꯑꯗꯨꯒ ꯑꯟꯁꯔ ꯄꯤꯔꯛꯏꯗꯨꯁꯨ ꯑꯗꯨꯝ ꯍꯩꯇꯅ ꯑꯗꯨꯝ, ꯍꯥꯏꯗꯤ ꯂꯥꯟꯅ ꯑꯗꯨꯝ ꯄꯤꯁꯤꯜꯂꯛꯄꯒꯤ ꯃꯑꯣꯡ ꯑꯗꯨꯃꯥꯏꯅ ꯎꯕꯤꯕ꯭ꯔꯥ? ꯀꯃꯥꯏ, ꯀꯔꯤ ꯍꯥꯏꯕꯤꯅꯤꯡꯉꯤ? ꯑꯗꯨ ꯍꯧꯖꯤꯛ ꯍꯥꯏꯖꯒꯦ꯫ ꯗꯔꯀꯥꯔ ꯑꯣꯏꯔꯤꯁꯤ ꯍꯧꯖꯤꯛꯁꯤ ꯃꯍꯩꯔꯣꯏꯗꯨꯅ ꯌꯥꯝꯅ ꯅꯤꯌꯣꯝ ꯆꯨꯝꯅ ꯍꯥꯏꯖꯕ ꯇꯥꯔꯦ꯫ ꯌꯥꯝ ꯅꯤꯌꯣꯝ ꯆꯨꯝꯅ ꯃꯥꯒꯤ ꯋꯥꯈꯜꯂꯣꯟꯗꯨꯅ ꯏꯔꯛꯄ ꯀꯩꯅꯣꯗꯨꯅ ꯌꯥꯝ ꯃꯊꯧ ꯇꯥꯔꯤ ꯍꯥꯏꯖꯕ ꯇꯥꯔꯦ꯫ ꯍꯧꯖꯤꯛꯁꯤ ꯑꯔꯥꯟꯕ ꯄꯥꯝꯕꯩ ꯆꯤꯇꯤꯡ ꯇꯧꯔꯒ ꯅꯠꯇ꯭ꯔꯒ ꯑꯟꯐꯤꯌꯔ ꯃꯤꯟ ꯁꯤꯖꯤꯟꯅꯔꯒ ꯄꯥꯁ ꯇꯧꯔꯛꯄ ꯑꯗꯨꯒꯨꯝꯕ ꯃꯍꯩꯔꯣꯏꯁꯤ ꯇꯁꯦꯡꯅ ꯍꯥꯏꯔꯒ ꯃꯁꯤ ꯈꯨꯟꯅꯥꯏꯗ ꯍꯥꯏꯖꯕ ꯇꯥꯔꯦ, ꯈꯨꯟꯅꯥꯏꯁꯤꯒꯤ ꯑꯣꯏꯔꯤꯕ ꯃꯥꯕꯨ ꯃꯔꯨ ꯆꯪꯕ ꯅꯠꯇ꯭ꯔꯒ ꯀ꯭ꯋꯥꯂꯤꯇꯤ ꯑꯣꯏꯕ ꯀꯩꯅꯣ ꯑꯃ, ꯃꯍꯩꯔꯣꯏ ꯑꯃ ꯅꯠꯇ꯭ꯔꯒ ꯃꯤꯑꯣꯏ ꯑꯃ ꯑꯣꯏꯔꯛꯅꯕ ꯍꯣꯠꯅꯕꯗ ꯅꯤꯡꯍꯟꯅꯕ ꯁꯣꯏ ꯂꯥꯛꯀꯅꯦꯕ꯫ ꯑꯗꯨꯅ ꯗꯦꯁꯥꯝꯅꯁꯨ ꯈꯟꯖꯈꯤꯕꯁꯤ ꯑꯍꯥꯟꯕ 2002ꯗ ꯈꯟꯈꯤꯕꯁꯤ, ꯑꯍꯥꯟꯕ ꯍꯧꯔꯛꯄꯗ ꯑꯩꯈꯣꯏꯁꯤ ꯅꯣꯠ ꯇꯧꯕ ꯊꯤꯡꯕꯁꯤ ꯃꯤꯌꯥꯝꯗꯒꯤ ꯃꯣꯠꯁꯤ ꯋꯥꯈꯜ ꯑꯅꯤ ꯊꯣꯛꯅ ꯂꯥꯛꯈꯤ꯫ ꯅꯣꯠ ꯇꯧꯕ ꯊꯤꯡꯅꯕꯒꯤ ꯈꯣꯡꯊꯥꯡ ꯄꯥꯏꯈꯠꯂꯤꯁꯤ ꯐꯩ ꯍꯥꯏꯕ ꯑꯃ, ꯐꯠꯇꯦ ꯍꯥꯏꯕ ꯑꯃ꯫ ꯃꯔꯝꯗꯤ ꯅꯣꯠ ꯇꯧꯕꯒꯤ ꯁꯤꯁꯇꯦꯝꯁꯤ ꯑꯟꯐꯤꯌꯔ ꯃꯤꯟꯁꯦ ꯁꯤꯖꯤꯟꯅꯔꯒ ꯃꯥ ꯄꯥꯁ ꯇꯧꯖꯔꯀꯥꯟꯗ, 10+2 ꯅꯠꯇ꯭ꯔꯒ 10 ꯄꯥꯁ ꯇꯧꯖꯔꯒ ꯃꯥꯒꯤ ꯄꯨꯟꯁꯤꯒꯤ ꯂꯝꯕꯤ ꯑꯃ ꯆꯠꯆꯈꯤꯕ ꯌꯥꯕ ꯁꯥꯔꯇꯤꯐꯤꯀꯦꯠꯇꯨ ꯐꯪꯉꯀꯥꯟꯗ ꯍꯥꯏꯕ ꯑꯃ꯫ ꯑꯗꯨꯒ ꯃꯁꯤꯒꯤ ꯁꯤꯁꯇꯦꯝꯁꯤ ꯆꯠꯊꯕ ꯇꯥꯔꯒꯗꯤ ꯀ꯭ꯋꯥꯂꯤꯇꯤ ꯂꯩꯕ ꯑꯗꯨꯒꯨꯝꯕ ꯗꯦꯁꯥꯝꯅꯒ ꯃꯪꯖꯔꯤꯕ, ꯑꯩꯈꯣꯏ ꯃꯍꯩꯔꯣꯏ ꯂꯨꯞꯅ ꯃꯪꯖꯔꯤꯕ, ꯑꯩꯈꯣꯏꯒꯤ ꯃꯄꯨꯡ ꯑꯣꯏꯕ ꯈꯨꯟꯅꯥꯏꯒꯤ ꯔꯤꯌꯦꯂꯤꯇꯤ ꯈꯪꯕ ꯉꯝꯕ ꯃꯍꯩꯔꯣꯏ ꯄꯨꯊꯣꯛꯄ ꯉꯝꯃꯔꯣꯏ ꯍꯥꯏꯕꯒꯤ ꯋꯥꯈꯜꯂꯣꯟ ꯑꯃ ꯂꯩꯖꯈꯤꯕꯗꯨꯅ ꯅꯤꯡꯍꯟꯅꯔꯛꯀꯅꯤ꯫ ꯃꯔꯝ ꯑꯗꯨꯅ ꯃꯁꯤ ꯊꯤꯡꯒꯗꯕꯅꯤ ꯍꯥꯏꯕ ꯁꯦꯛꯁꯟ ꯑꯃ꯫ ꯍꯥꯏꯔꯤꯕ ꯑꯅꯤꯁꯤ ꯂꯩꯈꯤꯕ ꯃꯇꯝꯗ, ꯑꯍꯥꯟꯕ ꯑꯟꯐꯤꯌꯔ ꯃꯤꯟꯁꯁꯤ ꯊꯤꯡꯅꯕ ꯍꯧꯔꯛꯄ ꯃꯇꯝꯗ, ꯑꯩꯈꯣꯏꯒꯤ ꯒꯥꯔꯤ ꯆꯪꯕ ꯌꯥꯗꯕ, ꯒꯥꯔꯤ ꯊꯨꯒꯥꯏꯔꯛꯄ, ꯃꯩ ꯊꯥꯅꯤ ꯇꯧꯕ ꯃꯌꯥꯝ ꯑꯃ ꯊꯣꯛꯂꯛꯈ꯭ꯔꯦ꯫ ꯑꯗꯨꯕꯨ ꯃꯗꯨꯒꯤ ꯐꯣꯜꯁꯤ 2003ꯗ ꯑꯩꯈꯣꯏ ꯔꯤꯖꯜꯁꯦ ꯐꯪꯕ ꯍꯧꯋꯦ꯫ ꯀ꯭ꯂꯥꯁ 10, 12ꯇ ꯑꯩꯈꯣꯏ ꯄꯥꯁ ꯄꯥꯔꯁꯦꯟꯇꯦꯖꯀꯤ ꯆꯥꯡꯁꯤ ꯁꯥꯊꯤꯅ ꯅꯦꯝꯕ ꯍꯥꯏꯇꯥꯔꯦ꯫ ꯑꯗꯨꯕꯨ 2003, 4 ꯁ꯭ꯋꯥꯏꯗꯤ ꯇꯞ ꯇꯞꯅ ꯋꯥꯡꯈꯠꯂꯛꯄꯅ ꯍꯧꯖꯤꯛ 60, 70 ꯁ꯭ꯋꯥꯏ ꯌꯧꯔꯛꯏꯅꯦ ꯍꯥꯏꯇꯥꯔꯦ꯫ ꯑꯗꯣ ꯍꯧꯖꯤꯛ ꯃꯤꯌꯥꯝꯗ ꯈꯟꯕ ꯍꯧꯔꯛꯑꯦ꯫ ꯃꯤꯌꯥꯝꯗ ꯃꯁꯤ ꯁꯨꯃꯥꯏꯅ ꯑꯟꯐꯤꯌꯔ ꯃꯤꯟ ꯁꯤꯖꯤꯟꯅꯕꯁꯦ ꯇꯣꯛꯑꯀꯥꯟꯗ ꯐꯤꯌꯔ ꯄ꯭ꯔꯦꯛꯇꯤꯁꯇ ꯑꯩꯈꯣꯏ ꯐꯤꯌꯔ ꯃꯤꯟꯁ ꯁꯤꯖꯤꯟꯅꯔꯒ ꯑꯦꯛꯖꯥꯝ ꯊꯥꯒꯗꯕꯅꯤ ꯍꯥꯏꯕ ꯋꯥꯈꯜꯂꯣꯟ ꯑꯃ ꯃꯤꯌꯥꯝꯗ ꯆꯦꯟꯕ ꯍꯧꯔꯛꯑꯦꯕ꯫ ꯃꯔꯝ ꯉꯁꯥꯏ ꯍꯪꯕꯤꯈꯤꯕ ꯋꯥꯍꯪꯗꯨꯗ ꯑꯩꯅ ꯈꯟꯖꯕꯗꯁꯨ ꯀꯥꯟꯅꯗꯕ, ꯀꯣꯛ ꯌꯥꯎꯗꯕ, ꯈꯨꯟꯅꯥꯏꯒ ꯁꯝꯅꯗꯕ, ꯑꯔꯥꯟꯕ ꯄꯥꯝꯕꯩ ꯁꯤꯖꯤꯟꯅꯔꯒ ꯄꯥꯁ ꯇꯧꯔꯛꯈꯤꯕ ꯑꯗꯨꯒꯨꯝꯕ ꯃꯍꯩꯔꯣꯏꯗꯨꯅ ꯇꯨꯡꯒꯤ ꯈꯨꯟꯅꯥꯏꯒꯤ ꯅꯠꯇ꯭ꯔꯒ ꯃꯥꯒꯤ ꯂꯥꯏꯐꯇꯨꯒꯤ ꯑꯣꯏꯅꯁꯨ ꯑꯐꯕ ꯂꯝꯕꯤꯁꯤ ꯁꯨꯡꯇꯧ ꯇꯧꯔꯛꯑꯔꯣꯏ꯫ ꯑꯗꯨꯅ ꯍꯧꯖꯤꯛ ꯑꯩꯈꯣꯏꯅ ꯄꯥꯝꯃꯤꯕ ꯒꯣꯜꯁꯤ, ꯑꯩꯈꯣꯏꯅ ꯄꯥꯝꯃꯤꯕ ꯇꯥꯔꯒꯦꯠꯁꯤ ꯑꯩꯈꯣꯏ ꯑꯁꯦꯡꯕ ꯃꯔꯨ ꯆꯪꯕ ꯀ꯭ꯋꯥꯂꯤꯇꯤ ꯑꯣꯏꯕ ꯃꯍꯩꯔꯣꯏꯁꯦ ꯄꯨꯊꯣꯛꯄꯁꯤꯅ ꯍꯧꯖꯤꯛ ꯂꯩꯔꯤꯕ ꯑꯅꯧꯕ ꯃꯍꯩꯔꯣꯏꯒꯤ ꯏꯍꯧꯁꯤꯗ ꯍꯣꯠꯅꯅꯤꯡꯕꯒꯤ ꯑꯃꯗꯤ ꯂꯥꯏꯔꯤꯛ ꯇꯝꯅꯤꯡꯕꯒꯤ ꯑꯃꯗꯤ ꯇꯝꯂꯨꯕ ꯂꯥꯏꯔꯤꯛꯇꯨꯅ ꯆꯟꯅꯐꯝ ꯑꯃ ꯁꯣꯏꯗꯅ ꯄꯤꯔꯛꯀꯅꯤ ꯈꯜꯂꯦ꯫ ꯑꯟꯐꯤꯌꯔ ꯃꯤꯟꯁꯇ ꯄꯥꯁ ꯇꯧꯕꯒꯤ ꯆꯠꯅꯕꯤꯁꯦ ꯑꯁꯨꯝ ꯌꯣꯛꯈꯠꯂ ꯂꯩꯇꯥꯔꯒꯗꯤ ꯀ꯭ꯋꯥꯂꯤꯇꯤ ꯂꯩꯕ ꯃꯍꯩꯔꯣꯏ ꯄꯨꯊꯣꯛꯄ ꯉꯝꯃꯔꯣꯏ, ꯀꯝꯄꯤꯇꯤꯁꯟ ꯂꯩꯔꯔꯣꯏ, ꯂꯥꯏꯔꯤꯛ ꯄꯥꯅꯤꯡꯕ ꯂꯩꯔꯔꯣꯏ, ꯅꯣꯠ ꯈꯔ ꯇꯧꯔꯒ ꯈꯣꯡꯕꯥꯟ ꯆꯦꯜꯂꯒ ꯑꯗꯨꯝ ꯄꯥꯁ ꯇꯧꯔꯅꯤ ꯍꯥꯏꯕꯒꯤ ꯑꯗꯨꯒꯨꯝꯕ ꯑꯦꯠꯃꯣꯁꯐꯤꯌꯔ ꯑꯃ ꯂꯩꯈ꯭ꯔꯅꯤ꯫ ꯃꯁꯤꯒꯤ ꯑꯦꯠꯃꯣꯁꯐꯤꯌꯔꯁꯤ ꯄꯨꯔꯥ ꯊꯥꯡꯗꯣꯛꯑꯀꯥꯟꯗ ꯑꯅꯧꯕ ꯀꯝꯄꯤꯇꯤꯁꯟꯒꯤ ꯑꯦꯖꯁꯤꯗ ꯑꯩꯈꯣꯏ ꯍꯣꯠꯅꯗꯕ ꯌꯥꯗꯦ, ꯂꯥꯏꯔꯤꯛ ꯄꯥꯗꯕ ꯌꯥꯗꯦ ꯍꯥꯏꯕꯒꯤ ꯆꯞ ꯆꯥꯕ ꯀꯩꯅꯣ ꯑꯃꯗꯤ ꯑꯣꯖꯥ ꯍꯣꯏꯅꯁꯨ ꯈꯪꯕꯤꯔꯝꯃꯅꯤ꯫ ꯍꯧꯖꯤꯛ ꯑꯅꯧꯕ ꯃꯤꯔꯣꯜ ꯑꯃ ꯂꯥꯛꯑꯦ꯫ ꯁꯤꯒꯤ ꯃꯤꯔꯣꯟꯁꯤꯗ ꯑꯃꯨꯛ ꯑꯩꯈꯣꯏꯅ ꯄꯥꯝꯃꯤꯕ ꯚꯦꯂꯨ ꯕꯦꯁ ꯏꯖꯨꯀꯦꯁꯟ, ꯈꯨꯟꯅꯥꯏꯒꯤ ꯈꯟꯕ, sense of nationalism, sense of belongingness, ꯁꯨꯝꯕ ꯃꯌꯥꯝꯁꯦ ꯍꯥꯞꯆꯤꯟ ꯇꯥꯔꯒꯗꯤ ꯃꯍꯩ ꯇꯝꯃꯤꯕꯗꯨꯒꯤ ꯀꯥꯟꯅꯕꯁꯦ ꯁ꯭ꯋꯥꯏꯁꯦ ꯄꯨꯊꯣꯔꯛꯀꯅꯦꯕ꯫ ꯃꯔꯝ ꯑꯗꯨꯃꯛꯅꯅꯤ ꯍꯧꯖꯤꯛ ꯍꯪꯕꯤꯈꯤꯕ ꯑꯩꯅ ꯄꯥꯝꯖꯕꯗꯗꯤ ꯑꯁꯦꯡꯕꯁꯨ ꯁꯥꯔꯇꯤꯐꯤꯀꯦꯠ ꯃꯃꯤꯡ ꯈꯛꯇꯒꯤ ꯑꯣꯏꯅ ꯆꯟꯅꯐꯝ ꯈꯪꯗꯕ ꯁꯥꯔꯇꯤꯐꯤꯀꯦꯠ ꯅꯠꯇꯕ, ꯐꯪꯉꯤꯕ ꯁꯥꯔꯇꯤꯐꯤꯀꯦꯠꯇꯨ ꯑꯩꯅ ꯇꯝꯃꯤꯕ ꯃꯍꯩꯔꯣꯏꯁꯤꯒꯤ ꯃꯍꯩ ꯃꯁꯤꯡ ꯇꯝꯃꯨꯕꯁꯤ ꯀꯥꯟꯅꯐꯝ ꯑꯃ ꯐꯪꯕ ꯉꯝꯕ, ꯋꯥꯈꯜ ꯈꯟꯕ ꯉꯝꯕ, ꯏꯖꯨꯀꯦꯁꯟꯗ ꯀꯩꯒꯨꯝꯕ ꯔꯤꯖꯜ ꯈꯔꯗꯤ, ꯑꯥꯎꯠꯀꯝ ꯈꯔꯗꯤ ꯄꯨꯊꯣꯛꯄ ꯉꯝꯕ ꯑꯗꯨꯒꯨꯝꯕ ꯏꯖꯨꯀꯦꯁꯟꯗꯨꯅꯤ ꯄꯥꯝꯃꯤꯁꯦ ꯑꯩꯈꯣꯏꯅ ꯄꯥꯝꯖꯕ꯫ ꯑꯣꯀꯦ, ꯃꯔꯨ ꯆꯪꯕ ꯑꯩꯈꯣꯏꯒꯤ ꯁꯣꯁꯥꯏꯇꯤꯒꯤ ꯃꯤꯑꯣꯏ ꯑꯃ ꯑꯣꯏꯍꯟꯅꯕ ꯍꯣꯠꯅꯁꯤ ꯍꯥꯏꯕꯅꯤ, ꯌꯥꯝꯅ ꯚꯦꯂꯨ ꯑꯦꯖꯨꯀꯦꯁꯟꯗꯨ ꯂꯧꯁꯤ ꯍꯥꯏꯕꯅꯤ, ꯑꯩꯈꯣꯏꯒꯤ ꯅꯣꯠ ꯇꯧꯔꯒ ꯃꯥꯏ ꯄꯥꯛꯄꯔꯣꯝꯗ ꯆꯪꯁꯤꯜꯂꯣꯏꯁꯤ ꯍꯥꯏꯕꯅꯤ꯫ ꯑꯗꯨꯕꯨ ꯑꯩꯈꯣꯏꯒꯤ ꯍꯧꯖꯤꯛ ꯂꯩꯔꯤꯕ ꯀꯔꯤꯌꯔ ꯁꯤꯁꯇꯦꯝ ꯍꯥꯏꯒꯗ꯭ꯔꯥ, ꯄ꯭ꯔꯣꯐꯦꯁꯅꯦꯜ ꯁꯤꯁꯇꯦꯝ ꯃꯌꯥꯝꯁꯤ ꯑꯩꯈꯣꯏ ꯑꯦꯖꯨꯀꯦꯁꯟꯗ ꯂꯣꯏ ꯕꯦꯁ ꯇꯧꯕꯅꯤꯅ, ꯑꯩ ꯃꯦꯇ꯭ꯔꯤꯛꯇꯨ ꯄꯥꯁ ꯇꯧꯍꯧꯗ꯭ꯔꯒꯗꯤ, 10+2ꯗꯨ ꯄꯥꯁ ꯇꯧꯍꯧꯗꯕ ꯇꯥꯔꯒꯗꯤ, ꯕꯦꯁꯤꯛ ꯑꯩꯈꯣꯏꯒꯤ ꯒꯚꯔꯟꯃꯦꯟꯠꯀꯤ ꯅꯠꯇ꯭ꯔꯒ ꯑꯦꯅꯤ ꯄ꯭ꯔꯥꯏꯚꯦꯠꯀꯤ ꯖꯣꯕ ꯑꯃ ꯐꯥꯎꯕ ꯑꯦꯄ꯭ꯂꯥꯏ ꯇꯧꯕ ꯌꯥꯔꯣꯏ ꯍꯥꯏꯕꯒꯤ ꯃꯤꯌꯥꯝꯗ ꯅꯨꯡꯅꯥꯡꯕ, ꯅꯨꯡꯉꯥꯏꯇꯕ ꯑꯃ ꯂꯩꯕꯅꯤꯅ, ꯃꯌꯥꯝꯁꯤ ꯃꯗꯨꯗꯒꯤ ꯗ꯭ꯔꯣꯞ ꯑꯥꯎꯠꯁꯨ ꯑꯣꯏꯅꯤꯡꯗꯕꯒꯤ ꯋꯥꯐꯝ ꯑꯃ ꯂꯩꯔꯤ꯫ ꯃꯔꯝꯗꯨꯅ ꯃꯌꯥꯝꯁꯤ ꯆꯤꯇꯤꯡ ꯇꯧꯕꯒꯤ ꯆꯥꯡꯁꯤ ꯌꯥꯝ ꯍꯦꯟꯒꯠꯂꯛꯂꯤ ꯍꯥꯏꯇꯥꯔꯦ꯫ ꯃꯔꯝꯗꯨꯅ ꯃꯌꯥꯝꯒꯤ ꯄ꯭ꯔꯣꯐꯦꯁꯅꯦꯜ ꯀꯔꯤꯌꯔ ꯗꯤꯖꯥꯏꯟ ꯇꯧꯕ ꯃꯇꯝꯗꯁꯨ ꯗ꯭ꯔꯣꯞ ꯑꯥꯎꯠꯁꯤꯡꯒꯤꯁꯨ, ꯍꯥꯏꯗꯤ ꯑꯦꯖꯨꯀꯦꯁꯟꯒꯤ ꯂꯝꯗ ꯌꯥꯝꯅ ꯑꯐꯕ ꯅꯠꯇ꯭ꯔ ꯇꯥꯔꯒꯁꯨ, 10 ꯄꯥꯁ ꯇꯧꯕ ꯉꯝꯗꯕ ꯇꯥꯔꯒꯁꯨ, ꯃꯈꯣꯏꯒꯤꯗꯃꯛꯇ ꯌꯥꯝ ꯆꯥꯎꯕ ꯀꯔꯤꯌꯔꯒꯤ ꯑꯣꯞꯁꯟ ꯂꯩ ꯇꯥꯔꯒꯗꯤ, ꯑꯩꯈꯣꯏ ꯆꯤꯇꯤꯡꯒꯤ ꯆꯥꯡꯁꯨ ꯑꯗꯨꯝ ꯈꯔ ꯃꯈꯩꯗꯤ ꯑꯗꯨꯋꯥꯏꯗ ꯑꯗꯨꯝ ꯍꯟꯊꯈꯤꯗꯧ ꯃꯥꯜꯂꯤ꯫ ꯑꯗꯨꯒ ꯌꯥꯝꯅ ꯑꯐꯕ ꯃꯍꯩ ꯇꯝꯅꯤꯡꯕ, ꯑꯦꯖꯨꯀꯦꯁꯟꯒꯤ ꯂꯝꯗ ꯃꯄꯨꯡ ꯐꯥꯅ ꯆꯪꯁꯟꯅꯤꯡꯕ, ꯇꯤꯡꯖꯪ ꯀꯥꯏꯖꯪꯗꯕ ꯑꯩꯈꯣꯏꯒꯤ ꯃꯍꯩꯔꯣꯏ ꯑꯃ ꯑꯣꯏꯅꯤꯡꯕꯁꯤꯡ ꯑꯗꯨꯗꯤ ꯑꯦꯖꯨꯀꯦꯁꯟ ꯂꯝꯗ ꯅꯤꯡꯊꯤꯅ ꯂꯥꯛꯑꯒ, ꯍꯧꯖꯤꯛ ꯑꯩꯈꯣꯏ ꯑꯣꯖꯥ ꯃꯌꯥꯝꯅꯁꯨ ꯇꯥꯛꯄꯤꯔꯤꯕ, ꯑꯗꯨꯒ ꯑꯉꯝꯕꯅꯁꯨ ꯇꯥꯛꯄꯤꯔꯤꯕ ꯑꯩꯈꯣꯏꯒꯤ ꯃꯔꯨ ꯆꯪꯕ ꯃꯍꯩꯔꯣꯏꯁꯤꯡ ꯑꯗꯨ ꯄꯨꯊꯣꯛꯄ ꯉꯝꯒꯅꯤ ꯍꯥꯏꯕꯒꯤ ꯋꯥꯐꯝꯗꯨ ꯂꯩꯔꯤ꯫ ꯑꯗꯨꯒ ꯍꯧꯖꯤꯛ ꯂꯩꯔꯤꯕ ꯅꯣꯠ ꯇꯧꯕꯒꯤ ꯆꯠꯅꯕꯤ ꯑꯁꯤꯃꯗꯤ ꯊꯦꯡꯅꯕ ꯍꯣꯠꯅꯕꯁꯤ ꯒꯚꯔꯟꯃꯦꯟꯠꯀꯤ ꯃꯥꯏꯀꯩꯗꯁꯨ ꯂꯩꯔꯤꯕ ꯑꯩꯈꯣꯏꯒꯤ ꯃꯍꯩꯔꯣꯏ ꯂꯨꯞ ꯃꯌꯥꯝ, ꯑꯗꯨꯒ ꯃꯅꯤꯄꯨꯔꯒꯤ ꯃꯤꯌꯥꯝꯅꯁꯨ ꯒ꯭ꯌꯥꯟ ꯇꯥꯕ, ꯑꯗꯨꯒ ꯑꯩꯈꯣꯏꯒꯤ ꯂꯩꯔꯤꯕ ꯑꯩꯈꯣꯏꯒꯤ ꯕꯣꯗꯤꯁꯤꯡ, ꯃꯔꯨꯑꯣꯏꯕ ꯀꯥꯎꯟꯁꯤꯜ ꯑꯃꯗꯤ ꯕꯣꯁꯦꯝꯒꯤ ꯃꯥꯏꯀꯩꯗꯁꯨ ꯌꯥꯝ ꯀꯟꯅ ꯑꯗꯨꯝ ꯇꯥꯏꯝ ꯇꯨ ꯇꯥꯏꯝ ꯆꯍꯤ ꯈꯨꯗꯤꯡꯒꯤ ꯍꯣꯠꯅꯕꯁꯨ ꯃꯊꯧ ꯇꯥꯔꯤ꯫ ꯑꯣꯟ ꯗꯦꯠ ꯅꯣꯠ, ꯉꯁꯤ ꯑꯣꯏꯅꯗꯤ ꯃꯅꯨꯡ ꯍꯨꯠꯀꯤ ꯊꯧꯔꯝꯁꯦ ꯃꯇꯥꯡ ꯆꯥꯅ ꯂꯣꯏꯁꯤꯟꯖꯔꯒꯦ꯫ ꯉꯁꯤꯒꯤ ꯊꯧꯔꯝꯁꯤꯗ ꯑꯣꯖꯥ ꯖꯣꯏꯀꯨꯃꯥꯔ, ꯑꯣꯖꯥ ꯕꯤꯗ꯭ꯌꯥꯁꯥꯒꯔ ꯑꯃꯗꯤ ꯑꯉꯝꯕꯅ ꯂꯦꯡꯕꯤꯔꯛꯇꯨꯅ ꯊꯧꯔꯝꯁꯤꯕꯨ ꯊꯋꯥꯏ ꯍꯥꯞꯄꯤꯈꯤꯕ ꯑꯃꯗꯤ ꯃꯄꯨꯡ ꯐꯥꯍꯟꯕꯒꯤꯗꯃꯛꯇ ꯑꯍꯨꯝꯃꯛꯄꯨ ꯊꯥꯒꯠꯆꯕ ꯐꯣꯡꯗꯣꯛꯆꯔꯤ꯫ Appreciate your joining. ꯃꯁꯤꯅ ꯉꯁꯤꯒꯤ ꯃꯅꯨꯡ ꯍꯨꯠꯀꯤ ꯊꯧꯔꯝ, ꯉꯁꯤꯒꯤ ꯑꯦꯗꯤꯁꯟ ꯑꯁꯤ ꯀꯔꯝ ꯇꯧꯕꯤꯕꯒꯦ ꯑꯩꯈꯣꯏꯗ ꯈꯟꯕꯤꯔꯛꯄ ꯌꯥꯒꯅꯤ꯫ ꯑꯩꯈꯣꯏ ꯃꯦꯜ IDꯗꯤ impactvnews@gmail.com ꯅꯠꯇ꯭ꯔꯒ ꯑꯩꯈꯣꯏꯒꯤ ꯐꯦꯁꯕꯨꯛ ꯄꯦꯖ www.facebook.com/impactvmaniturꯗ ꯖꯣꯏꯟ ꯇꯧꯕꯤꯔꯒ ꯀꯣꯃꯦꯟ ꯑꯃꯗꯤ ꯐꯤꯗꯕꯦꯛ ꯊꯥꯕꯤꯔꯛꯄ ꯌꯥꯒꯅꯤ꯫ Well, ladies and gentlemen, thank you so much for joining us from the other side of the screen. Until next time, this is Raj Nongthombam signing off. ꯈꯨꯔꯨꯝꯖꯔꯤ꯫